ꯃꯌꯥꯝꯕꯨ ꯑꯍꯥꯟꯕꯃꯛꯇꯗ ꯃꯈꯜ ꯃꯊꯦꯜ ꯃꯅꯤꯄꯨꯔ ꯐꯨꯜ ꯁ꯭ꯇꯣꯔꯤ ꯀꯂꯦꯛꯁꯟꯅ ꯃꯌꯥꯝꯕꯨ ꯇꯔꯥꯝꯅ ꯑꯣꯛꯆꯕꯒ ꯂꯣꯏꯅꯅ ꯏꯀꯣꯛ ꯅꯣꯟꯅ ꯈꯨꯔꯨꯝꯖꯔꯤ꯫ ꯉꯁꯤꯁꯨ ꯃꯌꯥꯝꯒꯤ ꯉꯥꯏꯍꯥꯛ ꯄꯣꯊꯥꯅꯕꯒꯤꯗꯃꯛꯇ ꯃꯅꯤꯄꯨꯔꯤ ꯍꯣꯔꯔ ꯁ꯭ꯇꯣꯔꯤ ꯑꯃꯃꯨꯛ ꯄꯨꯗꯨꯅ ꯂꯥꯛꯆꯔꯤ꯫ ꯍꯣꯔꯔ ꯁ꯭ꯇꯣꯔꯤ ꯑꯁꯤꯒꯤ ꯃꯃꯤꯡꯅ ꯃꯥꯏꯕꯤ ꯃꯥꯏꯕ꯫ ꯋꯥꯔꯤ ꯑꯁꯤꯅ ꯍꯤꯡꯂꯤꯕ ꯑꯃꯗꯤ ꯂꯩꯈꯤꯗ꯭ꯔꯕ ꯀꯅꯥꯒꯨꯝꯕ ꯀꯅꯥꯒꯨꯝꯕꯤ ꯑꯃꯠꯇꯒ ꯃꯔꯤ ꯂꯩꯅꯖꯗꯦ꯫ ꯑꯏꯕꯅ ꯋꯥꯈꯜꯅ ꯁꯥꯒꯠꯆꯔꯒ ꯇꯥꯕꯤꯔꯤꯕꯁꯤꯡꯒꯤ ꯉꯥꯏꯍꯥꯛ ꯄꯣꯊꯥꯅꯕꯒꯤꯗꯃꯛꯇ ꯁꯦꯝꯖꯕ ꯋꯥꯔꯤꯅꯤ꯫ ꯍꯧꯖꯤꯛ ꯃꯌꯥꯝꯗ ꯈꯨꯗꯣꯜ ꯇꯝꯖꯔꯤ ꯃꯅꯤꯄꯨꯔꯤ ꯍꯣꯔꯔ ꯁ꯭ꯇꯣꯔꯤ ꯃꯥꯏꯕꯤ ꯃꯥꯏꯕ꯫ ꯅꯨꯃꯤꯗꯥꯡ ꯋꯥꯏꯔꯝꯒꯤ ꯃꯝꯁꯤꯜꯂꯛꯂꯕ ꯃꯇꯝꯅꯤ꯫ ꯁꯨꯟꯖꯣꯏ ꯑꯃꯗꯤ ꯅꯥꯎꯕꯤ ꯃꯈꯣꯏ ꯑꯅꯤꯗꯣ ꯑꯃꯥꯏꯕꯤ ꯃꯨꯈꯤꯕꯨ ꯂꯥꯛꯄꯗꯣ ꯌꯥꯝꯅ ꯋꯥꯅ ꯉꯥꯏꯗꯨꯅ ꯂꯩꯔꯤ꯫ ꯃꯇꯝ ꯑꯗꯨꯗ ꯅꯥꯎꯕꯤꯅ ꯃꯍꯥꯛꯀꯤ ꯃꯄꯨꯔꯣꯏꯕ ꯁꯨꯟꯖꯣꯏꯗ, "ꯑꯁ, ꯃꯥꯏꯕꯤꯁꯦ ꯑꯩꯈꯣꯏꯗ ꯊꯋꯥꯏ ꯋꯥꯁꯥꯗꯕ ꯑꯃ ꯇꯧꯏꯗ꯫ ꯉꯁꯥꯏꯅ ꯂꯥꯛꯄ ꯌꯥꯔꯕꯗꯨꯕꯨ ꯍꯧꯖꯤꯛ ꯐꯥꯎꯕ ꯂꯥꯛꯇꯦꯕ꯫" "ꯍꯣꯏ, ꯃꯤꯁꯨ ꯌꯥꯗꯗꯅ ꯇꯧꯔꯤꯕ ꯑꯣꯏꯔꯝꯒꯅꯤ꯫ ꯉꯁꯥꯏꯅ ꯑꯩꯉꯣꯟꯗ ꯍꯥꯏꯔꯛꯈ꯭ꯔꯕꯗꯨꯗꯤ, ꯅꯨꯃꯤꯗꯥꯡ ꯋꯥꯏꯔꯝꯁꯤ ꯂꯥꯏ ꯈꯣꯏꯔꯝꯒꯗꯕ ꯃꯣꯏ ꯑꯍꯨꯝ ꯂꯩ꯫ ꯑꯗꯨꯅ ꯅꯪꯅ ꯏꯀꯣꯟ ꯀꯣꯜꯂꯕꯅꯤꯅ ꯑꯍꯨꯝꯁꯨꯕꯗ ꯂꯥꯛꯀꯗꯧꯔꯤꯕꯅꯤ꯫ ꯋꯥꯔꯁꯨ ꯋꯥꯅ ꯉꯥꯏꯔꯝꯃꯣꯗꯅ ꯑꯩꯉꯣꯟꯗ ꯍꯥꯏꯔꯛꯑꯦꯗꯅ ꯅꯉꯣꯟꯗ ꯇꯝꯈ꯭ꯔꯗꯥꯏꯅꯦ ꯑꯩꯕꯣ?" ꯑꯁꯨꯝꯅ ꯍꯥꯏꯅꯔꯤꯉꯩ ꯃꯨꯈꯤ ꯊꯣꯡꯒꯥꯜꯂꯣꯝꯗ ꯄꯔꯞ ꯄꯔꯞ ꯆꯪꯉꯛꯂꯤ꯫ ꯃꯗꯨ ꯎꯕꯗ ꯅꯥꯎꯕꯤ ꯑꯃꯗꯤ ꯁꯨꯟꯖꯣꯏ ꯉꯥꯡꯅꯔꯝꯂꯤꯕꯗꯣ ꯂꯦꯞꯄꯤ꯫ ꯑꯗꯨꯒ ꯃꯨꯈꯤꯕꯨ ꯂꯥꯛꯏꯕ ꯑꯗꯣꯝꯗ, "ꯏꯃꯥ ꯃꯥꯏꯕꯤ, ꯉꯥꯏꯖꯔꯤꯕꯅꯤ ꯉꯁꯥꯏꯗꯒꯤ, ꯂꯦꯡꯁꯤꯟꯕꯤꯔꯛꯑꯣ" ꯍꯥꯏꯗꯨꯅ ꯀꯧꯁꯤꯜꯂꯤ꯫ ꯃꯇꯝ ꯑꯗꯨꯗ ꯑꯃꯥꯏꯕꯤ ꯃꯨꯈꯤꯅ, "ꯑꯩꯁꯨꯅꯦ, ꯑꯃꯃꯨꯛ ꯑꯃꯃꯨꯛ ꯆꯠꯄꯁꯤꯗꯅꯦ, ꯍꯦꯛ ꯊꯦꯡꯗꯣꯛꯈ꯭ꯔꯦ꯫ ꯑꯗꯨꯕꯨ ꯅꯈꯣꯏꯒꯤꯗꯤꯅꯦ, ꯃꯇꯝ ꯌꯥꯝꯅ ꯂꯩꯔꯤ꯫ ꯅꯨꯃꯤꯗꯥꯡꯒꯤ ꯄꯨꯡ 7 ꯐꯥꯎꯕꯒꯤ ꯃꯅꯨꯡꯗ ꯈꯨꯔꯨꯝꯒꯗꯧꯔꯤꯕꯅꯤꯀꯣ꯫" ꯑꯁꯨꯝꯅ ꯍꯥꯏꯔꯒ ꯃꯨꯈꯤ ꯉꯥꯡꯂ ꯉꯥꯡꯂꯗꯨꯅ ꯆꯪꯁꯤꯜꯂꯛꯏ꯫ ꯑꯗꯨꯗꯨꯒ ꯁꯨꯟꯖꯣꯏꯗ ꯑꯣꯟꯁꯤꯟꯗꯨꯅ, "ꯂꯥꯡꯒꯗꯕ ꯄꯣꯠꯂꯝ ꯆꯩꯔꯝꯁꯤꯡ ꯑꯗꯨꯗꯤ ꯂꯣꯏꯅꯃꯛ ꯁꯤꯟ ꯂꯥꯡꯗ ꯂꯣꯏꯔꯕ ꯅꯠꯇ꯭ꯔꯣ?" ꯑꯁꯨꯝꯅ ꯍꯥꯏꯔꯛꯄꯗ ꯁꯨꯟꯖꯣꯏꯅ, "ꯄꯨꯝꯅꯃꯛ ꯁꯤꯟꯕ ꯂꯥꯡꯕ ꯂꯣꯏꯔꯕꯅꯤ, ꯃꯥꯡꯒꯣꯜꯗ ꯐꯖꯅ ꯊꯝꯖꯔꯕꯅꯤ꯫ ꯁꯨꯔꯕ꯭ꯔꯥ ꯑꯃꯨꯛꯇ ꯌꯦꯡꯕꯤꯌꯨ, ꯏꯃꯥ ꯃꯥꯏꯕꯤ꯫" ꯑꯁꯨꯝꯅ ꯍꯥꯏꯔꯛꯄꯗꯒꯤ ꯃꯨꯈꯤ ꯑꯃꯗꯤ ꯁꯨꯟꯖꯣꯏ, ꯅꯥꯎꯕꯤ ꯃꯈꯣꯏ ꯑꯍꯨꯝ ꯆꯪꯁꯤꯜꯂꯛꯇꯨꯅ ꯂꯥꯏ ꯈꯨꯔꯨꯝꯅꯅꯕꯒꯤꯗꯃꯛꯇ ꯁꯦꯝ ꯁꯥꯗꯨꯅ ꯊꯝꯂꯤꯕ ꯄꯣꯠꯂꯝ ꯆꯩꯔꯝꯁꯤꯡ ꯑꯗꯣ ꯁꯨꯔꯕꯔꯥ ꯍꯥꯏꯗꯨꯅ ꯌꯦꯡꯂꯤ꯫ ꯃꯇꯝ ꯑꯗꯨꯗ ꯃꯨꯈꯤꯅ, "ꯍꯥꯏ, ꯅꯈꯣꯏꯒꯤ ꯏꯁꯤꯡ ꯋꯥꯠꯂꯤ, ꯏꯁꯤꯡ ꯈꯔ ꯄꯨꯊꯣꯔꯛꯎ꯫" ꯑꯁꯨꯝꯅ ꯍꯥꯏꯕꯗꯒꯤ ꯅꯥꯎꯕꯤ ꯄꯔꯞ ꯄꯔꯞ ꯆꯥꯛꯁꯪꯂꯣꯝꯗ ꯆꯪꯈꯤꯗꯨꯅ ꯏꯁꯤꯡ ꯑꯁꯦꯡꯕ ꯈꯔ ꯄꯨꯗꯨꯅ ꯊꯣꯔꯛꯂꯤ꯫ ꯃꯁꯤꯒꯤ ꯃꯇꯨꯡ ꯍꯧꯖꯤꯛꯇꯤ ꯃꯨꯈꯤꯅ ꯏꯁꯤꯡ ꯑꯗꯣ ꯂꯧꯔꯕ ꯃꯇꯨꯡꯗ ꯇꯥꯏꯔꯦꯜ ꯄꯨꯡꯐꯥꯏ ꯑꯗꯨꯅ ꯂꯨꯞꯂꯒ ꯃꯁꯥ ꯁꯦꯡꯗꯣꯛꯂꯤ꯫ ꯁꯨꯟꯖꯣꯏ ꯑꯃꯗꯤ ꯅꯥꯎꯕꯤ ꯃꯈꯣꯏ ꯑꯅꯤꯁꯨ ꯁꯦꯡꯗꯣꯛꯂꯤ꯫ ꯑꯁꯤꯒꯤ ꯃꯇꯨꯡꯗ ꯍꯧꯖꯤꯛꯇꯤ ꯂꯥꯏ ꯈꯨꯔꯨꯝꯅꯅꯕꯒꯤꯗꯃꯛꯇ ꯊꯝꯂꯤꯕ ꯄꯣꯠꯂꯝ ꯆꯩꯔꯝ ꯈꯨꯗꯤꯡꯃꯛ ꯑꯗꯣ ꯏꯁꯤꯡ ꯑꯗꯨꯅ ꯄꯨꯝꯅꯃꯛ ꯁꯦꯡꯗꯣꯛꯂꯕ ꯃꯇꯨꯡꯗ ꯃꯨꯈꯤꯅ ꯍꯧꯖꯤꯛ ꯁꯤꯟ ꯂꯥꯡꯂꯤꯕ ꯄꯨꯝꯅꯃꯛ ꯑꯗꯨ ꯌꯥꯡꯀꯣꯛ ꯑꯃꯗ ꯅꯤꯡꯊꯤꯅ ꯍꯥꯞꯂꯕ ꯃꯇꯨꯡꯗ ꯃꯈꯣꯏꯒꯤ ꯇꯨꯂꯁꯤꯕꯣꯡ ꯑꯗꯨꯒꯤ ꯃꯅꯥꯛꯇ ꯄꯨꯊꯔꯛꯂꯤ꯫ ꯑꯁꯨꯝꯅ ꯄꯨꯊꯔꯛꯂꯕ ꯃꯇꯨꯡꯗ ꯍꯧꯖꯤꯛꯇꯤ ꯑꯃꯥꯏꯕꯤ ꯃꯨꯈꯤꯅ ꯂꯩꯋꯥ ꯃꯟꯇ꯭ꯔ ꯀꯌꯥ ꯁꯣꯟꯗꯨꯅ ꯂꯥꯏ ꯈꯨꯔꯨꯝꯕ ꯑꯗꯨ ꯍꯧꯔꯛꯏ꯫ ꯑꯁꯨꯝꯅ ꯂꯥꯏ ꯈꯨꯔꯨꯝꯕ ꯍꯧꯔꯛꯄꯗ ꯁꯟꯖꯣꯏꯒꯤ ꯏꯃꯨꯡ ꯑꯗꯨꯗ ꯀꯔꯤꯅꯣ ꯈꯪꯗꯕ ꯀꯧꯇꯥꯔꯥ ꯅꯠꯇ꯭ꯔꯒꯅ ꯒꯤꯂꯥꯁꯂꯥ ꯀꯔꯤꯒꯨꯝꯕ ꯑꯃꯅ ꯀꯥꯡ ꯀꯥꯡ ꯂꯥꯎꯅ ꯊꯥꯗꯨꯅ ꯂꯩꯃꯥꯏꯗ ꯆꯠꯄꯒꯤ ꯈꯣꯟꯖꯦꯜ ꯇꯥꯔꯤ꯫ ꯑꯗꯨꯝꯅ ꯇꯧꯔꯛꯄ ꯑꯗꯨꯗ ꯅꯥꯎꯕꯤ ꯁꯨꯟꯖꯣꯏꯒꯤ ꯃꯁꯥꯗ ꯇꯞ ꯅꯞꯄꯤ, ꯁꯦꯒꯥꯗ ꯀꯣꯟꯁꯤꯟꯗꯨꯅ ꯑꯀꯤꯕꯗꯨ ꯈꯥꯡꯂꯤ꯫ ꯃꯇꯝ ꯑꯗꯨꯗ ꯁꯨꯟꯖꯣꯏꯅ ꯅꯥꯎꯕꯤꯒꯤ ꯄꯥꯝꯕꯣꯝ ꯑꯗꯨꯕꯨ ꯅꯥꯜꯂꯒ, "ꯍꯩ, ꯀꯔꯤꯁꯨ ꯇꯧꯔꯣꯏ, ꯏꯃꯥ ꯃꯥꯏꯕꯤ ꯂꯩ ꯂꯩꯔꯤꯕꯁꯤꯗꯤ ꯃꯥꯅ ꯐꯅꯅꯕ ꯌꯦꯡꯂꯤꯕꯅꯤ꯫ ꯃꯥꯅ ꯂꯥꯏ ꯇꯥꯜꯂꯛꯄꯁꯤꯗ ꯂꯥꯏꯁꯤꯡꯁꯦ ꯉꯥꯎꯗꯨꯅ ꯆꯦꯟꯕ ꯑꯣꯏꯔꯤꯅꯤ꯫" ꯅꯥꯎꯕꯤꯁꯤ ꯈꯔ ꯀꯤꯒꯜꯂꯤ ꯈꯪꯕꯗꯒꯤ ꯁꯨꯟꯖꯣꯏꯅ ꯋꯥꯐꯝ ꯑꯁꯤ ꯊꯝꯂꯤꯕꯅꯤ꯫ ꯑꯃꯥꯏꯕꯤ ꯃꯨꯈꯤꯗꯤ ꯃꯨꯔꯨꯝ ꯃꯨꯔꯨꯝ ꯂꯩꯋꯥꯁꯤꯡ ꯑꯗꯣ ꯁꯣꯜꯂꯝꯂꯕ ꯃꯇꯨꯡꯗ ꯃꯍꯥꯛꯅ ꯂꯥꯏ ꯈꯨꯔꯨꯝꯕꯗ ꯌꯥꯎꯔꯤꯕ ꯃꯩꯇꯥꯜ, ꯙꯨꯞ, ꯃꯩꯀ꯭ꯔꯨꯛ ꯄꯨꯝꯅꯃꯛ ꯁꯨꯔꯕ ꯀꯝꯕꯤꯗ ꯍꯥꯞꯂꯤꯕ ꯉꯥꯡꯁꯪ ꯉꯥꯡꯅ ꯆꯥꯛꯂꯤꯕ ꯃꯩꯇꯥꯜ ꯑꯗꯨꯗ ꯃꯩꯀ꯭ꯔꯨꯛ ꯑꯗꯣ ꯆꯥꯏꯁꯤꯜꯂꯒ ꯃꯩꯈꯨ ꯕꯪ ꯕꯪ ꯀꯥꯍꯜꯂꯒ ꯃꯍꯥꯛ ꯐꯨꯛ ꯍꯧꯒꯠꯂꯛꯏ꯫ ꯑꯗꯨꯗꯨꯒ ꯁꯨꯟꯖꯣꯏꯒꯤ ꯏꯃꯨꯡꯗ ꯄꯔꯞ ꯄꯔꯞ ꯆꯪꯈꯤ꯫ ꯃꯇꯝ ꯑꯗꯨꯗ ꯁꯨꯟꯖꯣꯏꯅ, "ꯀꯔꯤꯅꯣꯅꯦ ꯏꯃꯥ ꯃꯥꯏꯕꯤꯁꯤꯅ ꯑꯩꯈꯣꯏ ꯂꯥꯛꯑꯣꯁꯨ ꯍꯥꯏꯔꯝꯗꯦ꯫ ꯑꯩꯈꯣꯏꯕꯨ ꯏꯟꯅꯒꯗꯧꯔꯤꯕ꯭ꯔꯥ ꯏꯟꯅꯔꯣꯏꯗꯧꯔꯤꯕ꯭ꯔꯥ ꯒ꯭ꯌꯥꯟ ꯑꯃ ꯇꯥꯗ꯭ꯔꯦꯅꯦ꯫" ꯑꯗꯨꯝꯅ ꯍꯥꯏꯔꯛꯄꯗ ꯅꯥꯎꯕꯤꯅ, "ꯏꯟꯅꯔꯛꯀꯅꯣꯗꯅ ꯅꯠꯇ꯭ꯔꯒꯁꯨ ꯏꯟꯅꯔꯣꯗꯅ ꯀꯔꯤꯝ ꯍꯥꯏꯔꯝꯗꯕꯅꯤꯅ ꯑꯗꯨꯝ ꯂꯩꯔꯁꯤ꯫" ꯑꯁꯨꯝꯅ ꯍꯥꯏꯅꯔꯤꯉꯩ ꯃꯨꯈꯤ ꯑꯃꯨꯛ ꯃꯄꯥꯟꯗ ꯄꯔꯞ ꯄꯔꯞ ꯊꯣꯔꯛꯂꯤ, ꯑꯗꯨꯒ ꯃꯍꯥꯛꯅ ꯍꯧꯖꯤꯛ ꯄꯨꯁꯤꯟꯈꯤꯕ ꯀꯝꯕꯤ ꯑꯗꯨꯗꯤ ꯌꯥꯎꯔꯛꯇꯦ꯫ ꯃꯇꯝ ꯑꯗꯨꯗ ꯃꯨꯈꯤꯅ ꯁꯟꯖꯣꯏꯗ ꯑꯣꯟꯁꯤꯟꯗꯨꯅ, "ꯑꯩꯅ ꯀꯝꯕꯤ ꯑꯃ ꯅꯈꯣꯏꯒꯤ ꯏꯃꯨꯡꯗ ꯊꯅꯝꯕꯅꯤ꯫ ꯃꯗꯣ ꯍꯌꯦꯡ ꯅꯣꯡ ꯉꯥꯟꯗ꯭ꯔꯤꯕ ꯐꯥꯎꯕ, ꯅꯨꯃꯤꯠꯀꯤ ꯃꯁꯛ ꯎꯗ꯭ꯔꯤꯕ ꯐꯥꯎꯕ ꯂꯧꯊꯣꯛꯀꯅꯨ꯫ ꯑꯗꯨꯗꯨꯒ ꯅꯈꯣꯏꯅ ꯌꯨꯝ ꯑꯁꯤꯗ ꯂꯩꯕ ꯃꯇꯝꯗ ꯀꯔꯤꯒꯨꯝꯕ ꯇꯥꯍꯩꯗꯕ, ꯍꯩꯅꯗꯕ ꯈꯣꯟꯖꯦꯜꯁꯤꯡ ꯇꯥꯔꯕꯗꯤ, ꯅꯈꯣꯏꯅ ꯌꯨꯝꯒꯤ ꯃꯄꯥꯟꯗ ꯊꯣꯛꯂꯒ ꯈꯨꯕꯥꯛ ꯄ꯭ꯔꯣꯛ ꯄ꯭ꯔꯣꯛ ꯈꯨꯗꯨꯅ ꯑꯩꯅ ꯍꯧꯖꯤꯛ ꯇꯥꯛꯑꯝꯒꯗꯧꯔꯤꯕ ꯂꯥꯏꯋꯥ ꯑꯁꯤ ꯁꯣꯟꯒꯗꯕꯅꯤ꯫ ꯑꯁꯨꯝꯅ ꯉꯁꯤꯒꯤ ꯑꯍꯤꯡ ꯑꯁꯤꯃ ꯍꯧꯈ꯭ꯔꯕꯗꯤ ꯍꯌꯦꯡꯗꯒꯤꯗꯤ ꯀꯔꯤꯁꯨ ꯇꯧꯔꯛꯂꯔꯣꯏꯗ" ꯍꯥꯏꯗꯨꯅ ꯑꯃꯥꯏꯕꯤ ꯃꯨꯈꯤꯅ ꯁꯟꯖꯣꯏꯗ ꯋꯥꯐꯝ ꯑꯗꯣ ꯅꯤꯡꯊꯤꯅ ꯃꯦꯜꯂꯤ꯫ ꯃꯁꯤꯒꯤ ꯃꯇꯨꯡ ꯍꯧꯖꯤꯛꯇꯤ ꯃꯨꯈꯤ ꯃꯍꯥꯛꯅ ꯂꯥꯏ ꯈꯨꯔꯨꯝꯂꯤꯕ ꯑꯗꯨ ꯃꯈꯥ ꯆꯠꯊꯔꯤ꯫ ꯑꯗꯨꯒ ꯃꯍꯥꯛꯅ ꯄꯨꯊꯣꯔꯛꯂꯤꯕ ꯊꯥꯡꯒꯣꯜ ꯑꯃꯗꯤ ꯑꯇꯩ ꯄꯣꯠꯂꯝꯁꯤꯡ ꯑꯗꯨ ꯌꯥꯡꯀꯣꯛ ꯑꯗꯨꯗ ꯍꯥꯞꯂꯒ ꯊꯣꯡꯒꯥꯜꯗ ꯆꯠꯈ꯭ꯔꯤ꯫ ꯑꯗꯨꯗꯨꯒ ꯃꯨꯈꯤꯅ ꯁꯨꯟꯖꯣꯏꯗ ꯑꯣꯟꯁꯤꯟꯗꯨꯅ, "ꯍꯥꯏ ꯁꯨꯟꯖꯣꯏ, ꯑꯩꯅ ꯍꯣꯔꯦꯟꯅꯦ ꯍꯜꯂꯛꯂꯕ ꯃꯇꯝꯗꯅꯦ ꯑꯩꯉꯣꯟꯗꯅꯦ ꯏꯃꯥ ꯃꯥꯏꯕꯤ ꯍꯥꯏꯗꯅ ꯀꯧꯔꯛꯀꯅꯨꯀꯣ꯫ ꯑꯗꯨꯒꯅꯦ ꯑꯩꯉꯣꯟꯗ ꯋꯥ ꯑꯃꯇꯁꯨ ꯍꯥꯏꯔꯛꯀꯅꯨ꯫ ꯍꯣꯔꯦꯟ ꯑꯩꯅꯅꯦ ꯈꯨꯕꯥꯛ ꯈꯨꯔꯒ ꯇꯥꯏꯔꯦꯟ ꯄꯨꯡꯐꯥꯏꯅ ꯈꯤꯛꯇꯣꯛꯂꯕ ꯃꯇꯨꯡꯗ ꯅꯈꯣꯏꯗꯁꯨ ꯈꯤꯛꯇꯣꯛꯂꯛꯂꯕ ꯃꯇꯝꯗ ꯑꯩꯉꯣꯟꯗ ꯋꯥ ꯍꯥꯏꯔꯛꯎꯀꯣ꯫ ꯅꯠꯇ꯭ꯔꯒꯅ ꯑꯩꯅ ꯋꯥ ꯍꯥꯏꯕ ꯍꯧꯔꯛꯇ꯭ꯔꯤ ꯐꯥꯎꯕ ꯑꯩꯉꯣꯟꯗ ꯋꯥ ꯍꯥꯏꯔꯛꯀꯅꯨ꯫ ꯅꯈꯣꯏ ꯀꯥꯎꯅꯤ꯫ ꯀꯔꯤꯒꯨꯝꯕ ꯅꯈꯣꯏꯅ ꯀꯥꯎꯗꯨꯅ ꯑꯩꯉꯣꯟꯗ ꯋꯥ ꯍꯥꯏꯔꯛꯂꯕꯗꯤ ꯉꯁꯤꯒꯤ ꯂꯥꯏ ꯈꯨꯔꯨꯝꯕ ꯑꯁꯦ ꯃꯀꯣꯛꯇꯒꯤ ꯍꯟꯒꯗꯧꯔꯤꯕꯅꯤꯀꯣ꯫" ꯑꯁꯨꯝꯅ ꯍꯥꯏꯔꯝꯂꯒ ꯃꯨꯈꯤ ꯄꯔꯞ ꯄꯔꯞ ꯊꯣꯡꯒꯥꯜꯂꯣꯝꯗ ꯊꯣꯛꯈꯤ꯫ ꯃꯁꯤꯒꯤ ꯃꯇꯨꯡ ꯃꯨꯈꯤ ꯊꯣꯡꯒꯥꯜ ꯌꯧꯔꯛꯂꯕꯗ ꯃꯍꯥꯛꯅ ꯄꯨꯔꯛꯂꯤꯕ ꯄꯣꯠꯂꯝ ꯆꯩꯔꯝ ꯈꯨꯗꯤꯡꯃꯛ ꯊꯣꯡꯒꯥꯜꯗ ꯂꯣꯏꯅꯃꯛ ꯊꯥꯗꯣꯛꯂꯤ꯫ ꯑꯗꯨꯒ ꯊꯥꯡꯒꯣꯜ ꯑꯃ ꯌꯥꯎꯔꯤꯕ ꯑꯗꯨꯅ ꯂꯩ ꯇꯔꯦꯠ ꯆꯤꯡꯗꯨꯅ, ꯆꯈꯩ ꯆꯤꯡꯗꯨꯅ, "ꯅꯈꯣꯏꯒ ꯑꯩꯈꯣꯏꯒ ꯆꯪꯅꯕ ꯌꯥꯕ ꯅꯠꯇꯦ" ꯍꯥꯏꯗꯨꯅ ꯂꯥꯏꯋꯥ ꯀꯌꯥ ꯁꯣꯟꯗꯨꯅ ꯈꯨꯔꯨꯝꯂꯤ꯫ ꯑꯁꯨꯝꯅ ꯂꯥꯏ ꯈꯨꯔꯨꯝꯕ ꯂꯣꯏꯔꯕ ꯃꯇꯨꯡꯗ ꯃꯨꯈꯤ ꯁꯟꯖꯣꯏꯒꯤ ꯏꯃꯨꯡꯂꯣꯝꯗ ꯄꯔꯞ ꯄꯔꯞ ꯆꯪꯉꯛꯏ꯫ ꯑꯗꯨꯒ ꯁꯨꯃꯥꯡ ꯑꯗꯣ ꯃꯨꯔꯨꯝ ꯃꯨꯔꯨꯝ ꯂꯥꯏꯋꯥ ꯈꯔ ꯁꯣꯟꯗꯨꯅ ꯀꯣꯏꯅ ꯀꯣꯏꯅ ꯎꯪꯂꯤ꯫ ꯑꯁꯨꯝꯅ ꯇꯧꯗꯨꯅ ꯍꯧꯖꯤꯛꯇꯤ ꯁꯨꯃꯥꯡ ꯑꯗꯨꯗ ꯃꯍꯥꯛꯅ ꯂꯥꯏꯋꯥ ꯇꯤꯟꯋꯥ ꯀꯌꯥ ꯁꯣꯟꯗꯨꯅ ꯂꯥꯏ ꯈꯨꯔꯨꯝꯕꯗꯨ ꯂꯣꯏꯔꯕ ꯃꯇꯨꯡꯗ, ꯃꯅꯥꯛꯇ ꯂꯩꯔꯤꯕ ꯇꯥꯏꯔꯦꯟ ꯄꯨꯡꯐꯥꯏ ꯌꯥꯎꯔꯤꯕ ꯈꯨꯖꯥꯏ ꯑꯗꯨꯗ ꯂꯨꯞꯁꯤꯜꯂꯒ ꯃꯍꯥꯛꯅ ꯈ꯭ꯔꯤꯛ ꯈ꯭ꯔꯤꯛ ꯈꯤꯛꯇꯣꯛꯂꯤ꯫ ꯑꯗꯨꯒ ꯁꯨꯟꯖꯣꯏ ꯑꯃꯗꯤ ꯅꯥꯎꯕꯤꯁꯨ ꯈꯤꯛꯇꯣꯛꯂꯤ꯫ ꯌꯨꯝꯒꯤ ꯌꯦꯅꯈꯥ ꯌꯦꯡꯒꯣꯟ, ꯏꯃꯨꯡ ꯑꯃꯗꯤ ꯁꯨꯃꯥꯡ ꯊꯤꯂꯣꯡ ꯄꯨꯝꯅꯃꯛ ꯈꯤꯛꯇꯣꯛꯂꯤ꯫ ꯃꯗꯨ ꯄꯨꯝꯅꯃꯛ ꯂꯣꯏꯔꯕ ꯃꯇꯨꯡꯗ ꯃꯨꯈꯤꯅ ꯁꯨꯟꯖꯣꯏꯗ ꯑꯣꯟꯁꯤꯟꯗꯨꯅ, "ꯍꯥꯏ ꯁꯨꯟꯖꯣꯏ, ꯑꯩꯁꯨ ꯆꯠꯅꯅꯕ ꯇꯧꯔꯒꯦ꯫ ꯂꯥꯏ ꯈꯨꯔꯨꯝꯕ ꯑꯁꯦ ꯂꯣꯏꯁꯤꯜꯂꯦ꯫ ꯁꯤꯗꯒꯤꯗꯤ ꯀꯔꯤ ꯑꯃꯠꯇ ꯇꯧꯔꯛꯂꯔꯣꯏ꯫ ꯑꯗꯨꯒꯅꯦ, ꯑꯩꯅ ꯍꯥꯏꯕꯗꯨ ꯀꯥꯎꯒꯅꯨ꯫ ꯏꯃꯨꯡꯗ ꯊꯅꯝꯕ ꯀꯝꯕꯤꯗꯣ ꯅꯣꯡꯉꯥꯟꯗ꯭ꯔꯤꯕ ꯐꯥꯎꯕꯗꯤ ꯃꯁꯤ ꯂꯦꯡꯉꯨꯅꯨꯀꯣ꯫ ꯑꯗꯨꯒ ꯅꯈꯣꯏꯅ ꯇꯥꯍꯩꯗꯕ, ꯍꯩꯅꯗꯕ ꯈꯣꯟꯖꯦꯜ ꯇꯥꯔꯕꯗꯤ ꯌꯨꯝꯗꯒꯤ ꯃꯄꯥꯟ ꯊꯣꯛꯂꯒ ꯂꯥꯏꯔꯣꯟ ꯑꯃ ꯁꯣꯜꯂꯒ ꯅꯈꯣꯏꯅ ꯈꯨꯕꯥꯛ ꯈꯨꯒꯗꯕꯅꯤ꯫" "ꯑꯣ, ꯏꯃꯥ ꯃꯥꯏꯕꯤ, ꯀꯔꯤ ꯂꯥꯏꯔꯣꯟꯅꯣ ꯁꯣꯟꯒꯗꯧꯔꯤꯕꯁꯤꯕꯣ?" "ꯁꯦ, ꯁꯦ, ꯁꯦ, ꯆꯦ ꯑꯃꯒꯅꯦ, ꯀꯣꯂꯣꯝ ꯑꯃꯒ ꯄꯨꯊꯣꯔꯛꯎ꯫ ꯍꯧꯖꯤꯛꯁꯤꯗ ꯑꯩꯅ ꯆꯤꯜꯍꯥꯏ ꯑꯣꯏꯅ ꯍꯥꯏꯔꯝꯂꯕꯗꯤ ꯅꯈꯣꯏ ꯀꯔꯤ ꯑꯃꯠꯇ ꯈꯪꯂꯔꯣꯏꯀꯣ꯫" ꯑꯗꯨꯝꯅ ꯍꯥꯏꯔꯛꯄ ꯑꯗꯨꯗ ꯁꯨꯟꯖꯣꯏ ꯏꯃꯨꯡꯗ ꯄꯔꯞ ꯄꯔꯞ ꯆꯦꯟꯁꯤꯟꯈꯤ꯫ ꯑꯗꯨꯗꯨꯒ ꯍꯣꯕꯦ ꯍꯣꯕꯦ ꯆꯦ ꯑꯃꯒ ꯀꯣꯂꯣꯝ ꯑꯃꯒ ꯀꯣꯏꯊꯤ ꯊꯤꯗꯨꯅ ꯄꯨꯊꯣꯔꯛꯂꯒ ꯃꯥꯏꯕꯤ ꯃꯨꯈꯤꯗ ꯄꯤꯔꯤ꯫ ꯃꯇꯝ ꯑꯗꯨꯗ ꯃꯥꯏꯕꯤ ꯑꯗꯨꯅ, "ꯁꯦ, ꯁꯦ, ꯁꯦ, ꯁꯤꯗ ꯏꯔꯝꯃꯒꯦ꯫ ꯑꯗꯨꯒ ꯏꯕꯦꯝꯃ, ꯅꯍꯥꯛꯁꯤ ꯈꯔ ꯀꯤꯒꯜꯂꯤ꯫ ꯊꯣꯏꯅ ꯍꯦꯟꯅ ꯀꯤꯁꯤꯜꯂꯨꯅꯨ, ꯅꯄꯨꯔꯣꯏꯕꯁꯨ ꯂꯩꯔꯤ꯫ ꯐꯔꯦ, ꯐꯔꯦ, ꯁꯦ, ꯑꯩ ꯏꯕꯤꯔꯝꯂꯒꯦ꯫" ꯑꯁꯨꯝꯅ ꯍꯥꯏꯗꯨꯅ ꯃꯨꯈꯤꯅ ꯂꯩꯋꯥ ꯃꯟꯇ꯭ꯔ ꯑꯗꯨ ꯏꯔꯝꯂꯤ꯫ ꯑꯗꯨꯗꯨꯒ ꯁꯨꯟꯖꯣꯏꯗ ꯄꯤꯔꯝꯂꯕ ꯃꯇꯨꯡꯗ ꯃꯨꯈꯤꯗꯣ ꯆꯠꯈꯤꯅꯕ ꯇꯧꯔꯛꯄꯗ ꯁꯨꯟꯖꯣꯏꯅ, "ꯉꯥꯏꯕꯤꯌꯨ, ꯉꯥꯏꯕꯤꯈꯣ ꯏꯃꯥ ꯃꯥꯏꯕꯤ" ꯍꯥꯏꯗꯨꯅ ꯉꯝꯖꯕ ꯇꯔꯦꯠ ꯁꯦꯟꯖꯥ ꯈꯔ ꯑꯋꯥꯃꯟ ꯀꯠꯂꯤ꯫ ꯃꯥꯏꯕꯤ ꯃꯨꯈꯤꯁꯨ ꯍꯔꯥꯎ ꯍꯔꯥꯎ ꯂꯧꯁꯤꯟꯗꯨꯅ ꯃꯗꯨꯕꯨ ꯄꯨꯗꯨꯅ ꯃꯌꯨꯝꯂꯣꯝꯗ ꯍꯟꯈ꯭ꯔꯤ꯫ "ꯅꯨꯡꯉꯥꯏꯇꯕ ꯂꯩꯔꯕꯗꯤ ꯑꯃꯨꯛ ꯍꯦꯛ ꯂꯥꯛꯎ" ꯍꯥꯏꯗꯨꯅ꯫ ꯃꯁꯤꯒꯤ ꯃꯇꯨꯡ ꯁꯨꯟꯖꯣꯏ ꯑꯃꯗꯤ ꯅꯥꯎꯕꯤ ꯏꯃꯨꯡꯂꯣꯝꯗ ꯆꯪꯉꯛꯂꯤ꯫ ꯃꯇꯝꯁꯤ ꯅꯨꯃꯤꯗꯥꯡꯒꯤ ꯄꯨꯡ 8 ꯈꯔ ꯍꯦꯜꯂꯕꯅꯤ꯫ ꯑꯃꯃꯨꯛ ꯇꯧ, ꯑꯃꯃꯨꯛ ꯇꯧ ꯇꯧꯔꯤꯉꯩ ꯃꯇꯝ ꯑꯗꯨꯗ ꯃꯇꯝꯗꯤ ꯐꯅ ꯌꯥꯝꯅ ꯊꯦꯡꯖꯤꯟꯗꯨꯅ ꯂꯩꯔꯝꯂꯤ꯫ ꯃꯇꯝ ꯑꯗꯨꯗ ꯁꯨꯟꯖꯣꯏꯅ, "ꯃꯇꯝꯁꯤ ꯑꯩꯗꯤ ꯌꯥꯝꯅ ꯉꯜꯂꯤꯕ꯭ꯔꯥꯅ ꯈꯜꯂꯨꯕꯅꯤ, ꯑꯗꯨꯒꯗꯤ ꯌꯥꯝꯅꯕꯨ ꯊꯦꯡꯖꯤꯜꯂꯝꯃꯤꯅꯦ꯫ ꯍꯥꯏ ꯍꯥꯏ, ꯆꯥꯛ ꯏꯁꯤꯡ ꯊꯣꯡꯅꯕ ꯇꯧꯔꯨꯔꯣ꯫ ꯑꯩꯁꯨꯅꯦ, ꯃꯄꯥꯟꯗꯅꯦ, ꯆꯥꯏꯔꯤꯕ ꯈꯣꯠꯂꯤꯕ ꯂꯥꯛꯀꯨꯝ ꯁꯤꯡꯒꯨꯝ ꯃꯌꯥꯝꯁꯦ ꯃꯐꯝ ꯆꯥꯅ ꯑꯃꯨꯛꯀ ꯇꯥꯁꯤꯜꯂꯨꯈꯤꯒꯦ꯫" ꯑꯁꯨꯝꯅ ꯍꯥꯏꯔꯒ ꯅꯥꯎꯕꯤꯕꯨ ꯆꯥꯛꯈꯨꯝ ꯆꯪꯍꯜꯂꯤ꯫ ꯑꯗꯨꯒ ꯁꯨꯟꯖꯣꯏꯕꯨꯅ ꯁꯨꯃꯥꯡ ꯊꯦꯂꯣꯡꯗ ꯆꯥꯏꯔꯤꯕꯁꯤꯡ ꯑꯗꯨ ꯌꯥꯝꯅ ꯀꯟꯅ ꯇꯥꯁꯤꯟ ꯈꯣꯝꯖꯤꯟꯅꯕꯒꯤꯗꯃꯛꯇ ꯇꯧꯔꯤ꯫ ꯅꯥꯎꯕꯤꯗꯤ ꯃꯍꯥꯛꯀꯤ ꯃꯄꯨꯔꯣꯏꯕ ꯁꯨꯟꯖꯣꯏꯅ ꯃꯅꯥꯛꯇ ꯂꯦꯡꯗꯅ ꯑꯗꯨꯃꯛ ꯂꯩꯍꯟꯅꯤꯡꯕꯅꯤ꯫ ꯑꯗꯨꯕꯨ ꯁꯨꯟꯖꯣꯏꯅ, "ꯆꯥꯛꯁꯪꯗ ꯆꯪꯂꯝꯂꯣ, ꯑꯩꯅ ꯁꯨꯃꯥꯡ ꯊꯤꯂꯣꯡ ꯆꯥꯏꯔꯤꯕꯁꯦ ꯂꯣꯏꯁꯤꯜꯂꯨꯒꯦ ꯍꯥꯏꯔꯝꯕꯅꯤꯅ ꯎꯄꯥꯏ ꯂꯩꯇꯅ ꯃꯍꯥꯛ ꯆꯥꯛꯁꯪꯂꯣꯝꯗ ꯂꯥꯛꯇꯨꯅ ꯆꯥꯛ ꯊꯣꯡꯈ꯭ꯔꯦ꯫ ꯃꯇꯝꯁꯤ ꯅꯨꯃꯤꯗꯥꯡꯒꯤ ꯄꯨꯡ 8 ꯈꯔ ꯍꯦꯟꯖꯤꯜꯂꯛꯂꯕ ꯃꯇꯝꯅꯤ, ꯈꯔ ꯈꯔ ꯊꯦꯡꯖꯤꯜꯂꯛꯄ ꯃꯇꯝꯅꯤ꯫ ꯁꯣꯝꯗꯅ ꯀꯝꯗꯧꯔꯤ? ꯑꯃꯥꯏꯕ ꯈꯥꯕ ꯃꯍꯥꯛ ꯌꯨꯝ ꯑꯗꯨꯒꯤ ꯌꯦꯅꯈꯥꯗ ꯋꯥ ꯑꯃꯕꯨ ꯌꯥꯝꯅ ꯀꯟꯅ ꯃꯆꯤꯟ ꯇꯨꯝꯅ ꯏꯠꯇꯨꯅ ꯁꯦꯝꯂꯤ꯫ ꯃꯇꯝ ꯑꯗꯨꯗ ꯈꯥꯕꯅ ꯈꯜꯂꯤ, "ꯑꯁꯣꯝꯗ ꯀꯔꯤ ꯇꯧꯔꯕꯅꯣ ꯈꯪꯗ꯭ꯔꯦ꯫ ꯑꯩꯅ ꯊꯝꯕ ꯆꯐꯨ ꯑꯗꯨ ꯁꯦꯠ ꯍꯦꯛꯇ ꯇꯥꯗꯨꯅ ꯀꯥꯏꯅꯦ꯫ ꯑꯩꯅ ꯁꯨꯝ ꯄꯥꯎ ꯇꯥꯕꯗ ꯃꯥꯒꯤ ꯃꯨꯈꯤ ꯍꯥꯏꯕꯤ ꯊꯧ ꯂꯩꯇꯕꯤ ꯃꯥꯏꯕꯤ ꯍꯅꯨꯕꯤ ꯑꯗꯨꯅ ꯑꯩꯅ ꯇꯧꯔꯤꯕ ꯊꯕꯛ ꯑꯁꯤꯗ ꯑꯌꯦꯠ ꯑꯄꯟꯕ ꯄꯤꯔꯦ ꯍꯥꯏꯗꯨꯅ ꯇꯥꯏ꯫ ꯃꯥꯅ ꯉꯝꯕ꯭ꯔꯥ, ꯑꯩꯅ ꯉꯝꯕ꯭ꯔꯥ ꯌꯦꯡꯕ ꯇꯥꯏ꯫ ꯉꯥꯏꯍꯥꯛ ꯂꯩꯔꯕꯗꯤ ꯑꯃꯗꯨ ꯑꯃꯨꯛ ꯂꯥꯛꯂꯅꯤ꯫ ꯑꯗꯨꯒ ꯑꯣꯖꯥ ꯃꯥꯏꯕ, ꯁꯨꯔꯟꯖꯣꯏꯗꯨ ꯍꯧꯖꯤꯛꯐꯥꯎ ꯍꯤꯡꯗꯨꯅ ꯂꯩꯔꯤ, ꯁꯨꯔꯟꯖꯣꯏ ꯍꯥꯠꯂꯨ, ꯁꯨꯔꯟꯖꯣꯏ ꯍꯥꯠꯂꯨꯅ ꯇꯧꯔꯅꯤ꯫ ꯀꯝꯗꯧꯁꯤꯒꯦ? ꯆꯐꯨꯁꯨ ꯀꯥꯏꯈ꯭ꯔꯦ꯫ ꯑꯩꯅ ꯏꯠꯂꯤꯕ ꯋꯥꯛꯊꯧ ꯑꯁꯤꯅ ꯍꯣꯔꯦꯟꯗꯤ ꯊꯕꯛ ꯈꯔ ꯇꯧꯒꯦ꯫ ꯉꯁꯤꯒꯤ ꯑꯍꯤꯡ ꯑꯁꯤꯗ ꯃꯥꯒꯤ ꯁꯨꯟꯖꯣꯏ ꯍꯥꯏꯕꯗꯨ ꯂꯧꯕ ꯌꯥꯅꯕ ꯊꯧꯔꯥꯡ ꯑꯃꯗꯤ ꯂꯥꯡꯗꯕ ꯌꯥꯗ꯭ꯔꯦ꯫ ꯀꯔꯤꯒꯨꯝꯕ ꯍꯣꯔꯦꯟ ꯑꯩꯅ ꯇꯧꯒꯗꯧꯔꯤꯕ ꯊꯧꯔꯥꯡ ꯑꯁꯤꯗ ꯃꯥꯏꯒ ꯄꯥꯛꯂꯕꯗꯤ ꯌꯥꯝꯂꯕ ꯁꯦꯟꯐꯝꯅꯤ ꯑꯩꯅ ꯐꯪꯒꯗꯧꯔꯤꯕꯁꯤ꯫" ꯑꯁꯨꯝꯅ ꯈꯜꯂꯒ ꯈꯥꯕ ꯋꯥꯗꯣ ꯃꯆꯤꯟ ꯇꯨꯝꯅꯅꯕ ꯏꯠꯂꯤ꯫ ꯑꯁꯨꯝꯅ ꯏꯠꯄ ꯂꯣꯏꯔꯕ ꯃꯇꯨꯡꯗ ꯃꯍꯥꯛ ꯋꯥ ꯑꯗꯨ ꯄꯨꯗꯨꯅ ꯃꯍꯥꯛ ꯏꯃꯨꯡꯂꯣꯝꯗ ꯆꯪꯉꯛꯂꯤ꯫ ꯑꯁꯨꯝꯅ ꯇꯧꯗꯨꯅ ꯃꯇꯝ ꯑꯗꯨ ꯍꯧꯈ꯭ꯔꯤ꯫ ꯃꯇꯝꯗꯣ ꯑꯍꯤꯡꯒꯤ ꯃꯇꯝ ꯑꯣꯏꯁꯤꯜꯂꯛꯂꯤ꯫ ꯑꯍꯤꯡꯒꯤ ꯃꯇꯝ ꯑꯣꯏꯁꯤꯜꯂꯛꯂꯕ ꯑꯗꯨꯗ ꯈꯥꯕ ꯉꯁꯥꯏꯗꯒꯤ ꯊꯦꯡꯖꯤꯜꯂꯛꯄ ꯃꯇꯝꯕꯨ ꯉꯥꯏꯗꯨꯅ ꯂꯩꯔꯝꯂꯤꯕꯅꯤ꯫ ꯃꯁꯤꯒꯤ ꯃꯇꯨꯡ ꯈꯥꯕ ꯇꯞꯅ ꯍꯧꯒꯠꯂꯛꯂꯒ ꯉꯁꯥꯏ ꯃꯍꯥꯛꯅ ꯏꯠꯈꯤꯕ ꯋꯥ ꯑꯗꯣ ꯄꯥꯏꯔꯒ ꯃꯄꯥꯟꯗ ꯄꯔꯞ ꯄꯔꯞ ꯊꯣꯔꯛꯂꯤ꯫ ꯃꯗꯨꯒꯤ ꯃꯇꯨꯡ ꯃꯍꯥꯛꯅ ꯌꯨꯝ ꯑꯗꯨꯒꯤ ꯁꯨꯃꯥꯡꯂꯣꯝꯗ ꯋꯥ ꯑꯗꯣ ꯄꯥꯏꯗꯨꯅ ꯊꯣꯔꯛꯂꯒ ꯍꯨꯔꯨ ꯍꯨꯔꯨ ꯎꯪꯗꯨꯅ ꯀꯔꯤꯅꯣꯃ ꯇꯧꯗꯨꯅ ꯖꯒꯣꯏ ꯁꯥꯔꯛꯂꯤ꯫ ꯑꯁꯨꯝꯅ ꯋꯥ ꯃꯆꯤꯟ ꯇꯨꯝꯕ ꯑꯗꯨ ꯄꯥꯏꯔꯒ ꯃꯍꯥꯛꯅ ꯋꯥ ꯑꯗꯨꯕꯨ ꯎꯔꯨ ꯎꯔꯨ ꯎꯪꯗꯨꯅ ꯖꯒꯣꯏ ꯁꯥꯕ ꯃꯈꯩ ꯁꯥꯔꯕ ꯃꯇꯨꯡꯗ ꯋꯥ ꯑꯗꯣ ꯁꯨꯟꯖꯣꯏ ꯑꯃꯗꯤ ꯅꯥꯎꯕꯤꯅ ꯂꯩꯔꯤꯕ ꯌꯨꯝ ꯑꯗꯣꯝꯗ ꯂꯪꯈꯤ꯫ ꯂꯪꯂꯤꯕ ꯑꯁꯤ ꯃꯃꯤꯡꯇꯒꯤ ꯑꯣꯏꯅꯤ, ꯇꯥꯕꯗꯤ ꯃꯅꯥꯛ ꯑꯗꯥꯏꯗ ꯑꯗꯨꯃꯛ ꯇꯥꯔꯤꯕꯅꯤ ꯋꯥ ꯑꯗꯣ꯫ ꯑꯁꯨꯝꯅ ꯍꯦꯛ ꯂꯪꯈꯤꯕꯒ ꯁꯣꯝꯗ ꯀꯝꯗꯧꯔꯤ? ꯁꯟꯖꯣꯏ ꯑꯃꯗꯤ ꯅꯥꯎꯕꯤꯅ ꯇꯨꯝꯂꯤꯉꯩ ꯃꯇꯝ ꯑꯗꯨꯗ ꯌꯨꯝ ꯑꯗꯨꯒꯤ ꯃꯅꯨꯡꯗ ꯀꯔꯤꯅꯣ ꯈꯪꯗꯕ ꯃꯈꯣꯜ ꯑꯃ ꯇꯥꯕ ꯍꯧꯔꯛꯂꯤ꯫ ꯈꯣꯟꯖꯦꯜ ꯑꯗꯣ ꯇꯥꯔꯛꯄ ꯑꯗꯨꯗ ꯁꯟꯖꯣꯏ ꯑꯃꯗꯤ ꯅꯥꯎꯕꯤ ꯃꯃꯤꯠ ꯈꯪꯄꯥꯡ ꯄꯥꯡꯉꯤ꯫ ꯀꯩꯅꯣ, ꯑꯃꯨꯛ ꯍꯧꯔꯛꯂꯕ ꯖꯥꯠꯂꯥ? ꯏꯃꯥ ꯃꯥꯏꯕꯤꯅ ꯉꯁꯤꯒꯤ ꯑꯍꯤꯡꯁꯤꯃꯗꯤ ꯇꯧꯔꯛꯀꯅꯤ ꯍꯥꯏꯈꯤꯕꯗꯨ ꯍꯧꯔꯛꯂꯕ ꯖꯥꯠꯂꯥ ꯍꯥꯏꯗꯨꯅ ꯃꯈꯣꯏ ꯑꯅꯤꯗꯣ ꯃꯤꯄꯥꯏ ꯊꯋꯥꯏꯅꯔꯤ꯫ ꯃꯇꯝ ꯑꯗꯨꯗ ꯃꯈꯣꯏꯒꯤ ꯏꯃꯨꯡ ꯑꯗꯨꯗ ꯀꯔꯤꯅꯣ ꯈꯪꯗꯕ ꯃꯈꯣꯜꯗ ꯂꯩꯃꯥꯏꯗ ꯏꯁꯤꯡ ꯍꯩꯗꯣꯛꯂꯒ ꯏꯁꯤꯡ ꯑꯗꯨꯕꯨ ꯇꯥꯁꯟꯅꯕꯒꯤ ꯖꯣꯔꯣ ꯖꯣꯔꯣ, ꯖꯣꯔꯣ ꯖꯣꯔꯣ ꯂꯥꯎꯅ ꯈꯣꯝꯖꯤꯟꯕꯒꯤ ꯃꯈꯣꯜꯁꯤꯡ ꯇꯥꯕ ꯍꯧꯔꯛꯂꯤ꯫ ꯑꯗꯨꯃ ꯇꯧꯔꯛꯄꯗꯨꯗ ꯁꯨꯟꯖꯣꯏꯅ, "ꯁꯨꯃꯥꯏꯅ ꯈꯣꯟꯖꯦꯜ ꯇꯥꯔꯛꯂꯕꯗꯤ ꯉꯁꯥꯏꯒꯤ ꯂꯧꯌꯥ ꯃꯟꯇ꯭ꯔ ꯑꯗꯨ ꯁꯣꯜꯂꯒ ꯃꯄꯥꯟꯗ ꯈꯨꯄꯥꯛ ꯈꯨꯗꯅ ꯍꯥꯏꯕꯅꯤ꯫ ꯑꯩ ꯀꯥꯟꯗꯦꯁꯤ, ꯃꯄꯥꯟ ꯊꯣꯛꯁꯤꯂꯣ꯫" ꯑꯁꯨꯝꯅ ꯍꯥꯏꯔꯛꯄꯗ ꯅꯥꯎꯕꯤꯅ, "ꯀꯔꯤꯅꯣ ꯍꯥꯏꯔꯤꯁꯤꯕꯣ? ꯑꯁꯥꯝ ꯀꯟꯅ ꯇꯝꯅꯔꯤꯉꯩꯁꯤꯗ ꯀꯃꯥꯏꯅ ꯃꯄꯥꯟ ꯊꯣꯛꯀꯗꯧꯔꯤꯕꯅꯣ? ꯑꯃꯨꯛ ꯁꯤꯗꯅ!" "ꯍꯩ, ꯁꯤꯔꯣꯏꯌꯦ ꯅꯪꯕꯣ꯫ ꯍꯧꯖꯤꯛ ꯂꯩꯋꯥ ꯁꯣꯟꯗꯣꯔꯤꯕꯁꯤꯗꯤ꯫ ꯂꯥ, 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 ꯂꯥ꯫" ꯑꯁꯨꯝꯅ ꯍꯥꯏꯔꯒ ꯁꯨꯟꯖꯣꯏ ꯑꯃꯗꯤ ꯅꯥꯎꯕꯤ ꯐꯃꯨꯡꯗꯒꯤ ꯃꯈꯣꯡ ꯌꯥꯟꯊꯗꯨꯅ ꯀꯨꯝꯊꯒꯦ ꯍꯦꯛ ꯇꯧꯕꯒ ꯈꯪꯍꯧꯗꯅ ꯃꯈꯣꯏꯒꯤ ꯌꯨꯝꯒꯤ ꯖꯤꯡꯒ ꯃꯊꯛ ꯑꯗꯨꯗ ꯉꯁꯥꯏ ꯈꯥꯕꯅ ꯂꯪꯉꯛꯈꯤꯕ ꯋꯥ ꯃꯆꯤꯟ ꯇꯨꯝꯕ ꯑꯗꯨꯅ ꯄꯥꯜꯂꯤꯕ꯭ꯔꯥ ꯀꯩꯅꯣ ꯈꯪꯗꯦ, ꯒꯥꯡ ꯂꯥꯎꯅ ꯑꯆꯧꯕ ꯑꯍꯧꯕ ꯈꯣꯟꯖꯦꯜ ꯑꯃ ꯇꯥꯔꯤ꯫ ꯈꯣꯟꯖꯦꯜ ꯑꯗꯨ ꯇꯥꯕꯗ ꯁꯨꯟꯖꯣꯏꯁꯨ ꯈꯪꯂꯦ, ꯅꯥꯎꯕꯤꯅ ꯍꯦꯟꯅ ꯈꯪꯂꯦ꯫ ꯅꯥꯎꯕꯤꯗꯤ ꯈꯪꯈꯤꯕꯗꯨꯅ ꯌꯥꯝꯅ ꯀꯟꯅ ꯂꯥꯎꯈꯠꯈꯤ꯫ ꯃꯇꯝ ꯑꯗꯨꯗ ꯁꯨꯟꯖꯣꯏꯅ, "ꯊꯣꯔꯥꯏ ꯃꯆꯥ, ꯀꯅꯥꯒꯤ ꯃꯤꯅꯣꯅꯦ ꯁꯤꯒꯤ ꯌꯨꯝꯁꯤꯗ ꯅꯨꯡꯅ ꯊꯣꯝꯃꯛꯏꯁꯤꯕꯣ? ꯃꯤ ꯎꯁꯤꯠꯇꯕ!" ꯑꯁꯨꯝꯅ ꯍꯥꯏꯔꯒ ꯁꯨꯟꯖꯣꯏ ꯃꯍꯥꯛ ꯐꯟ ꯀꯨꯝꯊꯗꯨꯅ ꯃꯄꯥꯟꯗ ꯄꯔꯞ ꯄꯔꯞ ꯊꯣꯛꯈꯤ꯫ ꯅꯥꯎꯕꯤꯁꯨ ꯀꯤꯒꯨꯝ ꯀꯔꯤꯒꯨꯝ ꯃꯇꯨꯡꯗ ꯄꯔꯞ ꯄꯔꯞ ꯇꯥꯟꯅꯗꯨꯅ ꯏꯜꯂꯛꯂꯤ꯫ ꯃꯇꯝ ꯑꯗꯨꯗ ꯁꯨꯟꯖꯣꯏꯅ ꯃꯄꯥꯟ ꯊꯣꯛꯂꯒ ꯉꯁꯥꯏ ꯑꯃꯥꯏꯕꯤ ꯃꯨꯈꯤꯅ ꯁꯣꯜꯂꯨ ꯍꯥꯏꯔꯝꯕ ꯂꯩꯋꯥ ꯑꯗꯣ ꯃꯨꯔꯨꯝ ꯃꯨꯔꯨꯝ ꯁꯣꯟꯗꯨꯅ ꯈꯨꯕꯥꯛ ꯈꯨꯔꯤ꯫ ꯑꯁꯨꯝꯅ ꯈꯨꯕꯥꯛ ꯈꯨꯕꯗꯒꯤꯗꯤ ꯏꯃꯨꯡꯗ ꯇꯧꯔꯝꯕꯁꯤꯡ ꯑꯗꯣ ꯂꯣꯏꯅꯃꯛ ꯐꯈ꯭ꯔꯤ, ꯎꯟ ꯋꯥꯏꯃꯨꯛ ꯆꯤꯛꯈ꯭ꯔꯤ꯫ ꯃꯇꯝ ꯑꯗꯨꯗ ꯁꯨꯟꯖꯣꯏꯅ, "ꯇꯣ, ꯁꯤ ꯃꯉꯥꯏꯗꯅ, ꯃꯤ ꯎꯁꯤꯠꯇꯕ ꯌꯥꯔꯤꯕ꯭ꯔꯣ? ꯍꯩ, ꯆꯪꯉꯁꯤ ꯂꯥꯛꯑꯣ꯫" ꯑꯁꯨꯝꯅ ꯍꯥꯏꯔꯒ ꯆꯪꯈꯤꯒꯦ ꯍꯦꯛ ꯇꯧꯔꯛꯄꯗ ꯁꯨꯃꯥꯡ ꯃꯇꯣꯟ ꯑꯗꯨꯗꯒꯤ ꯀꯅꯥꯅꯣ ꯈꯪꯗꯕ ꯈꯣꯟꯖꯦꯜ ꯑꯃꯅ "ꯎ" ꯍꯥꯏꯗꯨꯅ ꯀꯧꯔꯛꯏ꯫ ꯑꯗꯨꯝꯅ ꯀꯧꯔꯛꯄꯗꯨꯗ ꯁꯨꯟꯖꯣꯏꯅ ꯁꯠ ꯂꯩꯊꯣꯛꯂꯒ ꯌꯦꯡꯂꯨꯏ, ꯅꯥꯎꯕꯤꯁꯨ ꯌꯦꯡꯂꯤ꯫ ꯃꯇꯝ ꯑꯗꯨꯗ ꯃꯈꯣꯏꯒꯤ ꯌꯨꯝꯒꯤ ꯍꯦꯛ ꯅꯥꯀꯟꯗ ꯑꯋꯥꯡ ꯊꯪꯕꯔꯣꯝꯒꯤ ꯊꯣꯡꯒꯥꯜ ꯆꯠꯈꯤꯕꯒꯤ ꯂꯝꯕꯤ ꯑꯗꯣꯝꯗ ꯍꯧꯔꯤꯕ ꯆꯥꯎꯔꯕ ꯆꯣꯔꯐꯣꯜ ꯄꯥꯝꯕꯤ ꯃꯅꯥ ꯄꯨꯡꯂꯤꯕ ꯑꯗꯨꯒꯤ ꯃꯔꯨꯝꯗ ꯀꯅꯥꯒꯨꯝꯕ ꯑꯃ ꯂꯦꯞꯂꯒ ꯂꯩꯔꯤꯕꯗꯨ ꯁꯨꯟꯖꯣꯏ ꯑꯃꯗꯤ ꯅꯥꯎꯕꯤꯅ ꯎꯔꯤ꯫ ꯃꯗꯨ ꯎꯕꯗ ꯅꯥꯎꯕꯤꯅ "ꯏꯃꯨꯡ ꯆꯪꯉꯁꯤ ꯂꯥꯛꯑꯣ" ꯍꯥꯏꯗꯨꯅ ꯁꯨꯟꯖꯣꯏꯕꯨ ꯃꯈꯨꯠ ꯄꯥꯏꯗꯨꯅ ꯆꯤꯡꯁꯤꯜꯂꯤ꯫ ꯃꯁꯤꯗꯒꯤꯗꯤ ꯅꯥꯎꯕꯤ ꯑꯃꯗꯤ ꯁꯨꯟꯖꯣꯏ ꯏꯃꯨꯡꯗ ꯄꯔꯞ ꯄꯔꯞ ꯆꯪꯉꯛꯂꯤ꯫ ꯁꯨꯟꯖꯣꯏꯅ ꯈꯜꯂꯨꯔꯤꯕꯅ ꯂꯩꯋꯥ ꯃꯟꯇ꯭ꯔ ꯑꯗꯨ ꯁꯣꯟꯕꯗꯒꯤ ꯂꯦꯞꯈ꯭ꯔꯕꯣꯏ ꯅꯤꯡꯂꯨꯕꯅꯤ꯫ ꯑꯗꯨꯒꯗꯤ ꯃꯗꯣ ꯂꯦꯞꯄꯝꯗ꯭ꯔꯦ꯫ ꯃꯁꯤꯗꯒꯤꯗꯤ ꯁꯨꯟꯖꯣꯏꯅ, "ꯀꯔꯤꯅꯣꯅꯦ ꯏꯃꯥ ꯃꯥꯏꯕꯤꯁꯤꯅ ꯇꯧꯔꯤꯕꯁꯤꯕꯣ? ꯑꯁꯤꯒꯨꯝꯕ ꯐꯠꯇꯕ ꯇꯤꯟꯕꯨ ꯂꯥꯏꯃꯣꯏꯁꯤꯡꯁꯤ ꯇꯥꯟꯕꯤꯌꯣꯗꯅ ꯍꯥꯏꯔꯒ, ꯀꯅꯥ ꯇꯥꯜꯂꯤꯕ ꯖꯥꯠꯅꯣ?" ꯑꯁꯨꯝꯅ ꯈꯟꯗꯨꯅ ꯂꯩꯔꯤꯉꯩ ꯌꯨꯝ ꯑꯗꯨꯒꯤ ꯌꯨꯝꯖꯥꯎꯔꯣꯝꯗ ꯀꯅꯥꯒꯨꯝꯕ ꯃꯤꯑꯣꯏ ꯑꯃꯕꯨ ꯌꯥꯝꯅ ꯊꯤꯅ ꯐꯨꯕꯒꯤ ꯃꯑꯣꯡꯗ ꯄꯣꯞ ꯄꯣꯞ ꯂꯥꯎꯕ ꯃꯈꯣꯜꯁꯤꯡ ꯇꯥꯔꯤ, ꯑꯗꯨꯒ ꯌꯥꯝꯅ ꯀꯟꯅꯁꯨ ꯂꯥꯎꯔꯤ꯫ ꯃꯇꯝ ꯑꯗꯨꯗ ꯁꯨꯟꯖꯣꯏꯅ, "ꯀꯔꯤꯅꯣ ꯏꯃꯨꯡ ꯑꯁꯤꯗ ꯇꯧꯔꯤꯕꯁꯤꯕꯨ? ꯏꯃꯨꯡ ꯑꯁꯤꯗ ꯃꯤ ꯂꯥꯛꯅꯔꯒ ꯍꯥꯠꯈꯤꯕꯒꯤ ꯃꯑꯣꯡꯗ ꯑꯁꯨꯛꯌꯥꯝꯅ ꯃꯈꯣꯟ ꯅꯨꯡꯉꯥꯏꯇꯕ ꯇꯥꯔꯤꯕꯁꯤꯕꯨ ꯀꯔꯤꯒꯤꯅꯣ?" ꯍꯥꯏꯗꯨꯅ ꯁꯨꯟꯖꯣꯏ ꯌꯥꯝꯅ ꯁꯥꯎꯔꯤ꯫ ꯅꯣꯡ ꯍꯦꯛ ꯉꯥꯟꯕꯒ ꯑꯃꯥꯏꯕꯤ ꯃꯨꯈꯤꯒꯤ ꯃꯅꯥꯛꯇ ꯆꯠꯇꯨꯅ, "ꯅꯍꯥꯛꯅ ꯇꯧꯔꯤꯕꯗꯣ ꯀꯔꯤ ꯑꯃꯠꯇ ꯀꯥꯟꯅꯗꯦ꯫ ꯄꯩꯁꯥ ꯈꯛꯀꯤ ꯈꯜꯂꯒ ꯇꯧꯕ ꯑꯣꯏꯔꯒꯗꯤ ꯑꯩꯒꯤ ꯂꯧ ꯏꯪꯈꯣꯜꯁꯦ ꯂꯣꯏꯅꯃꯛ ꯂꯧꯕꯤꯍꯧꯔꯣ ꯍꯥꯏꯔꯨꯔꯅꯤ" ꯍꯥꯏꯗꯨꯅ ꯌꯥꯝꯅ ꯁꯥꯎꯔꯤ꯫ ꯃꯇꯝ ꯑꯗꯨꯗ ꯅꯥꯎꯕꯤꯅ ꯁꯨꯟꯖꯣꯏꯒꯤ ꯑꯁꯥꯎꯕꯗꯨ ꯐꯥꯊꯔꯒ, "ꯀꯔꯤꯅꯣ ꯍꯥꯏꯕꯤꯔꯤꯕꯗꯨꯕꯣ? ꯏꯃꯥ ꯑꯃꯥꯏꯕꯤꯅ ꯉꯁꯤꯒꯤ ꯑꯍꯤꯡ ꯑꯁꯤꯃꯗꯤ ꯈꯥꯡꯂꯣ, ꯍꯌꯦꯡꯗꯒꯤꯗꯤ ꯀꯩꯁꯨ ꯇꯧꯔꯔꯣꯏ ꯍꯥꯏꯗꯅ ꯍꯥꯏꯔꯝꯂꯕꯗꯨꯗꯤ?" ꯍꯥꯏꯗꯨꯅ ꯍꯥꯏꯔꯛꯄꯗ ꯁꯨꯟꯖꯣꯏꯅ, "ꯍꯣꯏꯅꯦ, ꯆꯨꯝꯃꯤꯅꯦ ꯑꯗꯨꯁꯨ꯫ ꯑꯗꯨꯗ ꯑꯩꯅ ꯄꯥꯝꯕꯅ ꯉꯁꯤꯗꯒꯤ ꯕꯣꯔꯥ ꯑꯣꯏꯅ ꯐꯕꯗꯨ ꯄꯥꯝꯕꯅꯤ꯫ ꯀꯔꯤꯅꯣ ꯉꯍꯥꯟ ꯃꯈꯩ ꯇꯧꯕꯗꯒꯤ ꯉꯁꯤꯅ ꯈꯔ ꯍꯦꯟꯖꯜꯂꯛꯏ꯫ ꯃꯤꯠ ꯅꯥꯗꯅ ꯃꯔꯣꯜ ꯑꯃ ꯆꯨꯔꯤ ꯄꯥꯔꯤ ꯎꯔꯤꯕ꯫ ꯉꯍꯥꯟ ꯃꯈꯩ ꯇꯧꯕꯗꯤ ꯇꯤꯡꯒꯪ ꯃꯊꯛꯇ ꯗꯣꯡ ꯂꯥꯎꯅ ꯇꯥꯕ, ꯄꯦꯔꯦꯛ ꯄꯦꯔꯦꯛ, ꯄꯦꯔꯦꯛ ꯄꯦꯔꯦꯛ ꯂꯥꯎꯕꯒꯤ ꯈꯣꯟꯖꯦꯜ ꯇꯥꯕꯒꯨꯝꯕ ꯈꯔ ꯁꯥꯍꯨꯝ ꯈꯔ ꯐꯪꯕꯒꯤ ꯋꯥꯅꯤ꯫ ꯑꯗꯨꯒ ꯌꯦꯡꯉꯨꯅꯦ ꯁꯤꯕꯣ, ꯍꯦꯛꯇ ꯃꯁꯤꯗꯤ ꯉꯔꯥꯡ ꯅꯍꯥꯟꯗꯒꯤ ꯍꯦꯟꯖꯜꯂꯛꯑꯦ ꯍꯥꯏꯕ ꯋꯥꯅꯤ꯫" ꯑꯁꯨꯝꯅ ꯁꯨꯟꯖꯣꯏꯅ ꯋꯥ ꯀꯟꯅ ꯀꯟꯅ ꯉꯥꯡꯕ ꯑꯗꯨꯗ ꯅꯥꯎꯕꯤꯅ, "ꯌꯥꯔꯦ, ꯇꯣꯛꯑꯣ, ꯀꯩꯗꯧꯔꯕꯒꯦ?" ꯍꯥꯏꯗꯨꯅ ꯈꯥꯝꯖꯤꯜꯂꯤ꯫ ꯑꯗꯨꯝꯅ ꯂꯩꯔꯤꯉꯩ ꯃꯇꯝꯗꯨ ꯑꯗꯨꯗ ꯃꯈꯣꯏꯒꯤ ꯀꯥꯒꯤ ꯊꯣꯡ ꯑꯗꯣ ꯀꯅꯥꯒꯨꯝꯕ ꯑꯃꯅ ꯀꯣꯛ ꯀꯣꯛ ꯊꯤꯜꯂꯛꯏ꯫ ꯏꯃꯨꯡꯗ ꯂꯩꯔꯤꯕ ꯃꯈꯣꯏꯒꯤ ꯀꯥꯒꯤ ꯊꯣꯡ ꯑꯗꯨꯕꯨ ꯀꯅꯥꯒꯨꯝꯕ ꯑꯃꯅ ꯊꯤꯜꯂꯛꯄ ꯑꯗꯨꯗꯗꯤ ꯅꯥꯎꯕꯤꯗꯤ ꯁ꯭ꯋꯥꯏ ꯂꯥꯎꯈ꯭ꯔꯦ꯫ ꯁꯨꯟꯖꯣꯏꯅ "ꯀꯅꯥꯅꯣ?" ꯍꯥꯏꯗꯨꯅ ꯌꯥꯝꯅ ꯀꯟꯅ ꯂꯥꯎꯈꯤ꯫ ꯑꯗꯨꯝꯅ ꯁꯨꯟꯖꯣꯏꯅ ꯌꯥꯝꯅ ꯀꯟꯅ "ꯍꯥꯏ, ꯀꯅꯥꯅꯣ?" ꯍꯥꯏꯗꯨꯅ ꯂꯥꯎꯔꯒ ꯃꯍꯥꯛ ꯐꯃꯨꯡꯗꯒꯤ ꯀꯨꯝꯊꯔꯛꯂꯒ ꯊꯣꯡ ꯑꯗꯣ ꯈꯪꯍꯥꯡ ꯍꯥꯡꯗꯣꯛꯂꯨꯏ꯫ ꯑꯁꯨꯝꯅ ꯍꯥꯡꯗꯣꯛꯂꯨꯕ ꯃꯇꯝꯗꯗꯤ ꯀꯅꯥꯁꯨ ꯂꯩꯔꯝꯗꯦ꯫ ꯇꯧꯕꯇꯕꯨ ꯁꯨꯟꯖꯣꯏꯒꯤ ꯃꯁꯥꯗ ꯕꯪ ꯂꯥꯎꯅ ꯑꯃꯨꯛꯇꯪ ꯑꯁꯥꯕ ꯅꯨꯡꯁꯤꯠ ꯑꯃ ꯐꯪꯂꯛꯄꯒꯨꯝ ꯈꯪꯁꯥ ꯁꯥꯒꯠꯈꯤ꯫ ꯑꯗꯨꯕꯨ ꯈꯨꯗꯛꯇ ꯑꯗꯨꯃꯛ ꯍꯟꯊꯈꯤ, ꯍꯥꯏꯕꯗꯤ ꯏꯪꯊꯈꯤ꯫ ꯃꯇꯝ ꯑꯗꯨꯗ ꯁꯨꯟꯖꯣꯏꯅ, "ꯀꯅꯥꯁꯨ ꯂꯩꯇꯦ, ꯀꯅꯥ ꯑꯣꯏꯔꯕꯖꯥꯠꯅꯣ? ꯃꯤ ꯎꯁꯤꯠꯇꯕ ꯂꯥꯏꯅꯦ ꯍꯥꯏꯔꯒꯁꯨꯅꯦ, ꯅꯔꯤꯜ ꯂꯩꯔꯕꯗꯤ ꯑꯩꯈꯣꯏꯒꯤ ꯏꯃꯥꯡꯗ ꯊꯣꯛꯂꯛꯎꯅꯦ꯫ ꯀꯩ ꯀꯥꯟꯗꯒꯦ ꯂꯨꯝꯃꯒ ꯂꯩꯔꯒ?" ꯑꯁꯨꯝꯅ ꯁꯟꯖꯣꯏꯅ ꯃꯥꯒꯤ ꯏꯃꯨꯡ ꯑꯗꯨꯗ ꯀꯟꯅ ꯀꯟꯅ ꯂꯥꯎꯔꯤ꯫ ꯃꯇꯝ ꯑꯗꯨꯗ ꯅꯥꯎꯕꯤꯅ ꯑꯉꯥꯎꯕ ꯁꯥꯗꯅ ꯀꯣꯏꯂꯥꯎ ꯂꯥꯎꯔꯤꯕꯗꯨꯕꯨ ꯀꯔꯤꯅꯣ? ꯂꯥꯎ ꯑꯁꯤ ꯆꯪꯉꯛꯑꯣ ꯍꯥꯏꯗꯨꯅ ꯀꯧꯁꯤꯜꯂꯒ ꯊꯣꯡ ꯑꯗꯣ ꯂꯣꯟꯁꯤꯟꯈ꯭ꯔꯦ꯫ ꯇꯥꯟꯖꯥ ꯑꯗꯨꯗ ꯁꯨꯟꯖꯣꯏꯗꯣ ꯃꯁꯥꯗꯨ ꯏꯅꯨꯡ ꯅꯨꯡꯉꯥꯏꯇꯕ ꯍꯧꯔꯛꯂꯤ꯫ ꯉꯁꯥꯏ ꯃꯈꯩ ꯀꯩꯁꯨ ꯇꯧꯔꯝꯗꯕ ꯈꯤꯡ ꯈꯤꯡ ꯇꯧꯔꯝꯕ ꯃꯁꯥꯗꯣ ꯏꯇꯟ ꯇꯟꯊꯔꯛꯂꯤ꯫ ꯃꯍꯥꯛ ꯌꯥꯝꯅ ꯀꯟꯅꯁꯨ ꯇꯨꯝꯅꯤꯡꯂꯛꯈꯤ꯫ ꯃꯇꯝ ꯑꯗꯨꯗ ꯁꯨꯟꯖꯣꯏꯅ, "ꯌꯥꯔꯁꯦ, ꯑꯣꯏꯅꯤꯡꯕ ꯑꯃ ꯑꯣꯏꯖꯔꯁꯅꯨ, ꯍꯥꯠꯀꯦꯔꯥ ꯇꯨꯞꯀꯦꯔꯥ, ꯇꯨꯝꯅꯅꯕ ꯑꯗꯨꯝ ꯇꯧꯔꯁꯤ꯫ ꯑꯩ ꯌꯥꯝꯅ ꯇꯨꯝꯅꯤꯡꯉꯦ꯫" ꯑꯁꯨꯝꯅ ꯁꯨꯟꯖꯣꯏꯗꯨ ꯍꯥꯏꯔꯝꯂꯕ ꯃꯇꯨꯡꯗ ꯁꯨꯟꯖꯣꯏ ꯕꯣꯝ ꯇꯥꯗꯨꯅ ꯇꯨꯝꯊꯈ꯭ꯔꯦ꯫ ꯁꯨꯟꯖꯣꯏꯅ ꯑꯗꯨꯝꯅ ꯍꯦꯛ ꯇꯨꯝꯈꯤꯕꯗꯨꯗ ꯅꯥꯎꯕꯤꯗꯤ ꯄꯨꯡꯉꯛ ꯉꯛꯂꯤ꯫ ꯍꯧꯖꯤꯛꯇ ꯆꯕꯦꯡ ꯆꯕꯦꯡ ꯉꯥꯡꯗꯨꯅ ꯀꯣꯏꯂꯥꯎ ꯂꯥꯎꯔꯝꯕ ꯃꯍꯥꯛꯅ ꯈꯨꯗꯛ ꯑꯁꯤꯗ ꯇꯨꯝꯅꯤꯡꯂꯦ ꯍꯥꯏꯕꯒ ꯇꯨꯝꯈ꯭ꯔꯤꯕꯁꯤꯅ ꯇꯧꯁꯤꯟꯅꯔꯤꯕ ꯖꯥꯠꯂꯥ ꯍꯥꯏꯗꯨꯅ ꯁꯨꯟꯖꯣꯏꯒꯤ ꯃꯁꯥ ꯅꯣꯝꯗꯨꯅ ꯍꯧꯗꯣꯛꯂꯤ꯫ ꯑꯗꯨꯕꯨ ꯁꯨꯟꯖꯣꯏꯗꯤ ꯑꯗꯨꯃꯛ ꯇꯨꯝꯊꯈ꯭ꯔꯦ꯫ ꯃꯁꯤꯒꯤ ꯃꯇꯨꯡ ꯅꯥꯎꯕꯤꯁꯨ ꯐꯩꯖꯨꯞ ꯆꯤꯡꯈꯠꯇꯨꯅ ꯁꯨꯟꯖꯣꯏꯒꯤ ꯃꯅꯥꯛ ꯅꯛꯅ ꯆꯪꯁꯤꯟꯗꯨꯅ ꯃꯍꯥꯛꯁꯨ ꯇꯨꯃꯤꯟꯅ ꯍꯤꯞꯇꯨꯅ ꯂꯩꯔꯤ꯫ ꯇꯨꯝꯊꯕꯗꯤ ꯌꯥꯔꯝꯗꯦ꯫ ꯑꯗꯨꯝꯅ ꯂꯩꯔꯤꯉꯩ ꯃꯇꯝ ꯑꯗꯨꯗ ꯃꯈꯣꯏꯒꯤ ꯌꯨꯝꯒꯤ ꯃꯈꯥ ꯊꯪꯕ ꯌꯦꯅꯈꯥ ꯑꯗꯣꯝꯗꯒꯤ ꯀꯅꯥꯒꯨꯝꯕ ꯑꯃꯅ ꯆꯠꯄꯒꯤ ꯃꯑꯣꯡꯗ ꯕꯨꯗ꯭ꯔꯨꯡ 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 ꯆꯦꯟꯈꯤ꯫ ꯈꯣꯟꯖꯦꯜ ꯑꯗꯨ ꯇꯥꯕꯗ ꯅꯥꯎꯕꯤꯗꯤ ꯃꯁꯥꯗꯣ ꯁ꯭ꯋꯥꯏ ꯂꯥꯎꯈ꯭ꯔꯦ꯫ ꯍꯨꯃꯥꯡ ꯑꯅꯞꯄꯤ ꯀꯥꯡꯂꯕꯅꯤ꯫ ꯁꯨꯟꯖꯣꯏꯕꯨ ꯃꯁꯥ ꯅꯣꯝꯗꯨꯅ ꯀꯟꯅ ꯀꯟꯅ ꯍꯧꯗꯣꯛꯂꯤ, ꯑꯗꯨꯕꯨ ꯁꯨꯟꯖꯣꯏꯗꯤ ꯑꯁꯤꯕꯒꯨꯝ ꯇꯨꯝꯈ꯭ꯔꯦ꯫ ꯃꯇꯝ ꯑꯗꯨꯗ ꯅꯥꯎꯕꯤꯅ ꯁꯨꯟꯖꯣꯏꯅ ꯇꯧꯔꯤꯕꯁꯤꯕꯨ ꯀꯔꯤꯅꯣ? ꯇꯧꯁꯤꯟꯅꯔꯤꯕꯔꯥ, ꯅꯠꯇ꯭ꯔꯒꯅ ꯃꯍꯥꯛ ꯇꯁꯦꯡꯅ ꯋꯥꯟꯊꯔꯤꯕ꯭ꯔꯥ, ꯅꯠꯇ꯭ꯔꯒꯅ ꯇꯨꯝꯂꯤꯕ꯭ꯔꯥ ꯍꯥꯏꯗꯨꯅ ꯃꯍꯥꯛ ꯀꯞ ꯀꯞꯇꯨꯅ ꯁꯨꯟꯖꯣꯏꯕꯨ ꯀꯧꯔꯤ꯫ ꯑꯗꯨꯝꯅ ꯅꯥꯎꯕꯤꯅ ꯀꯞꯂꯒ ꯀꯧꯔꯛꯂꯕ ꯐꯥꯎꯕꯗ ꯁꯨꯟꯖꯣꯏꯗꯤ ꯋꯥꯈꯜ ꯇꯥꯗꯅ ꯑꯗꯨꯃꯛ ꯑꯁꯤꯕꯒꯨꯝ ꯂꯩꯈ꯭ꯔꯦ꯫ ꯇꯧꯐꯝ ꯈꯪꯗ꯭ꯔꯕ ꯅꯥꯎꯕꯤꯅ ꯁꯨꯟꯖꯣꯏꯒꯤ ꯃꯅꯥꯛꯇ ꯆꯪꯁꯤꯟꯗꯨꯅ, "ꯀꯔꯤ ꯇꯧꯔꯕꯒꯦ ꯅꯪꯕꯨ?" ꯍꯥꯏꯗꯨꯅ ꯍꯟꯖꯤꯟ ꯍꯟꯖꯤꯟ ꯍꯪꯂꯤ꯫ ꯑꯗꯨꯕꯨ ꯁꯨꯟꯖꯣꯏꯗꯤ ꯀꯔꯤꯁꯨ ꯍꯥꯏꯗꯦ, ꯇꯨꯃꯤꯟꯅ ꯑꯗꯨꯃꯛ ꯂꯩꯔꯤ꯫ ꯑꯁꯨꯝꯅ ꯇꯧꯗꯨꯅ ꯃꯇꯝ ꯑꯗꯣ ꯑꯁꯨꯝ ꯑꯁꯨꯝ ꯍꯧꯖꯤꯟꯈ꯭ꯔꯤ꯫ ꯈꯣꯟꯖꯦꯜꯁꯤꯡ ꯈꯔ ꯇꯥꯖꯔꯕꯁꯨ ꯃꯈꯣꯏꯗ ꯑꯁꯣꯛ ꯑꯄꯟꯗꯤ ꯀꯔꯤ ꯑꯃꯠꯇ ꯇꯧꯔꯝꯗꯦ꯫ ꯑꯗꯨꯕꯨ ꯁꯨꯟꯖꯣꯏꯗꯤ ꯍꯧꯖꯤꯛꯁꯨ ꯑꯗꯨꯃꯛ ꯒ꯭ꯌꯥꯟ ꯂꯥꯛꯇ꯭ꯔꯤ꯫ ꯃꯁꯤꯒꯤ ꯃꯇꯨꯡ ꯍꯧꯖꯤꯛꯇꯤ ꯅꯣꯡꯉꯥꯜꯂꯝꯗꯥꯏꯒꯤ ꯃꯇꯝ ꯑꯣꯏꯁꯤꯜꯂꯛꯂꯤ꯫ ꯄꯨꯡ 3 ꯈꯔ ꯍꯦꯜꯂꯛꯄ, 4 ꯇꯥꯁꯤꯜꯂꯛꯄ ꯑꯗꯨꯋꯥꯏꯗ ꯅꯥꯎꯕꯤꯅ ꯁꯨꯟꯖꯣꯏꯕꯨ ꯃꯁꯥ ꯅꯣꯝꯗꯨꯅ ꯀꯟꯅ ꯀꯟꯅ ꯀꯧꯗꯨꯅ ꯍꯧꯗꯣꯛꯂꯤ꯫ ꯑꯗꯨꯕꯨ ꯍꯧꯖꯤꯛꯀꯤ ꯃꯇꯝꯁꯤ ꯐꯥꯎꯕꯗ ꯁꯨꯟꯖꯣꯏ ꯁꯨꯡꯍꯧ ꯍꯧꯒꯠꯂꯛꯇ꯭ꯔꯤ꯫ ꯅꯥꯎꯕꯤ ꯄꯥꯈꯠꯄ ꯍꯦꯟꯃꯟꯈꯤꯕꯅ, "ꯀꯔꯤꯅꯣ ꯑꯩꯅ ꯇꯧꯒꯗꯧꯔꯤꯕꯁꯤꯕꯨ?" ꯍꯥꯏꯗꯨꯅ ꯃꯍꯥꯛ ꯑꯗꯨꯃꯛ ꯀꯞꯇꯨꯅ ꯂꯩꯔꯤ꯫ ꯃꯁꯤꯒꯤ ꯃꯇꯨꯡ ꯄꯨꯡ 4 ꯈꯔ ꯍꯦꯜꯂꯛꯄ ꯑꯗꯨꯋꯥꯏꯗ ꯁꯨꯟꯖꯣꯏ ꯋꯥꯈꯜ ꯇꯥꯔꯛꯈꯤ꯫ ꯁꯨꯟꯖꯣꯏꯅ ꯃꯤꯀꯞ ꯊꯣꯛꯂꯛꯄꯗ ꯅꯥꯎꯕꯤꯅ ꯁꯨꯠ ꯁꯨꯠ ꯀꯞꯂꯒ ꯂꯩꯔꯝꯕꯗꯨꯗ ꯁꯨꯟꯖꯣꯏꯅ, "ꯑꯥꯏ, ꯀꯩꯗꯧꯔꯦ? ꯍꯥ? ꯀꯩꯗꯧꯔꯒꯦ ꯅꯪꯕꯨ?" ꯍꯥꯏꯗꯨꯅ ꯍꯪꯉꯛꯏ꯫ ꯑꯗꯨꯝꯅ ꯁꯨꯟꯖꯣꯏꯅ ꯋꯥ ꯉꯥꯡꯂꯛꯄ ꯑꯗꯨꯗ ꯅꯥꯎꯕꯤꯗꯤ ꯌꯥꯝꯅ ꯍꯔꯥꯎꯅ ꯁꯨꯟꯖꯣꯏꯗ, "ꯉꯔꯥꯡꯗꯒꯤ ꯑꯩꯅ ꯀꯧꯕꯕꯨ ꯁꯨꯛꯈꯨꯝ ꯈꯨꯝꯗ꯭ꯔꯤꯕ ꯀꯔꯤꯒꯤꯅꯣ? ꯌꯥꯝꯅ ꯅꯨꯡꯉꯥꯏꯅ ꯇꯨꯝꯈ꯭ꯔꯦ" ꯍꯥꯏꯗꯨꯅ ꯀꯞꯂ ꯀꯞꯂꯗꯨꯅ ꯍꯥꯏꯔꯤ꯫ ꯃꯇꯝ ꯑꯗꯨꯗ ꯁꯨꯟꯖꯣꯏꯅ, "ꯑꯩꯁꯨ ꯃꯇꯧ ꯀꯔꯝꯅ ꯇꯨꯝꯊꯈꯤꯕꯅꯣ ꯀꯔꯤ ꯑꯃꯠꯇ ꯈꯪꯍꯧꯗ꯭ꯔꯦ꯫ ꯑꯩꯅ ꯃꯤꯀꯞ ꯊꯣꯛꯂꯛꯄꯗ ꯅꯣꯡ ꯉꯥꯟꯗꯨꯅꯁꯨ ꯂꯩꯔꯝꯂꯦ꯫ ꯑꯗꯨꯒ ꯅꯪꯅ ꯀꯞꯂꯤꯕꯗꯨꯅ ꯀꯔꯤꯒꯤꯅꯣ?" ꯑꯁꯨꯝꯅ ꯍꯪꯂꯛꯄꯗ ꯅꯥꯎꯕꯤꯅ, "ꯉꯔꯥꯡꯗꯒꯤ ꯑꯩꯅ ꯅꯪꯕꯨ ꯅꯁꯥ ꯅꯣꯝꯗꯨꯅ ꯍꯧꯗꯣꯛꯄꯅꯤ, ꯑꯗꯨꯕꯨ ꯅꯍꯥꯛꯇꯤ ꯁꯨꯍꯧ ꯍꯧꯒꯠꯂꯛꯇ꯭ꯔꯤ꯫ ꯉꯔꯥꯡ ꯑꯍꯤꯡ ꯑꯩ ꯀꯌꯥꯃꯨꯛ ꯌꯥꯝꯅ ꯀꯤ ꯈꯪꯉꯕ꯭ꯔꯥ?" ꯍꯥꯏꯗꯨꯅ ꯁꯨꯟꯖꯣꯏꯗ ꯍꯥꯏꯔꯤ꯫ ꯑꯗꯨꯒ ꯉꯔꯥꯡ ꯑꯍꯤꯡꯗ ꯇꯧꯔꯛꯈꯤꯕꯁꯤꯡ ꯑꯗꯣ ꯂꯣꯏꯅꯃꯛ ꯋꯥꯔꯤ ꯂꯤꯗꯨꯅ ꯇꯝꯂꯤ꯫ ꯋꯥꯐꯝ ꯑꯗꯨ ꯇꯥꯕꯗ ꯁꯨꯟꯖꯣꯏꯅ, "ꯐꯔꯦꯁꯦ, ꯑꯩꯅꯦ ꯏꯃꯥ ꯑꯃꯥꯏꯕꯤ ꯑꯗꯨꯒꯤ ꯃꯅꯥꯛꯇ ꯑꯃꯨꯛꯇꯪ ꯆꯠꯂꯨꯒꯅꯦ, ꯑꯝꯇꯪ ꯍꯥꯏꯔꯨꯈꯤꯒꯦ꯫ ꯅꯠꯇ꯭ꯔꯒꯅ ꯍꯌꯦꯡꯕꯨ ꯉꯥꯏꯊꯣꯛꯂꯁꯤ ꯍꯥꯏꯕ꯭ꯔꯣ?" ꯑꯁꯨꯝꯅ ꯍꯥꯏꯔꯛꯄꯗ ꯅꯥꯎꯕꯤꯅ, "ꯉꯁꯤꯒꯤ ꯑꯍꯤꯡ ꯊꯣꯛꯂꯤꯕ ꯊꯧꯗꯣꯛꯁꯤꯡ ꯑꯁꯦ ꯃꯥꯏꯕꯤꯗ ꯇꯝꯂꯨꯒꯗꯕꯅꯤ꯫ ꯑꯗꯨꯒ ꯃꯍꯥꯛꯅ ꯇꯧꯔꯛꯄ ꯌꯥꯏ ꯈꯜꯂꯨꯗꯕ ꯊꯕꯛꯁꯤꯡ ꯇꯧꯕꯗ ꯌꯥꯎꯕ ꯑꯣꯏꯔꯝꯂꯕꯗꯤ, ꯉꯔꯥꯡ ꯇꯧꯔꯛꯂꯤꯕꯁꯤꯡ ꯑꯁꯤꯗ ꯌꯥꯎꯔꯛꯄ ꯑꯣꯏꯔꯝꯂꯕꯗꯤ, ꯃꯍꯥꯛꯅꯁꯨ ꯋꯥꯈꯜ ꯈꯟꯒꯗꯧꯔꯤꯕꯅꯤ꯫ ꯑꯗꯨꯅ ꯅꯍꯥꯛ ꯑꯃꯥꯏꯕꯤ ꯑꯗꯨꯒꯤ ꯃꯌꯨꯝꯗ ꯆꯠꯇꯨꯅ ꯇꯧꯔꯤꯕꯁꯤꯡ ꯑꯁꯤ ꯈꯨꯗꯛ ꯑꯁꯤꯗ ꯂꯦꯞꯍꯟꯕꯤꯔꯣ" ꯍꯥꯏꯗꯨꯅ ꯌꯥꯝꯅ ꯊꯃꯣꯏ ꯁꯦꯡꯅ ꯍꯥꯏꯖꯔꯨꯆꯣ ꯍꯥꯏꯗꯨꯅ ꯁꯨꯟꯖꯣꯏꯗ ꯍꯥꯏꯔꯤ꯫ ꯋꯥꯐꯝ ꯑꯗꯨ ꯇꯥꯕꯗ ꯁꯨꯟꯖꯣꯏꯅ, "ꯍꯣꯏ, ꯐꯔꯦ, ꯑꯩ ꯍꯧꯖꯤꯛꯃꯛ ꯆꯠꯂꯒꯦ, ꯏꯁꯥ ꯏꯔꯨ ꯑꯁꯤ ꯁꯦꯡꯗꯣꯛꯂꯕ ꯃꯇꯨꯡꯗ" ꯍꯥꯏꯗꯨꯅ ꯋꯥꯔꯤ ꯁꯥꯟꯅꯔꯒ ꯁꯨꯟꯖꯣꯏ ꯐꯃꯨꯡꯗꯒꯤ ꯁꯠ ꯀꯨꯝꯊꯈꯤ ꯇꯧꯏ꯫ ꯑꯗꯨꯝꯅ ꯁꯨꯟꯖꯣꯏꯅ ꯐꯃꯨꯡꯗꯒꯤ ꯁꯠ ꯀꯨꯝꯊꯈꯤ ꯇꯧꯕ ꯑꯗꯨꯗ ꯁꯨꯟꯖꯣꯏꯒꯤ ꯃꯁꯥꯗꯣ ꯀꯔꯤ ꯑꯃꯠꯇ ꯂꯦꯡꯕ ꯉꯝꯈꯤꯗ꯭ꯔꯦ꯫ ꯃꯍꯥꯛꯀꯤ ꯃꯈꯨꯠ ꯐꯥꯎꯕꯗꯤ ꯈꯔ ꯈꯔ ꯂꯦꯡꯕ ꯉꯝꯂꯝꯂꯤ, ꯑꯗꯨꯕꯨ ꯃꯍꯥꯛꯀꯤ ꯃꯈꯨꯠꯀꯤ ꯃꯈꯥ, ꯊꯕꯥꯛꯀꯤ ꯃꯈꯥꯗꯤ ꯀꯔꯤ ꯑꯃꯠꯇ ꯂꯦꯡꯕ ꯉꯝꯈꯤꯗ꯭ꯔꯦ꯫ ꯄꯥꯏ ꯈꯣꯠꯂꯤ ꯍꯥꯏꯕ ꯐꯥꯎꯕ ꯀꯔꯤ ꯑꯃꯠꯇ ꯈꯪꯈꯤꯗ꯭ꯔꯦ꯫ ꯑꯗꯨꯝꯅ ꯇꯧꯔꯛꯄ ꯑꯗꯨꯗ ꯁꯨꯟꯖꯣꯏꯅ, "ꯑꯍꯩ, ꯀꯔꯤꯅꯣꯅꯦꯍꯦ? ꯑꯩꯒꯤ ꯏꯁꯥꯁꯤꯕꯨ ꯀꯔꯤ ꯑꯃꯠꯇ ꯃꯨꯛꯄ ꯂꯦꯡꯕ ꯉꯝꯗ꯭ꯔꯤꯕꯁꯤꯕꯣ? ꯏꯄꯪ ꯄꯪꯊꯈ꯭ꯔꯦꯅꯦꯍꯦ꯫ ꯍꯩ, ꯇꯥꯞ ꯇꯥꯞ ꯑꯝꯇ ꯄꯥꯏꯔꯛꯎꯅꯦ ꯅꯪꯕꯣ꯫" ꯑꯗꯨꯝꯅ ꯍꯥꯏꯔꯛꯄꯗ ꯅꯥꯎꯕꯤꯅ, "ꯀꯩꯅꯣ ꯍꯥꯏꯗꯨꯕꯣ?" ꯍꯥꯏꯗꯨꯅ ꯃꯁꯥ ꯃꯎꯗꯣ ꯇꯥꯞ ꯇꯥꯞ ꯄꯥꯏꯗꯨꯅ ꯁꯤꯡꯀꯠꯅꯕ ꯍꯣꯠꯅꯔꯤ꯫ ꯑꯗꯨꯕꯨ ꯁꯨꯟꯖꯣꯏꯗꯤ ꯃꯁꯥꯗꯣ ꯁꯤꯡꯀꯠꯂꯨ ꯍꯥꯏꯕ ꯌꯥꯗ꯭ꯔꯦ꯫ ꯃꯁꯤꯗꯒꯤꯗꯤ ꯁꯨꯟꯖꯣꯏꯅ, "ꯀꯔꯤꯅꯣ ꯑꯩꯉꯣꯟꯗ ꯇꯧꯔꯤꯕꯁꯤꯕꯣ? ꯑꯩꯕꯨ ꯀꯩꯅꯣ ꯇꯧꯔꯤꯕꯁꯤꯕꯣ?" ꯍꯥꯏꯗꯨꯅ ꯃꯍꯥꯛꯁꯨ ꯄꯥꯈꯠꯂꯛꯂꯤ꯫ ꯃꯇꯝ ꯑꯗꯨꯗ ꯅꯥꯎꯕꯤꯅ ꯁꯨꯟꯖꯣꯏꯒꯤ ꯃꯁꯥ ꯃꯎꯗꯣ ꯄꯥꯏꯗꯨꯅ ꯃꯦꯠꯇꯨꯅ ꯃꯍꯥꯛꯀꯤ ꯁꯤꯊꯔꯤꯕ, ꯄꯪꯊꯔꯤꯕ ꯑꯗꯨ ꯐꯒꯠꯂꯛꯅꯕꯒꯤꯗꯃꯛꯇ ꯌꯥꯝꯅ ꯀꯟꯅ ꯅꯣꯏꯗꯨꯅ ꯃꯦꯠꯇꯨꯅ ꯇꯧꯔꯤ꯫ ꯑꯗꯨꯕꯨ ꯀꯔꯤ ꯑꯃꯠꯇ ꯀꯥꯟꯅꯗ꯭ꯔꯦ꯫ ꯃꯇꯝ ꯑꯗꯨꯗ ꯁꯨꯟꯖꯣꯏꯅ ꯅꯥꯎꯕꯤꯗ ꯑꯣꯟꯁꯤꯟꯗꯨꯅ, "ꯍꯥꯏ, ꯅꯪ ꯏꯃꯥ ꯑꯃꯥꯏꯕꯤ ꯑꯗꯨꯒꯤ ꯃꯅꯥꯛꯇ ꯍꯧꯖꯤꯛꯃꯛ ꯆꯠꯇꯕ ꯌꯥꯗ꯭ꯔꯦ꯫ ꯑꯗꯨꯒꯅꯦ, ꯇꯧꯔꯤꯕ ꯊꯕꯛ ꯑꯁꯤꯒꯤ ꯃꯇꯥꯡꯗ ꯅꯪꯅ ꯁꯣꯏꯗꯅ ꯍꯥꯏꯔꯨꯒꯗꯕꯅꯤ꯫ ꯑꯩ ꯀꯩꯅꯣꯝꯃ ꯇꯧꯔꯦꯅꯦꯍꯦ ꯅꯪꯕꯣ꯫ ꯉꯔꯥꯡ ꯑꯩꯅ ꯊꯣꯡ ꯑꯁꯤ ꯍꯥꯡꯗꯣꯛꯄ ꯃꯇꯝꯗ ꯏꯁꯥꯗ ꯍꯥꯏꯐꯝ ꯈꯪꯗꯕ ꯑꯁꯥꯕ ꯅꯨꯡꯁꯤꯠ ꯑꯃ ꯐꯪꯈꯤꯕꯅꯤ꯫ ꯃꯗꯨ ꯍꯦꯛ ꯐꯪꯈꯤꯕꯗꯒꯤ ꯏꯁꯥꯁꯦ ꯏꯇꯟ ꯇꯟꯊꯕ, ꯏꯆꯣꯛ ꯆꯣꯛꯊꯕ ꯑꯗꯨꯃꯛ ꯇꯧꯈ꯭ꯔꯕꯅꯤ꯫ ꯑꯗꯨꯒꯗꯤ ꯉꯥꯏꯍꯥꯛ ꯂꯩꯔꯒ ꯑꯩ ꯇꯨꯝꯅꯤꯡꯂꯛꯈꯤꯕꯅꯤ꯫ ꯃꯗꯨꯗꯒꯤ ꯑꯩ ꯑꯗꯨꯝ ꯇꯨꯝꯈ꯭ꯔꯕꯅꯤ꯫" ꯑꯁꯨꯝꯅ ꯍꯥꯏꯗꯨꯅ ꯁꯨꯟꯖꯣꯏꯅ ꯅꯥꯎꯕꯤꯗ ꯑꯃꯥꯏꯕꯤ ꯃꯨꯈꯤꯕꯨ ꯀꯧꯔꯨꯅꯕꯒꯤꯗꯃꯛꯇ ꯍꯥꯏꯔꯤ꯫ ꯋꯥꯐꯝ ꯑꯗꯨ ꯇꯥꯕꯗ ꯅꯥꯎꯕꯤꯁꯨ ꯌꯥꯔꯗꯨꯅ, "ꯑꯩ ꯑꯃꯥꯏꯕꯤ ꯃꯨꯈꯤꯗꯣ ꯍꯧꯖꯤꯛꯃꯛ ꯀꯧꯔꯨꯔꯒꯦ" ꯍꯥꯏꯗꯨꯅ ꯃꯍꯥꯛꯁꯨ ꯐꯃꯨꯡꯗꯒꯤ ꯀꯨꯝꯊꯔꯛꯂꯤ꯫ ꯑꯗꯨꯒ ꯏꯔꯨꯖ ꯃꯥꯏꯊꯖꯗꯨꯅ ꯃꯁꯥ ꯃꯎ ꯁꯦꯡꯗꯣꯛꯅꯕꯒꯤꯗꯃꯛꯇ ꯌꯥꯝꯅ ꯀꯟꯅ ꯍꯣꯠꯅꯔꯤ꯫ ꯑꯁꯨꯝꯅ ꯅꯥꯎꯕꯤ ꯑꯗꯣ ꯃꯍꯥꯛꯀꯤ ꯏꯔꯨꯖꯐꯝ ꯑꯗꯨꯗ ꯏꯔꯨꯖꯅꯕꯒꯤꯗꯃꯛꯇ ꯁꯦꯝ ꯁꯥꯗꯨꯅ ꯃꯐꯤ ꯃꯔꯣꯜ ꯍꯣꯡꯗꯨꯅ ꯌꯥꯝꯅ ꯀꯟꯅ ꯃꯁꯥ ꯃꯎ ꯑꯗꯣ ꯏꯔꯨꯖꯗꯨꯅ ꯁꯦꯡꯗꯣꯛꯂꯤꯉꯩ ꯃꯇꯝ ꯑꯗꯨꯗ ꯃꯍꯥꯛꯀꯤ ꯃꯇꯨꯡꯂꯣꯝꯗꯒꯤ ꯀꯅꯥꯒꯨꯝꯕ ꯃꯤꯑꯣꯏ ꯑꯃꯅ ꯏꯁꯤꯡ ꯍꯩꯊꯔꯛꯄꯒꯤ ꯃꯑꯣꯡꯗ ꯃꯅꯪꯒꯟꯗ ꯖꯣꯔꯣ ꯖꯣꯔꯣ ꯂꯥꯎꯅ ꯏꯁꯤꯡ ꯍꯩꯊꯔꯛꯄꯒꯤ ꯃꯑꯣꯡꯗ ꯇꯧꯔꯛꯈꯤ꯫ ꯃꯇꯝ ꯑꯗꯨꯗ ꯅꯥꯎꯕꯤꯅ ꯇꯨꯡꯗ ꯁꯠ ꯂꯩꯊꯣꯛꯂꯒ ꯌꯦꯡꯂꯨꯕꯗꯗꯤ ꯀꯅꯥꯁꯨ ꯂꯩꯔꯝꯗꯦ, ꯑꯗꯨꯒ ꯃꯅꯪꯒꯟ ꯑꯗꯨꯗꯁꯨ ꯀꯔꯤ ꯑꯃꯠꯇ ꯆꯣꯠꯇꯦ꯫ ꯃꯇꯝ ꯑꯗꯨꯗ ꯅꯥꯎꯕꯤꯅ, "ꯀꯔꯤꯅꯣ ꯍꯧꯖꯤꯛꯀꯤ ꯃꯑꯣꯡ ꯑꯗꯨꯗꯤ? ꯑꯩꯒꯤ ꯁꯝꯅꯒ ꯆꯤꯡꯕ ꯑꯣꯏꯔꯖꯥꯠꯂꯥ?" ꯑꯁꯨꯝꯅ ꯈꯜꯂꯒ ꯃꯍꯥꯛꯀꯤ ꯃꯁꯝ ꯑꯗꯣ ꯃꯃꯥꯡꯂꯣꯝꯗ ꯑꯣꯏꯅ ꯍꯥꯊꯗꯨꯅ ꯊꯝꯂꯤ꯫ ꯇꯥꯟꯖꯥ ꯑꯗꯨꯗ ꯃꯍꯥꯛꯀꯤ ꯃꯅꯪꯒꯟ ꯑꯗꯨꯗꯁꯨ ꯀꯅꯥꯒꯨꯝꯕ ꯑꯃꯅ ꯌꯥꯝꯅ ꯀꯟꯅ ꯄꯥꯏꯁꯤꯜꯂꯛꯄ, ꯅꯝꯁꯤꯜꯂꯛꯄꯒꯨꯝ ꯇꯧꯔꯛꯄꯗꯨꯗ ꯅꯥꯎꯕꯤ ꯈꯪꯄ꯭ꯔꯦꯛ ꯈꯪꯗꯨꯅ ꯇꯨꯡꯗ ꯐꯠ ꯐꯠ ꯌꯦꯡꯊꯣꯛꯏ꯫ ꯑꯗꯨꯗꯨꯒ "ꯀꯅꯥ ꯀꯅꯥ ꯂꯩꯕꯒꯦ?" ꯍꯥꯏꯗꯨꯅꯁꯨ ꯍꯪꯂꯤ꯫ ꯅꯥꯎꯕꯤ ꯀꯤꯔꯛꯂꯗꯨꯅ ꯃꯍꯥꯛꯀꯤ ꯃꯃꯥꯡꯗ ꯂꯩꯔꯤꯕ ꯏꯁꯤꯡꯗꯣ ꯖꯣꯝ ꯂꯥꯎꯅ ꯆꯥꯏꯊꯔꯒ ꯃꯄꯥꯟꯗ ꯄꯔꯞ ꯄꯔꯞ ꯊꯣꯔꯛꯂꯤ꯫ ꯑꯗꯨꯒ ꯃꯍꯥꯛꯅ ꯑꯀꯣꯏꯕꯗꯨꯗ ꯀꯣꯏꯂꯩ ꯂꯩꯗꯨꯅ ꯌꯦꯡꯂꯤ, ꯑꯗꯨꯕꯨ ꯀꯅꯥꯁꯨ ꯂꯩꯔꯝꯗꯦ꯫ ꯃꯁꯤꯒꯤ ꯃꯇꯨꯡ ꯅꯥꯎꯕꯤꯗꯣ ꯃꯁꯤꯗꯤ ꯃꯑꯣꯡ ꯑꯃꯅꯤ ꯈꯜꯂꯗꯨꯅ ꯑꯌꯨꯛ ꯅꯨꯡꯊꯤꯜꯗ ꯐꯥꯎꯕ ꯇꯝꯅꯔꯛꯀꯗꯧꯔꯤ ꯍꯥꯏꯗꯨꯅ ꯃꯍꯥꯛ ꯃꯇꯣꯝꯇ ꯃꯨꯔꯨꯝ ꯃꯨꯔꯨꯝ ꯁꯣꯟꯗꯨꯅ ꯂꯥꯛꯂꯒ ꯃꯐꯤ ꯃꯔꯣꯜ ꯂꯣꯏꯅꯃꯛ ꯍꯣꯡꯗꯣꯛꯂꯤ꯫ ꯃꯁꯤꯒꯤ ꯃꯇꯨꯡ ꯁꯨꯟꯖꯣꯏꯒꯤ ꯃꯅꯥꯛꯇ ꯆꯪꯁꯤꯜꯂꯛꯇꯨꯅ, "ꯑꯩ ꯑꯃꯥꯏꯕꯤ ꯃꯨꯈꯤꯒꯤ ꯃꯅꯥꯛꯇ ꯑꯃꯨꯛꯇ ꯆꯠꯂꯨꯈꯤꯒꯦ꯫ ꯑꯩ ꯃꯥꯏꯕꯤꯗꯣ ꯄꯨꯔꯒ ꯁꯣꯏꯗꯅ ꯂꯥꯛꯀꯦ" ꯍꯥꯏꯔꯝꯂꯒ ꯅꯥꯎꯕꯤ ꯑꯌꯨꯛꯀꯤ ꯄꯨꯡ 5 ꯈꯔ ꯍꯦꯜꯂꯛꯄ ꯑꯗꯨꯋꯥꯏꯗ ꯆꯠꯈ꯭ꯔꯤ꯫ ꯅꯣꯡꯁꯨ ꯐꯖꯅ ꯉꯥꯜꯂꯕꯅꯤ꯫ ꯂꯝꯕꯤ ꯂꯝꯈꯥꯡꯗ ꯃꯤꯑꯣꯏ ꯀꯌꯥ ꯑꯃꯁꯨ ꯆꯠꯊꯣꯛ ꯆꯠꯁꯤꯟ ꯇꯧꯔꯕꯅꯤ꯫ ꯑꯁꯨꯝꯅ ꯇꯧꯗꯨꯅ ꯍꯧꯖꯤꯛꯇꯤ ꯅꯥꯎꯕꯤꯗꯣ ꯑꯃꯥꯏꯕꯤ ꯃꯨꯈꯤꯒꯤ ꯃꯅꯥꯛꯇ ꯂꯥꯛꯄꯗꯨꯅ ꯃꯨꯈꯤꯒꯤ ꯃꯅꯥꯛ ꯌꯧꯁꯤꯜꯂꯛꯂꯤ꯫ ꯃꯇꯝ ꯑꯗꯨꯗ ꯑꯃꯥꯏꯕꯤ ꯃꯨꯈꯤ ꯑꯌꯨꯛ ꯉꯟꯇꯥ ꯍꯧꯒꯠꯇꯨꯅ ꯃꯍꯥꯛꯁꯨ ꯂꯥꯏꯒꯤ ꯁꯦꯕꯥ ꯇꯧꯅꯕꯒꯤꯗꯃꯛꯇ ꯃꯈꯣꯏꯒꯤ ꯌꯨꯝꯒꯤ ꯍꯤꯡꯈꯣꯜꯒꯤ ꯃꯇꯥꯏꯗ ꯂꯩꯔꯤꯕ ꯂꯥꯏꯁꯪ ꯑꯗꯨꯗ ꯏꯔꯨꯖ ꯃꯥꯏꯊꯖꯕ ꯂꯣꯏꯔꯗꯨꯅ ꯙꯨꯞ ꯀꯠꯇꯨꯅ ꯂꯩꯔꯝꯂꯤ꯫ ꯃꯗꯨꯗ ꯅꯥꯎꯕꯤ ꯄꯔꯞ ꯄꯔꯞ ꯆꯪꯁꯤꯟꯗꯨꯅ, "ꯏꯃꯥ ꯑꯃꯥꯏꯕꯤ, ꯑꯩ ꯂꯥꯛꯆꯔꯤ" ꯍꯥꯏꯗꯨꯅ ꯈꯨꯔꯨꯝꯂꯤ꯫ ꯃꯇꯝ ꯑꯗꯨꯗ ꯑꯃꯥꯏꯕꯤ ꯃꯨꯈꯤꯅ, "ꯍꯩꯃꯥ, ꯅꯥꯎꯕꯤ, ꯅꯪ ꯂꯥꯛꯂꯤꯕ꯭ꯔꯣ? ꯁꯦ, ꯁꯦ, ꯁꯦ꯫ ꯃꯥꯡꯒꯣꯜꯗꯅꯦ ꯐꯛ ꯊꯥꯍꯧꯕꯅꯤ, ꯑꯗꯨꯗ ꯐꯝꯂꯒ ꯂꯩꯔꯝꯃꯨ, ꯏꯃꯥꯁꯨ ꯂꯥꯛꯂꯒꯦ"꯫ ꯑꯁꯨꯝꯅ ꯍꯥꯏꯔꯛꯄꯗꯨꯗ ꯅꯥꯎꯕꯤꯁꯨ ꯍꯣꯏ ꯍꯥꯏꯗꯨꯅ ꯃꯍꯥꯛꯀꯤ ꯌꯨꯝꯒꯤ ꯃꯥꯡꯒꯣꯜꯂꯣꯝꯗ ꯄꯔꯞ ꯄꯔꯞ ꯂꯥꯛꯂꯤ꯫ ꯑꯗꯨꯒ ꯃꯥꯡꯒꯣꯜꯗ ꯂꯩꯔꯝꯕ ꯐꯛ ꯑꯗꯨꯗ ꯐꯝꯂꯒ ꯃꯨꯈꯤꯕꯨ ꯂꯥꯛꯄ ꯉꯥꯏꯔꯤ꯫ ꯃꯨꯈꯤꯁꯨ ꯂꯥꯏ ꯈꯨꯔꯨꯝꯕ ꯂꯣꯏꯔꯗꯨꯅ ꯄꯔꯞ ꯄꯔꯞ ꯅꯥꯎꯕꯤꯒꯤ ꯃꯅꯥꯛꯇ ꯂꯥꯛꯂꯤ꯫ ꯑꯗꯨꯗꯨꯒ "ꯀꯔꯤ ꯇꯧꯔꯕ, ꯀꯔꯤ ꯇꯧꯔꯕ?" ꯍꯥꯏꯗꯨꯅ ꯍꯪꯉꯛꯂꯤ꯫ ꯃꯇꯝ ꯑꯗꯨꯗ ꯅꯥꯎꯕꯤꯅ ꯉꯔꯥꯡ ꯑꯍꯤꯡ ꯊꯣꯛꯈ꯭ꯔꯤꯕ ꯊꯧꯗꯣꯛꯁꯤꯡ ꯑꯗꯣ ꯋꯥꯔꯤ ꯂꯤꯗꯨꯅ ꯇꯝꯂꯤ꯫ ꯑꯗꯨꯒ ꯃꯥꯒꯤ ꯃꯄꯨꯔꯣꯏꯕꯅ ꯍꯧꯖꯤꯛ ꯍꯧꯖꯤꯛ ꯂꯩꯍꯧꯔꯤꯕ ꯐꯤꯕꯝ ꯑꯗꯨꯁꯨ ꯇꯝꯂꯤ꯫ ꯋꯥꯐꯝ ꯑꯗꯨ ꯇꯥꯕꯗ ꯑꯃꯥꯏꯕꯤ ꯃꯨꯈꯤꯅ, "ꯀꯔꯤꯅꯣꯅꯦ ꯍꯥꯏꯔꯤꯕꯗꯨꯕꯨ ꯏꯕꯦꯝꯃ? ꯑꯩꯗꯤ ꯈꯔ ꯐꯔꯒꯗ꯭ꯔꯅ ꯈꯜꯂꯨꯕꯅꯤ, ꯑꯗꯨꯒ ꯍꯦꯟꯖꯤꯜꯂꯛꯂꯤꯕꯁꯤꯕꯣ? ꯑꯩꯅ ꯑꯗꯨꯝꯅ ꯌꯨꯝ ꯑꯗꯣ ꯇꯤꯟꯀꯣꯛꯄꯤꯔꯦ ꯂꯩꯀꯣꯛꯄꯤꯔꯦ ꯍꯥꯏꯕꯁꯤ ꯅꯈꯣꯏꯒꯤ ꯏꯃꯨꯡꯗ ꯊꯥꯖꯤꯜꯂꯛꯂꯤꯕ ꯃꯥꯏꯕ ꯑꯗꯨꯅ ꯈꯪꯕꯗꯒꯤ ꯊꯕꯛ ꯃꯈꯥ ꯆꯠꯊꯔꯛꯂꯤꯕꯅꯤ꯫ ꯐꯔꯦ, ꯐꯔꯦ, ꯏꯕꯥꯅꯤ ꯄꯨꯟꯅ ꯆꯠꯈ꯭ꯔꯁꯤ, ꯑꯗꯨꯗꯨꯒꯅꯦ, ꯏꯕꯨꯡꯉꯣꯗꯣ ꯀꯔꯤ ꯇꯧꯔꯤꯕꯅꯣ ꯍꯥꯏꯕꯗꯨ ꯌꯦꯡꯊꯣꯛꯂꯁꯤ꯫" ꯑꯁꯨꯝꯅ ꯍꯥꯏꯅꯔꯗꯨꯅ ꯍꯧꯖꯤꯛꯇꯤ ꯑꯃꯥꯏꯕꯤ ꯃꯨꯈꯤꯗꯣ ꯃꯐꯤ ꯃꯔꯣꯟ ꯄꯨꯝꯅꯃꯛ ꯂꯣꯏꯁꯤꯟꯕ ꯂꯣꯏꯔꯗꯨꯅ ꯅꯥꯎꯕꯤꯒ ꯄꯨꯟꯅ ꯂꯥꯛꯃꯤꯟꯅꯔꯤ꯫ ꯑꯁꯨꯝ ꯂꯥꯛꯄꯅ ꯅꯥꯎꯕꯤꯒꯤ ꯃꯌꯨꯝ ꯌꯧꯔꯕꯗ ꯑꯃꯥꯏꯕꯤ ꯃꯨꯈꯤ ꯅꯥꯎꯕꯤꯒ ꯄꯨꯟꯅ ꯁꯨꯟꯖꯣꯏꯒꯤ ꯃꯅꯥꯛꯇ ꯆꯪꯁꯤꯜꯂꯛꯏ꯫ ꯃꯇꯝ ꯑꯗꯨꯗ ꯁꯨꯟꯖꯣꯏꯗꯣ ꯍꯨꯃꯥꯡ ꯅꯄꯤ ꯀꯥꯡꯗꯨꯅ ꯃꯃꯤꯠꯇꯣ ꯆꯐꯨꯃꯨꯛ ꯂꯥꯎꯈꯩ ꯁꯣꯔ ꯊꯕꯦꯠ ꯊꯕꯦꯠ ꯍꯣꯟꯗꯨꯅ ꯂꯩꯔꯝꯃꯤ꯫ ꯃꯇꯝ ꯑꯗꯨꯗ ꯅꯥꯎꯕꯤ ꯆꯦꯟꯁꯤꯜꯂꯛꯇꯨꯅ ꯀꯔꯤ ꯇꯧꯔꯕꯒꯦ ꯍꯥꯏꯗꯨꯅ ꯃꯍꯥꯛꯀꯤ ꯃꯁꯥꯗ ꯁꯨꯞꯂꯤꯕ ꯐꯩꯖꯨꯞ ꯑꯗꯣ ꯁꯠ ꯍꯥꯏꯗꯣꯛꯏ꯫ ꯑꯗꯨꯗꯨꯒ ꯃꯁꯥꯗ ꯀꯥꯔꯤꯕ ꯍꯨꯃꯥꯡꯁꯤꯡ ꯑꯗꯣ ꯇꯩꯊꯣꯛꯄꯤꯔꯤ꯫ ꯃꯇꯝ ꯑꯗꯨꯗ ꯁꯨꯟꯖꯣꯏꯅ ꯅꯥꯎꯕꯤ ꯑꯃꯗꯤ ꯃꯥꯏꯕꯤ ꯃꯨꯈꯤꯗ ꯌꯦꯡꯂꯒ, "ꯀꯔꯤꯅꯣ? ꯑꯩꯒꯤ ꯍꯧꯖꯤꯛ ꯏꯅꯥꯛꯇ ꯂꯥꯛꯑꯝꯕꯗꯨ ꯀꯔꯤꯅꯣ?" ꯑꯁꯨꯝꯅ ꯍꯥꯏꯔꯛꯄꯗ ꯃꯨꯈꯤꯅ, "ꯏꯕꯨꯡꯉꯣ, ꯀꯔꯤ ꯂꯥꯛꯑꯝꯃꯤꯕꯅꯣꯅꯦ?" ꯍꯥꯏꯗꯨꯅ ꯍꯪꯉꯛꯂꯤ꯫ ꯃꯇꯝ ꯑꯗꯨꯗ ꯁꯨꯟꯖꯣꯏꯅ, "ꯏꯃꯥ ꯃꯥꯏꯕꯤ, ꯑꯩꯅ ꯍꯧꯖꯤꯛ ꯁꯤꯗꯩꯁꯤꯗ ꯍꯤꯞꯂꯒ ꯂꯩꯔꯤꯉꯩ ꯃꯇꯝ ꯑꯁꯤꯗ ꯑꯩꯒꯤ ꯊꯣꯡ ꯑꯁꯦ ꯍꯥꯡꯗꯣꯛꯂꯒ ꯃꯤꯑꯣꯏ ꯑꯃ ꯃꯇꯨꯡ ꯍꯟꯗꯨꯅ ꯆꯪꯉꯛꯏ꯫ ꯑꯩꯅ, 'ꯍꯩ, ꯀꯅꯥꯅꯣꯅꯦꯍꯦ ꯇꯨꯡ ꯍꯪꯂꯒ ꯆꯪꯉꯛꯏꯕꯗꯨꯕꯣ?' ꯍꯥꯏꯗꯨꯅ ꯀꯧꯔꯨꯏ꯫ ꯃꯇꯝ ꯑꯗꯨꯗ ꯃꯤꯑꯣꯏ ꯑꯗꯣ ꯑꯩꯒꯤ ꯐꯃꯥꯡ ꯑꯁꯤ ꯇꯞ ꯅꯞꯅ ꯆꯪꯁꯤꯜꯂꯛꯂꯒ ꯃꯃꯥꯏ ꯑꯗꯣ ꯁꯠ ꯂꯩꯁꯤꯜꯂꯛꯏ꯫ ꯃꯃꯥꯏ ꯑꯗꯣ ꯑꯣꯟꯊꯣꯛꯅꯁꯨ ꯀꯤꯈ꯭ꯔꯦ꯫ ꯃꯃꯤꯠ ꯃꯅꯥ ꯑꯗꯨꯅ ꯃꯔꯣꯜ ꯑꯃ, ꯑꯗꯨꯒ ꯃꯌꯥ ꯑꯗꯨꯅ ꯏꯆꯧ ꯆꯧꯔꯒ, ꯌꯥꯇꯣꯟ ꯇꯨꯝꯊ꯭ꯔꯤꯛ ꯇꯨꯝꯂꯒ ꯀꯔꯤꯅꯣꯃꯅꯤ꯫ ꯃꯗꯨꯒ ꯃꯌꯥ ꯑꯗꯣ ꯑꯣꯟꯊꯣꯛꯅ ꯂꯥꯎꯅ ꯀꯥꯊꯣꯔꯛꯈ꯭ꯔꯦ꯫ ꯃꯌꯥ ꯑꯗꯨꯒꯤ ꯃꯅꯨꯡꯗ ꯑꯩ ꯏꯁꯥꯁꯤ ꯆꯪꯕ ꯐꯥꯎꯕꯗ ꯏꯀꯣꯝ ꯀꯣꯝꯅ ꯆꯪꯒꯗꯕ ꯃꯑꯣꯡꯗ ꯂꯥꯎꯊꯣꯔꯛꯈꯤꯕꯅꯤ꯫ ꯑꯗꯨꯗꯨꯒ ꯃꯍꯥꯛꯀꯤ ꯃꯁꯥ ꯑꯗꯨ ꯃꯨꯁꯤꯟ ꯃꯨꯔꯒ ꯃꯃꯤꯠ ꯑꯗꯨꯅ ꯏꯂꯪ ꯂꯪꯉꯤ꯫ ꯑꯉꯥꯟꯕꯁꯤꯗ ꯑꯩ ꯀꯤꯕꯅ ꯂꯣꯏꯔꯦ ꯏꯃꯥ ꯃꯥꯏꯕꯤ꯫" ꯑꯗꯨꯒꯗꯤ ꯏꯃꯥꯈꯣꯏ ꯂꯥꯛꯄꯗꯨꯒꯤ ꯃꯈꯣꯜ ꯇꯥꯕꯅꯔ ꯀꯔꯤꯅꯣ, ꯃꯍꯥꯛ ꯃꯐꯝ ꯑꯁꯤꯗꯒꯤ ꯁ꯭ꯋꯥꯏ ꯃꯥꯡꯈꯤꯕꯅꯤ꯫ ꯑꯗꯨꯝꯅ ꯍꯥꯏꯔꯛꯄꯗ ꯑꯃꯥꯏꯕꯤ ꯃꯨꯈꯤꯅ, "ꯑꯩ ꯈꯪꯂꯦ, ꯑꯩ ꯈꯪꯂꯦ꯫ ꯅꯍꯥꯛꯀꯤ ꯄꯪꯊ ꯁꯤꯊꯔꯤꯕ ꯑꯁꯤꯁꯨ ꯑꯩ ꯂꯣꯏꯅꯃꯛ ꯈꯪꯂꯦ꯫ ꯅꯉꯣꯟꯗ ꯀꯔꯤꯒꯨꯝꯕ ꯑꯃ ꯌꯥꯡꯂꯦꯟꯗ ꯄꯥꯟꯗꯨꯅ ꯌꯨꯡꯗꯨꯅ ꯂꯩꯔꯤ꯫ ꯃꯗꯣ ꯁꯠꯇ꯭ꯔꯕꯗꯤ ꯅꯍꯥꯛꯀꯤ ꯄꯪꯊ ꯁꯤꯊꯔꯤꯕꯁꯤ ꯀꯔꯤ ꯑꯃꯠꯇ ꯀꯥꯟꯅꯔꯔꯣꯏ꯫ ꯁꯨꯝꯗꯧꯁꯤ, ꯌꯦꯜꯍꯤꯡ ꯊꯥꯅꯅꯕ ꯌꯦꯜ ꯑꯃ ꯊꯧꯔꯥꯡ ꯇꯧꯔꯣ꯫ ꯑꯗꯨꯗꯨꯒꯅꯦ, ꯂꯥꯏ ꯈꯨꯔꯨꯝꯅꯅꯕ ꯍꯩꯔꯥꯡ ꯂꯩꯔꯥꯡ ꯄꯣꯠꯂꯝ ꯆꯩꯔꯝ ꯈꯔꯁꯨ ꯆꯪꯂꯅꯤ꯫ ꯑꯗꯨꯗꯨꯒ ꯂꯥꯏ ꯈꯨꯔꯨꯝꯂ ꯃꯇꯨꯡꯗꯒꯤꯗꯤ ꯅꯪꯁꯨ ꯄꯪꯊ ꯁꯤꯊꯔꯤꯕꯁꯤ ꯂꯣꯏꯅꯃꯛ ꯐꯒꯗꯧꯔꯤꯕꯅꯤ꯫ ꯁꯦ, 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 ꯁꯣꯝꯗ ꯉꯥꯏꯍꯥꯛꯇ ꯆꯦꯞꯁꯤ꯫" ꯑꯁꯨꯝꯅ ꯍꯥꯏꯔꯒ ꯁꯨꯟꯖꯣꯏꯕꯨ ꯇꯞꯅ ꯆꯦꯞꯍꯜꯂꯤ꯫ ꯑꯗꯨꯗꯨꯒ ꯑꯃꯥꯏꯕꯤ ꯑꯗꯨꯅ ꯃꯍꯥꯛꯀꯤ ꯃꯈꯨꯠ ꯑꯗꯨꯗ ꯂꯩꯋꯥ ꯑꯃ ꯁꯣꯜꯂꯒ ꯁꯨꯟꯖꯣꯏꯒꯤ ꯂꯨꯈꯝꯗꯒꯤꯅ ꯃꯍꯥꯛꯀꯤ ꯅꯤꯡꯖꯣꯟ ꯐꯥꯎꯕ ꯇꯞꯅ ꯇꯞꯅ ꯅꯥꯟꯊꯔꯛꯂꯤ꯫ ꯑꯗꯨꯒ ꯃꯨꯈꯤꯅ ꯍꯥꯏꯔꯤ, "ꯑꯩꯅ ꯑꯁꯨꯝꯅ ꯅꯥꯟꯊꯔꯛꯄꯁꯤꯗ ꯆꯤꯛ ꯆꯤꯛ ꯂꯥꯎꯅ ꯅꯥꯕ ꯖꯒꯥ ꯌꯥꯎꯔꯕꯗꯤ ꯑꯩꯉꯣꯟꯗ ꯍꯥꯏꯔꯛꯎ" ꯍꯥꯏꯗꯨꯅ ꯇꯞꯅ ꯇꯞꯅ ꯅꯥꯟꯊꯔꯛꯏ꯫ ꯅꯥꯟꯊꯔꯤꯕꯗꯣ ꯀꯟꯅ ꯅꯝꯁꯤꯜꯂꯒ ꯅꯥꯟꯊꯕ ꯅꯠꯇꯦ, ꯏꯇꯥꯎ ꯇꯥꯎꯅ ꯊꯦꯡꯂꯒ ꯅꯥꯟꯊꯔꯤꯕꯅꯤ꯫ ꯑꯗꯨꯝꯅ ꯅꯥꯟꯊꯔꯛꯄꯗ ꯁꯨꯟꯖꯣꯏꯒꯤ ꯂꯨꯈꯝꯗꯒꯤ ꯈꯔ ꯆꯠꯊꯔꯒ ꯅꯪꯒꯜ ꯑꯗꯨꯗ ꯆꯤꯛ ꯆꯤꯛ ꯂꯥꯎꯕ ꯖꯒꯥ ꯑꯃ ꯌꯥꯎꯔꯛꯄꯗꯒꯤ, "ꯑꯦꯁ, ꯏꯃꯥ ꯃꯥꯏꯕꯤ, ꯑꯗꯥꯏꯗꯨꯗꯤ ꯌꯥꯝ ꯐꯖꯅ ꯅꯥꯔꯦꯍꯦ" ꯍꯥꯏꯔꯛꯄꯗ, ꯑꯃꯥꯏꯕꯤ ꯃꯨꯈꯤꯅ, "ꯑꯣ, ꯐꯔꯦ, ꯐꯔꯦ, ꯑꯩꯅ ꯊꯣꯛꯄ ꯐꯅꯅꯕ ꯂꯥꯏ ꯈꯨꯔꯨꯝꯕꯤꯔꯒꯦꯀꯣ꯫" ꯑꯁꯨꯝꯅ ꯍꯥꯏꯔꯒ ꯍꯧꯖꯤꯛꯇꯤ ꯃꯨꯈꯤꯅ ꯁꯨꯟꯖꯣꯏꯕꯨ ꯇꯞꯅ ꯂꯣꯡꯍꯟꯗꯨꯅ ꯇꯨꯝꯍꯜꯂꯤ꯫ ꯃꯁꯤꯒꯤ ꯃꯇꯨꯡ ꯍꯧꯖꯤꯛꯇꯤ ꯂꯥꯏ ꯈꯨꯔꯨꯝꯅꯅꯕꯒꯤꯗꯃꯛꯇ ꯁꯦꯝꯕ ꯁꯥꯕ ꯄꯨꯡꯂꯣꯏ ꯂꯣꯏꯈ꯭ꯔꯦ꯫ ꯅꯥꯎꯕꯤꯁꯨ ꯃꯈꯣꯏꯒꯤ ꯌꯨꯝꯒꯤ ꯅꯥꯀꯟꯗ ꯂꯣꯏꯖꯔꯤꯕ ꯌꯦꯟꯁꯤꯡ ꯑꯗꯨꯗꯒꯤ ꯃꯔꯛꯇꯒꯤ ꯌꯦꯟ ꯑꯃ ꯄꯨꯊꯣꯔꯛꯇꯨꯅ ꯃꯨꯈꯤꯗ ꯄꯤꯔꯤ꯫ ꯑꯁꯨꯝꯅ ꯇꯧꯗꯨꯅ ꯍꯧꯖꯤꯛꯇꯤ ꯂꯥꯏ ꯈꯨꯔꯨꯝꯅꯕ ꯄꯣꯠꯂꯝ ꯆꯩꯔꯝ ꯁꯨꯔꯕꯅꯤꯅ ꯁꯨꯃꯥꯡ ꯑꯗꯨꯗ ꯂꯥꯏ ꯑꯗꯣ ꯈꯨꯔꯨꯝꯕ ꯍꯧꯔꯛꯂꯤ꯫ ꯑꯃꯥꯏꯕꯤ ꯃꯨꯈꯤꯅ ꯂꯩꯋꯥ ꯃꯟꯇ꯭ꯔ ꯈꯔ ꯁꯣꯜꯂꯒ ꯂꯩ ꯑꯉꯥꯡꯕ ꯑꯃꯗ ꯂꯩꯋꯥ ꯑꯗꯨ ꯀꯥꯝꯁꯤꯜꯂꯤ꯫ ꯑꯗꯨꯗꯨꯒ ꯅꯥꯎꯕꯤꯅ ꯍꯧꯖꯤꯛ ꯄꯨꯊꯣꯔꯛꯂꯤꯕ ꯌꯦꯟ ꯑꯗꯨꯒꯤ ꯃꯍꯥꯛꯀꯤ ꯃꯀꯣꯛꯇ ꯇꯣꯛ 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 ꯑꯍꯨꯝꯂꯛ ꯊꯥꯔꯤ꯫ ꯑꯗꯨꯒ ꯃꯆꯤꯟꯒꯤ ꯈꯗꯥꯡꯂꯣꯝꯗꯒꯤ ꯅꯥꯟꯊꯔꯛꯄꯗꯨꯅ ꯃꯍꯥꯛꯀꯤ ꯊꯥꯖꯤꯜ ꯐꯥꯎꯕ ꯁꯔ ꯁꯔ ꯌꯦꯟ ꯑꯗꯨꯒꯤ ꯊꯥꯖꯤꯟ ꯐꯥꯎꯕ ꯅꯥꯟꯊꯔꯤ꯫ ꯑꯁꯨꯝꯅ ꯅꯥꯟꯊꯕ ꯂꯣꯏꯔꯕ ꯃꯇꯨꯡꯗ ꯌꯦꯜ ꯑꯗꯨꯗ ꯑꯃꯥꯏꯕꯤ ꯃꯨꯈꯤꯅ ꯃꯅꯪꯒꯟ ꯑꯗꯨꯗ ꯃꯈꯨꯠꯅ ꯄꯣꯞ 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 ꯑꯍꯨꯝꯂꯛ ꯐꯨꯔꯒ, "ꯆꯠꯂꯣ, ꯆꯠꯂꯣ" ꯍꯥꯏꯗꯨꯅ ꯊꯥꯗꯣꯛꯈꯤ꯫ ꯑꯁꯨꯝꯅ ꯍꯦꯛ ꯊꯥꯗꯣꯛꯈꯤꯕꯒ ꯈꯪꯍꯧꯗꯅ ꯁꯨꯟꯖꯣꯏ ꯌꯥꯝꯅ ꯀꯟꯅ ꯂꯥꯎꯔꯛꯈꯤ꯫ ꯃꯍꯥꯛꯀꯤ ꯃꯁꯥꯗꯒꯤ ꯀꯔꯤꯒꯨꯝꯕ ꯑꯃ ꯁꯠꯈꯤꯕꯒꯤ ꯃꯑꯣꯡꯅꯤ꯫ ꯑꯗꯨꯝꯅ ꯆꯩꯅꯥꯈꯣꯜ ꯐꯪꯂꯛꯄꯗꯨꯗ ꯁꯨꯟꯖꯣꯏ ꯌꯥꯝꯅ ꯀꯟꯅ ꯂꯥꯎꯔꯛꯄꯗꯨꯗ ꯅꯥꯎꯕꯤ ꯏꯃꯨꯡꯂꯣꯝꯗ ꯆꯦꯟꯁꯤꯟꯈꯤ꯫ ꯃꯇꯝ ꯑꯗꯨꯗ ꯑꯃꯥꯏꯕꯤ ꯃꯨꯈꯤꯅ, "ꯀꯌꯥꯗ ꯅꯨꯡꯁꯤ ꯆꯥꯟꯅꯅ ꯂꯩꯃꯤꯟꯅꯔꯤꯕꯅꯣ ꯌꯦꯡꯉꯨꯅꯦ ꯁꯤ꯫ ꯃꯄꯨꯔꯣꯏꯕꯁꯤꯅ ꯂꯥꯎꯔꯛꯄꯒꯤ ꯃꯈꯣꯜ ꯇꯥꯕꯗ ꯑꯩꯉꯣꯟꯗꯒ ꯌꯥꯕꯒꯤ ꯑꯌꯥꯕꯒ ꯂꯧꯔꯝꯗꯅ ꯍꯦꯛꯇꯃꯛ ꯆꯦꯟꯁꯤꯟꯈ꯭ꯔꯦꯕ꯫ ꯑꯁꯨꯛ ꯅꯨꯡꯁꯤ ꯆꯥꯟꯅꯅ ꯂꯩꯕꯤꯔꯤꯕꯁꯤꯕꯨ, ꯂꯩꯃꯤꯟꯅꯔꯤꯕ ꯑꯁꯤꯕꯨ ꯃꯥꯡꯍꯟ ꯇꯥꯛꯍꯟꯅꯕ, ꯊꯨꯒꯥꯏꯅꯕ ꯁꯤꯜꯂꯤꯕ ꯑꯃꯥꯏꯕ ꯅꯪ ꯑꯐꯕꯗꯤ ꯁꯨꯡꯑꯣꯏ ꯑꯣꯏꯔꯔꯣꯏ꯫ ꯑꯩꯅ ꯅꯪꯕꯨꯅꯦ ꯁꯨꯝ ꯊꯥꯕꯤꯕꯅꯤ꯫ ꯅꯪꯅ ꯑꯩꯕꯨꯁꯨ ꯎꯁꯤꯠꯇ꯭ꯔꯕꯅꯤꯅ ꯑꯩꯅ ꯀꯔꯤ ꯇꯧꯔꯛꯄꯒꯦ ꯍꯥꯏꯕꯗꯣ ꯌꯦꯡꯍꯟꯕ ꯇꯥꯔꯦ꯫" ꯑꯁꯨꯝꯅ ꯈꯜꯂꯒ ꯍꯧꯖꯤꯛꯇꯤ ꯑꯃꯥꯏꯕꯤ ꯃꯨꯈꯤꯅ ꯇꯧꯔꯤꯕ ꯊꯕꯛ ꯑꯗꯨ ꯂꯣꯏꯁꯤꯟꯅꯕꯒꯤꯗꯃꯛꯇ ꯇꯧꯔꯤ꯫ ꯁꯣꯝꯗꯅ ꯁꯨꯟꯖꯣꯏꯒꯤ ꯃꯅꯥꯛꯇ ꯅꯥꯎꯕꯤ ꯑꯗꯨ ꯆꯦꯟꯁꯤꯜꯂꯛꯂꯒ ꯀꯔꯤ ꯇꯧꯔꯕꯒꯦ ꯍꯥꯏꯗꯨꯅ ꯍꯪꯉꯤ꯫ ꯃꯇꯝ ꯑꯗꯨꯗ ꯁꯨꯟꯖꯣꯏ ꯃꯍꯥꯛ ꯍꯤꯞꯂꯝꯕꯗꯒꯤ ꯃꯁꯥꯁꯦ ꯏꯌꯥꯡ ꯌꯥꯡꯉꯤ ꯍꯥꯏꯗꯨꯅ ꯇꯞꯅ ꯍꯧꯒꯠꯂꯛꯂꯤ꯫ ꯉꯁꯥꯏ ꯃꯈꯩ ꯍꯧꯒꯠꯄ ꯉꯝꯗꯅ ꯏꯄꯪ ꯄꯪꯊꯅ ꯏꯁꯤ ꯁꯤꯗꯅ ꯂꯩꯔꯝꯕ ꯁꯨꯟꯖꯣꯏꯅ ꯇꯞꯅ ꯍꯧꯒꯠꯂꯛꯂꯒ ꯐꯝꯂꯛꯄ ꯑꯗꯨꯗ ꯅꯥꯎꯕꯤꯗꯤ ꯍꯔꯥꯎꯕꯅ ꯂꯣꯏꯈ꯭ꯔꯦ꯫ ꯃꯇꯝ ꯑꯗꯨꯗ ꯃꯨꯈꯤ ꯃꯄꯥꯟꯒꯤ ꯂꯥꯏ ꯈꯣꯏꯔꯝꯕ ꯂꯣꯏꯔꯗꯨꯅ ꯏꯃꯨꯡꯂꯣꯝꯗ ꯆꯪꯂꯛꯂꯤ꯫ ꯑꯗꯨꯗꯨꯒ ꯅꯥꯎꯕꯤꯗ ꯑꯣꯟꯁꯤꯟꯗꯨꯅ, "ꯏꯕꯦꯝꯃ, ꯅꯪꯇꯅꯤꯍꯦ ꯅꯄꯨꯔꯣꯏꯕ ꯅꯤꯡꯕ꯫ ꯐꯔꯦ ꯐꯔꯦꯁꯦ, ꯁꯨꯝꯗꯧꯔꯁꯤ ꯏꯕꯨꯡꯉꯣꯁꯨ꯫ ꯁꯤꯗꯒꯤꯗꯤ ꯑꯩꯅꯅꯦ ꯁꯠꯈ꯭ꯔꯕꯅꯤꯅ ꯀꯔꯤ ꯑꯃꯇ ꯇꯧꯔꯛꯂꯔꯣꯏ꯫ ꯑꯗꯨꯒ ꯅꯈꯣꯏꯒꯤ ꯃꯥꯡꯒꯣꯟꯗ, ꯅꯠꯇꯦ, ꯅꯠꯇꯦ, ꯁꯨꯃꯥꯡꯗꯅꯦ ꯁꯤꯗꯨꯅ ꯇꯥꯔꯤꯕ ꯌꯦꯟ ꯑꯗꯨ ꯂꯨꯅ ꯇꯧꯊꯣꯛꯂꯒ ꯐꯨꯝꯖꯤꯟꯈꯣ꯫ ꯅꯈꯣꯏ ꯀꯅꯥꯒꯨꯝꯕꯤ ꯑꯃꯠꯇꯗ ꯄꯤꯖꯕꯁꯨ ꯌꯥꯔꯣꯏ, ꯅꯈꯣꯏꯅ ꯆꯥꯕꯁꯨ ꯌꯥꯔꯣꯏꯀꯣ꯫ ꯅꯠꯇ꯭ꯔꯒꯅ ꯁꯤꯡ ꯈꯔ ꯄꯩꯁꯤꯜꯂꯒꯅꯦ, ꯄꯨꯡꯀꯥ ꯀꯥꯗ꯭ꯔꯤꯕ ꯐꯥꯎꯕ ꯂꯧꯊꯣꯛꯀꯦ ꯍꯥꯏꯔꯕꯁꯨ ꯂꯧꯊꯣꯛꯎ, ꯍꯥꯏꯕꯗꯤ ꯃꯩ ꯊꯥꯗꯣꯛꯈꯣ ꯍꯥꯏꯔꯤꯕ꯫ ꯑꯗꯨ ꯉꯝꯃꯣꯏ ꯍꯥꯏꯔꯒꯅꯅꯦ, ꯌꯥꯝꯅ ꯂꯨꯅ, ꯂꯨꯕ ꯍꯥꯏꯗꯨꯕꯨ ꯌꯥꯝꯅ ꯂꯨꯅ ꯇꯧꯊꯣꯛꯂꯒꯅꯦ ꯐꯨꯝꯖꯤꯟꯈꯣ꯫ ꯍꯨꯏꯅꯩꯅꯦ ꯈꯣꯠꯇꯣꯛꯂꯒꯒ ꯆꯥꯈꯤꯅꯤ꯫" ꯑꯗꯨꯝꯅ ꯍꯥꯏꯔꯛꯄꯗꯨꯗ ꯁꯨꯟꯖꯣꯏꯅ, "ꯍꯣꯏ ꯏꯃꯥ, ꯐꯨꯝꯕꯅ ꯍꯦꯟꯅ ꯐꯔꯒꯅꯤ꯫ ꯑꯩ ꯈ꯭ꯋꯥꯡ ꯍꯦꯟꯅ ꯂꯨꯅ ꯇꯧꯔꯒ ꯑꯩ ꯐꯨꯝꯖꯤꯟꯈ꯭ꯔꯒꯦ꯫" ꯑꯁꯨꯝꯅ ꯍꯥꯏꯅꯔꯕ ꯃꯇꯨꯡꯗ ꯁꯨꯟꯖꯣꯏꯁꯨ ꯇꯞꯅ ꯍꯧꯒꯠꯂꯛꯇꯨꯅ ꯐꯝꯂꯤ꯫ ꯃꯇꯝ ꯑꯗꯨꯗ ꯑꯃꯥꯏꯕꯤ ꯃꯨꯈꯤꯅ, "ꯅꯈꯣꯏꯒꯤ ꯏꯃꯨꯡ ꯑꯁꯤꯗ ꯇꯧꯔꯤꯕ ꯊꯕꯛ ꯑꯁꯦ ꯄꯪꯂꯦꯞ ꯂꯦꯞꯄꯔꯣꯏ꯫ ꯑꯃꯥꯏꯕ ꯑꯗꯨꯅ ꯑꯗꯨꯃꯛ ꯊꯥꯗꯨꯅ ꯂꯩꯔꯦ꯫ ꯅꯈꯣꯏꯅ ꯑꯃꯨꯛ ꯁꯠꯇꯣꯛꯀꯅꯤ, ꯃꯥꯅ ꯑꯃꯨꯛ ꯊꯥꯔꯛꯀꯅꯤ, ꯅꯈꯣꯏꯅ ꯑꯃꯨꯛ ꯁꯠꯇꯣꯛꯀꯅꯤ, ꯃꯥꯅ ꯑꯃꯨꯛ ꯊꯥꯔꯛꯀꯅꯤ ꯇꯧꯗꯨꯅ ꯂꯩꯔꯦ꯫ ꯃꯔꯝ ꯑꯗꯨꯅꯅꯦ, ꯅꯈꯣꯏꯅ ꯑꯃꯥꯏꯕ ꯑꯗꯨꯗ ꯈꯔ ꯋꯥꯔꯛ ꯋꯥꯇꯦꯝꯕ ꯑꯣꯏꯅ ꯀꯔꯤꯒꯨꯝꯕ ꯈꯔ ꯇꯧ, ꯅꯠꯇ꯭ꯔꯕꯗꯤ ꯊꯕꯛ ꯑꯁꯤ ꯂꯣꯏꯕ ꯈꯝꯕ ꯅꯥꯏꯔꯔꯣꯏ" ꯍꯥꯏꯔꯤ꯫ ꯋꯥꯐꯝ ꯑꯗꯨ ꯇꯥꯕꯗ ꯁꯨꯟꯖꯣꯏꯅ, "ꯑꯃꯥꯏꯕꯗꯨ ꯃꯁꯛꯇꯨ ꯈꯪꯗꯅ ꯀꯔꯝꯅ ꯑꯩꯈꯣꯏꯅ ꯃꯥꯒ ꯋꯥꯔꯤ ꯁꯥꯟꯅꯗꯅ ꯃꯥꯕꯨ ꯊꯤꯡꯒꯗꯧꯔꯤꯕꯅꯣ, ꯏꯃꯥ ꯃꯥꯏꯕꯤ?" ꯍꯥꯏꯗꯨꯅ ꯍꯪꯉꯛꯏ꯫ ꯃꯇꯝ ꯑꯗꯨꯗ ꯑꯃꯥꯏꯕꯤ ꯃꯨꯈꯤꯅ ꯍꯥꯏ, "ꯑꯗꯨꯒꯤꯗꯤ ꯑꯩ ꯂꯩꯔꯤꯕꯁꯤꯗꯤ ꯅꯈꯣꯏꯗꯒ ꯀꯔꯤꯃꯠꯇ ꯌꯥꯎꯍꯜꯂꯣꯏ꯫ ꯅꯈꯣꯏꯒꯤ ꯑꯌꯥꯕꯗꯨꯗ ꯐꯪꯉꯣ, ꯑꯩ ꯂꯥꯏꯍꯟ ꯇꯧꯕꯤꯒꯦ꯫" ꯑꯁꯨꯝꯅ ꯍꯥꯏꯔꯛꯄꯗ ꯁꯨꯟꯖꯣꯏꯅ, "ꯑꯦ, ꯏꯃꯥ, ꯑꯩꯈꯣꯏꯒꯤ ꯑꯌꯥꯕꯕꯨ ꯀꯔꯤꯅꯣ? ꯂꯥꯏꯍꯟ ꯇꯧꯕꯤꯔꯣ꯫ ꯉꯁꯤꯃꯛ ꯍꯦꯛꯇꯃꯛ ꯇꯧꯕꯤꯔꯣ꯫ ꯑꯩꯉꯣꯟꯗ ꯐꯪꯂꯤꯕ ꯑꯋꯥꯕ, ꯑꯀꯤꯕꯁꯦ ꯃꯉꯣꯟꯗꯁꯨ ꯐꯪꯍꯟꯕꯤꯔꯣ꯫" ꯑꯗꯨꯝꯅ ꯍꯥꯏꯔꯛꯄꯗ ꯃꯨꯈꯤꯅ, "ꯐꯔꯦ, ꯐꯔꯦ, ꯅꯈꯣꯏꯅꯕꯨ ꯑꯗꯨ ꯌꯧꯅ ꯍꯥꯏꯔꯕꯗꯤ ꯑꯩꯅ ꯁꯣꯏꯗꯅ ꯊꯕꯛ ꯑꯗꯣ ꯄꯥꯡꯊꯣꯛꯅꯕꯒꯤꯗꯃꯛꯇ ꯇꯧꯔꯒꯦ꯫ ꯑꯗꯨꯃꯥꯏꯅ ꯉꯍꯥꯟꯅ ꯍꯥꯏꯔꯕꯗꯤ ꯃꯈꯥ ꯇꯥꯅ ꯇꯧꯔꯛꯂꯤꯕꯁꯤ ꯇꯧꯔꯛꯂꯔꯣꯏꯗꯕꯅꯤ꯫" ꯑꯁꯨꯝꯅ ꯍꯥꯏꯅꯔꯕ ꯃꯇꯨꯡꯗ ꯍꯧꯖꯤꯛꯇꯤ ꯑꯃꯥꯏꯕꯤ ꯃꯨꯈꯤꯗꯣ, "ꯑꯩꯁꯨ ꯌꯨꯝꯗ ꯍꯜꯂꯒꯦ꯫ ꯅꯈꯣꯏꯒꯤ ꯏꯃꯨꯡ ꯑꯁꯤꯗ ꯑꯃꯨꯛ ꯍꯟꯅ ꯂꯩꯃꯥꯡ ꯊꯥꯖꯤꯜꯂꯛꯂꯦ꯫ ꯃꯔꯝ ꯑꯗꯨꯅ ꯂꯩꯃꯥꯡ ꯈꯣꯏꯔꯝꯕ ꯑꯁꯤꯗꯤ ꯉꯁꯤꯒꯤꯗꯤ, ꯍꯧꯖꯤꯛꯀꯤꯗꯤ ꯌꯥꯔꯔꯣꯏ꯫ ꯑꯗꯨꯅ ꯍꯣꯔꯦꯟ ꯅꯨꯃꯤꯗꯥꯡ ꯋꯥꯏꯔꯝꯗꯣ, ꯉꯔꯥꯡꯒꯤ ꯃꯇꯝ ꯑꯗꯨꯗ ꯑꯩ ꯑꯃꯨꯛ ꯍꯟꯅ ꯂꯥꯛꯂꯒꯦ꯫ ꯑꯗꯨꯒꯅꯦ, ꯂꯥꯏ ꯈꯔ ꯈꯨꯔꯨꯝꯊꯣꯛꯁꯤ꯫ ꯍꯟꯗꯛꯃꯨꯛ ꯂꯥꯏ ꯈꯨꯔꯨꯝꯕ ꯇꯧꯒꯗꯧꯔꯤꯕ ꯊꯕꯛ ꯑꯁꯤꯗꯗꯤ ꯃꯍꯥꯒꯨꯝꯕꯅ ꯀꯔꯤꯃꯠꯇ ꯇꯧꯕ ꯉꯝꯒꯗꯕ ꯅꯠꯇꯦ꯫ ꯑꯗꯨꯒ ꯍꯟꯗꯛ ꯑꯩꯈꯣꯏꯅ ꯈꯨꯔꯨꯝꯒꯗꯧꯔꯤꯕ ꯂꯥꯏ ꯑꯁꯤꯗꯤ ꯌꯨꯝ ꯑꯁꯤꯗ ꯂꯩꯔꯤꯕ ꯇꯤꯟꯃꯨ ꯐꯠꯇꯕ, ꯂꯥꯏꯃꯨ ꯐꯠꯇꯕ, ꯁꯥꯔꯣꯏ ꯉꯥꯔꯣꯏ ꯄꯨꯝꯅꯃꯛ ꯑꯁꯦ ꯅꯈꯣꯏꯒꯤ ꯌꯨꯝ ꯑꯁꯤꯕꯨ ꯃꯥꯡꯍꯟ ꯇꯥꯛꯍꯟꯅꯅꯕꯒꯤꯗꯃꯛꯇ ꯂꯥꯏ ꯇꯤꯟ ꯊꯥꯖꯤꯜꯂꯛꯂꯤꯕ ꯑꯃꯥꯏꯕ ꯑꯗꯨꯒꯤ ꯃꯁꯥꯗ ꯊꯥꯖꯤꯟꯒꯗꯧꯔꯤꯕꯅꯤ꯫ ꯍꯥꯏꯔꯤꯕ ꯑꯃꯥꯏꯕ ꯑꯁꯤꯁꯨ ꯅꯈꯣꯏꯒꯤ ꯂꯩꯀꯥꯏ ꯑꯁꯤꯗ ꯌꯥꯝꯅ ꯅꯛꯅ ꯂꯩꯕ ꯃꯤꯁꯛꯅꯤ꯫ ꯑꯩꯈꯣꯏꯒꯤ ꯂꯩꯀꯥꯏ ꯑꯁꯤꯗ ꯀꯅꯥꯕꯨ ꯑꯣꯏꯔꯤꯕꯖꯥꯠꯅꯣ ꯈꯪꯗ꯭ꯔꯦ꯫ ꯂꯩꯀꯥꯏꯁꯤꯗꯗꯤ ꯑꯃꯥꯏꯕ ꯑꯅꯤ ꯑꯍꯨꯝ ꯂꯩꯕꯅꯤꯅ꯫ ꯑꯗꯨꯅꯅꯦ, ꯑꯩꯈꯣꯏꯅ ꯈꯪꯒꯗꯕꯗꯤ ꯑꯃꯥꯏꯕ ꯑꯗꯨ ꯑꯩꯈꯣꯏꯗ ꯂꯥꯏꯍꯟ ꯍꯦꯛ ꯇꯧꯈꯤꯕꯒ ꯃꯁꯥꯗꯣ ꯑꯅꯝ ꯑꯍꯥ ꯆꯨꯗꯅ, ꯃꯁꯥꯗꯣ ꯆꯤꯐꯦꯠ ꯆꯤꯐꯦꯠ ꯅꯥꯗꯅꯅꯦ ꯂꯩꯔꯛꯀꯗꯧꯔꯤꯕꯅꯤ꯫ ꯃꯗꯒꯤꯗꯤ ꯃꯥꯁꯤ ꯑꯅꯥ ꯂꯣꯏꯗꯨꯅ ꯃꯥꯅ ꯇꯧꯖꯔꯨꯕ ꯊꯕꯛ ꯑꯗꯨꯒꯤ ꯃꯍꯩ ꯆꯥꯒꯗꯧꯔꯤꯕꯅꯤ꯫ ꯐꯔꯦ, ꯐꯔꯦ, ꯉꯁꯤꯒꯤꯗꯤ ꯑꯩ ꯍꯟꯈ꯭ꯔꯒꯦ꯫ ꯅꯈꯣꯏꯒꯤ ꯌꯨꯝꯒꯤ ꯌꯨꯝꯌꯥꯏꯗꯒꯤ ꯂꯩꯕꯥꯛ ꯈꯔ ꯑꯩ ꯄꯥꯝꯃꯤ꯫ ꯑꯗꯨꯗꯨꯒ, ꯏꯕꯨꯡꯉꯣ ꯁꯟꯖꯣꯏ, ꯅꯍꯥꯛꯀꯤ ꯂꯤꯠꯅꯕ ꯐꯨꯔꯤꯠ ꯑꯃꯒ, ꯏꯕꯦꯝꯃ ꯅꯥꯎꯕꯤ, ꯅꯍꯥꯛꯀꯤ ꯂꯤꯠꯅꯕ ꯐꯨꯔꯤꯠ ꯑꯃꯒ, ꯐꯨꯔꯤꯠ ꯑꯅꯤ ꯆꯪꯒꯅꯤꯀꯣ꯫ ꯅꯈꯣꯏꯕꯨ ꯉꯔꯥꯡ ꯑꯩꯅ ꯊꯅꯝꯕ ꯀꯝꯕꯤꯗꯨ ꯂꯧꯊꯣꯛꯂꯕ꯭ꯔꯣ?" ꯑꯁꯨꯝꯅ ꯍꯪꯂꯛꯄꯗ ꯅꯥꯎꯕꯤꯅ, "ꯉꯁꯥꯏꯗꯒꯤ ꯏꯃꯥ ꯃꯥꯏꯕꯤꯒꯤ ꯃꯅꯥꯛꯇ ꯂꯥꯛꯂꯒ ꯂꯩꯔꯦ, ꯑꯗꯒꯤ ꯑꯃꯨꯛ ꯍꯜꯂꯛꯂꯒ ꯂꯥꯏꯒꯤ ꯊꯕꯛ ꯇꯧꯕꯁꯤꯗ ꯀꯥꯎꯗꯨꯅ ꯂꯧꯊꯣꯛꯇ꯭ꯔꯤ꯫" ꯑꯁꯨꯝꯅ ꯍꯥꯏꯔꯛꯄꯗ ꯃꯨꯈꯤꯅ, "ꯐꯔꯦ, ꯐꯔꯦ, ꯍꯧꯖꯤꯛ ꯂꯧꯊꯣꯛꯎ꯫ ꯑꯗꯨꯗꯨꯒꯅꯦ, ꯃꯗꯨꯒꯤ ꯄꯣꯠꯂꯝ ꯆꯩꯔꯝꯁꯤꯡ ꯑꯗꯣ, ꯍꯥꯏꯕꯗꯤ ꯀꯝꯕꯤ ꯑꯗꯨꯗ ꯌꯥꯎꯔꯤꯕ ꯃꯩꯇꯥꯟꯁꯤꯡ ꯑꯗꯣ, ꯃꯐꯝ ꯑꯃꯠꯇꯗ ꯍꯦꯛꯇꯃꯛ ꯍꯩꯗꯣꯛꯄ ꯌꯥꯕ ꯅꯠꯇꯦ꯫ ꯌꯨꯝꯒꯤ ꯊꯣꯡꯒꯥꯜ ꯋꯥꯡꯃꯗ ꯍꯩꯗꯣꯛꯀꯗꯕꯅꯤꯀꯣ꯫" ꯑꯗꯨꯝꯅ ꯍꯥꯏꯔꯛꯄꯗꯒꯤ ꯅꯥꯎꯕꯤꯅ ꯀꯝꯕꯤ ꯑꯗꯨꯗ ꯌꯥꯎꯔꯤꯕ ꯎꯠꯁꯤꯡꯗꯣ ꯊꯣꯡꯒꯥꯜ ꯋꯥꯡꯃꯗ ꯍꯩꯗꯣꯛꯄ ꯊꯣꯛꯈ꯭ꯔꯤ꯫ ꯃꯇꯝ ꯑꯗꯨꯗ ꯃꯨꯈꯤꯅ ꯅꯥꯎꯕꯤ ꯆꯠꯈ꯭ꯔꯦ ꯍꯥꯏꯕꯗꯣ ꯈꯪꯕꯒ ꯁꯨꯟꯖꯣꯏꯗ ꯍꯥꯏꯔꯤ, "ꯏꯕꯨꯡꯉꯣ ꯁꯨꯟꯖꯣꯏ, ꯅꯍꯥꯛꯅ ꯈꯔ ꯅꯤꯄꯥꯅꯤ, ꯑꯩ ꯅꯉꯣꯟꯗ ꯋꯥ ꯑꯃ ꯍꯥꯏꯒꯦ꯫ ꯉꯁꯤꯒꯤ ꯑꯍꯤꯡꯁꯦ ꯌꯥꯝꯅ ꯇꯝꯊꯤꯕ ꯊꯕꯛ ꯑꯃ ꯅꯈꯣꯏꯒꯤ ꯏꯃꯨꯡ ꯑꯁꯤꯗ ꯇꯧꯔꯛꯀꯗꯧꯔꯤ꯫ ꯊꯕꯛ ꯑꯁꯤꯅ ꯃꯔꯝ ꯑꯣꯏꯔꯒ ꯅꯈꯣꯏ ꯅꯇꯩ ꯅꯅꯥꯎꯒꯤ ꯄꯨꯟꯁꯤꯁꯦ ꯑꯍꯣꯡꯕ ꯑꯃ ꯂꯥꯛꯀꯗꯧꯔꯤꯕꯅꯤ, ꯍꯥꯏꯕꯗꯤ ꯁꯤꯕ ꯅꯥꯕ ꯐꯥꯎꯕ ꯌꯥꯎꯕ ꯌꯥꯔꯤꯕꯅꯤ꯫ ꯃꯗꯣ ꯉꯥꯛꯊꯣꯛꯅꯕꯒꯤꯗꯃꯛꯇ ꯑꯩ ꯈꯔꯗꯤ ꯇꯧꯕꯤꯔꯝꯒꯦ꯫ ꯇꯧꯕꯇꯕꯨ ꯃꯁꯤ ꯉꯥꯛꯊꯣꯛꯄ ꯍꯥꯏꯕꯁꯤꯗꯤ ꯊꯧꯅꯥ ꯂꯤꯡꯖꯦꯜ ꯌꯥꯝꯅ ꯆꯪꯉꯤ꯫ ꯑꯗꯨꯅꯅꯦ, ꯀꯔꯤ ꯑꯃꯠꯇ ꯀꯤꯔꯨꯒꯅꯨꯀꯣ, ꯅꯈꯣꯏꯗꯅꯦ ꯀꯔꯤ ꯑꯃꯠꯇ ꯇꯧꯔꯛꯂꯣꯏ꯫ ꯅꯈꯣꯏꯅ ꯀꯤꯗꯨꯅ ꯀꯣꯏꯆꯦꯟ ꯆꯦꯜꯂꯕꯗꯤ ꯃꯈꯣꯏꯅ ꯃꯊꯧ ꯍꯦꯟꯒꯠꯀꯗꯧꯔꯤꯕꯅꯤ꯫ ꯑꯗꯨꯅ ꯀꯟꯅ ꯀꯟꯅ ꯂꯥꯎꯊꯠꯀꯗꯕꯅꯤ꯫ ꯑꯗꯨꯒ ꯅꯍꯥꯛꯅꯕꯨ ꯆꯤꯡꯅꯔꯕꯗꯤ ꯑꯄꯥꯏ ꯄꯣꯠꯅ ꯍꯦꯛꯇꯃꯛ ꯊꯥꯎ꯫ ꯃꯐꯝ ꯑꯗꯨꯗ ꯃꯍꯥꯛ ꯑꯗꯨꯃꯛ ꯂꯩꯔꯤꯕꯅꯤ꯫ ꯑꯗꯨꯅ ꯌꯨꯝ ꯑꯁꯤꯗ ꯊꯥꯖꯤꯜꯂꯛꯂꯤꯕ ꯂꯥꯏꯃꯨ ꯇꯤꯟꯃꯨ ꯑꯁꯤ ꯃꯄꯥꯡꯒꯜ ꯈꯔ ꯀꯜꯂꯤ꯫ ꯉꯁꯥꯏꯗꯒꯤ ꯏꯕꯦꯝꯃ ꯂꯩ ꯍꯥꯏꯗꯨꯅ ꯑꯩꯅ ꯋꯥꯐꯝ ꯑꯁꯤ ꯍꯥꯏꯗꯕꯅꯤ꯫ ꯀꯝꯕꯤꯒꯤ ꯃꯩꯇꯥꯟꯁꯤꯡ ꯑꯗꯨ ꯁ꯭ꯋꯥꯏꯗ ꯑꯗꯨꯃꯛ ꯍꯩꯗꯣꯛꯂꯁꯨ ꯌꯥꯕꯅꯤ, ꯑꯗꯨꯕꯨ ꯃꯍꯥꯛꯇꯨ ꯈꯔ ꯊꯥꯞꯅ ꯆꯠꯈꯤꯅꯕ ꯍꯥꯏꯗꯅ ꯑꯩꯅ ꯍꯥꯏꯔꯤꯕꯅꯤ꯫ ꯑꯗꯨꯅꯅꯦ ꯏꯕꯦꯝꯃ, ꯃꯁꯤ ꯈꯔ ꯀꯤꯒꯜꯂꯤ꯫ ꯅꯪꯅ ꯈꯔꯅꯦ ꯃꯍꯥꯛꯄꯨ ꯀꯤꯗꯅꯕ ꯇꯧꯕꯤꯌꯨ꯫ ꯑꯗꯨꯒ ꯑꯃꯅ ꯏꯕꯦꯝꯃꯁꯤ ꯂꯨꯅ ꯇꯧꯕꯤꯌꯨ꯫ ꯃꯍꯥꯛꯁꯤ ꯃꯔꯥꯛꯁꯤ ꯃꯒꯨꯟ ꯌꯥꯝꯅ ꯂꯩ, ꯂꯟ ꯆꯪꯕ ꯑꯉꯥꯡꯅꯤ꯫ ꯑꯗꯨꯅꯅꯦ ꯃꯉꯣꯟꯗꯅꯦ ꯊꯤꯅ ꯅꯨꯡꯅ ꯇꯧꯕꯤꯒꯅꯨ꯫ ꯑꯉꯥꯡꯁꯤ ꯌꯥꯝꯅꯁꯨ ꯏꯪ ꯇꯞꯄꯤ꯫ ꯐꯔꯦ, ꯐꯔꯦ, ꯑꯩꯅ ꯍꯥꯏꯕꯗꯨ ꯀꯥꯎꯒꯅꯨ꯫ ꯅꯈꯣꯏ ꯋꯥꯔꯁꯨ ꯋꯥꯅꯅꯦ, ꯍꯌꯦꯡ ꯐꯥꯎꯕꯗ ꯉꯥꯏꯔꯣ꯫ ꯉꯁꯤꯒꯤ ꯑꯍꯤꯡ ꯑꯁꯤꯃꯗꯤ ꯈ꯭ꯋꯥꯏꯗꯒꯤ ꯍꯦꯟꯅ ꯇꯝꯊꯤꯕ, ꯁꯥꯊꯤꯕ ꯊꯕꯛ ꯑꯃ ꯇꯧꯔꯛꯀꯗꯧꯔꯤꯕꯅꯤ꯫ ꯃꯔꯝꯗꯤ ꯑꯃꯥꯏꯕ ꯑꯗꯨꯗ ꯑꯩꯅ ꯀꯔꯤꯒꯨꯝꯕ ꯈꯔ ꯊꯥꯒꯗꯧꯔꯤ꯫ ꯑꯗꯨꯅ ꯁꯥꯎꯗꯨꯅ ꯅꯈꯣꯏꯗ ꯇꯥꯏꯅꯔꯛꯀꯗꯧꯔꯤꯕꯅꯤ꯫ ꯑꯗꯨꯅ ꯃꯊꯪꯒꯤ ꯅꯣꯡꯉꯥꯜꯂꯛꯄꯗꯒꯤꯗꯤ ꯃꯍꯥꯛ ꯀꯔꯤꯃꯠꯇ ꯇꯧꯔꯛꯂꯔꯣꯏ꯫ ꯃꯍꯥꯛꯅ ꯇꯧꯒꯦ ꯍꯥꯏꯔꯕꯁꯨ ꯑꯩꯉꯣꯟꯗ ꯑꯣꯏꯅ ꯇꯧꯔꯛꯀꯗꯧꯕ ꯉꯥꯏꯔꯦ꯫" ꯑꯁꯨꯝꯅ ꯍꯥꯏꯅꯔꯤꯉꯩ ꯅꯥꯎꯕꯤ ꯄꯔꯞ ꯄꯔꯞ ꯆꯪꯁꯤꯜꯂꯛꯏ꯫ ꯑꯗꯨꯒ ꯊꯣꯡꯒꯥꯜ ꯋꯥꯡꯃꯗ ꯍꯥꯏꯗꯣꯛꯂꯝꯂꯦ ꯏꯃꯥ ꯃꯥꯏꯕꯤ ꯍꯥꯏꯗꯨꯅ ꯑꯃꯥꯏꯕꯤ ꯃꯨꯈꯤꯗ ꯍꯥꯏꯔꯤ꯫ ꯃꯇꯝ ꯑꯗꯨꯗ ꯑꯃꯥꯏꯕꯤ ꯃꯨꯈꯤꯅ, "ꯍꯣ, ꯍꯣ, ꯍꯣ, ꯐꯔꯦ, ꯐꯔꯦ, ꯑꯗꯨꯗꯤ ꯁꯨꯝꯗꯧꯔꯁꯤ, ꯅꯪꯒꯤꯅꯦ ꯐꯤ ꯐꯨꯔꯤꯠ ꯑꯃꯒ ꯏꯕꯨꯡꯉꯣꯒꯤ ꯐꯨꯔꯤꯠ ꯑꯃꯒ ꯄꯤꯌꯨ ꯍꯥꯏꯕꯗꯨ ꯄꯤꯔꯛꯑꯣ, ꯑꯗꯨꯒꯅꯦ, ꯌꯨꯝꯖꯥꯏꯗꯒꯤ ꯂꯩꯕꯥꯛ ꯍꯥꯏꯕꯗꯨ ꯑꯗꯨꯒ ꯄꯤꯔꯛꯑꯣ꯫" ꯑꯁꯨꯝꯅ ꯍꯥꯏꯅꯔꯕ ꯃꯇꯨꯡꯗ ꯍꯧꯖꯤꯛꯇꯤ ꯑꯃꯥꯏꯕꯤ ꯃꯨꯈꯤꯅ ꯍꯥꯏꯔꯤꯕ ꯄꯣꯠꯂꯝ ꯆꯩꯔꯝ ꯄꯨꯝꯅꯃꯛ ꯑꯗꯨ ꯂꯣꯏꯅꯃꯛ ꯁꯤꯜ ꯂꯥꯡꯗꯨꯅ ꯄꯤꯔꯤ꯫ ꯃꯗꯨꯒꯤ ꯃꯇꯨꯡ ꯑꯃꯥꯏꯕꯤ ꯃꯨꯈꯤ ꯃꯌꯨꯝꯂꯣꯝꯗ ꯍꯟꯈ꯭ꯔꯦ꯫ ꯉꯁꯤꯒꯤ ꯑꯍꯤꯡ ꯑꯁꯤꯗ ꯀꯔꯤ ꯊꯧꯗꯣꯛ ꯊꯣꯛꯂꯛꯀꯗꯧꯔꯤ ꯍꯥꯏꯕꯁꯤ ꯑꯃꯥꯏꯕꯤ ꯃꯨꯈꯤꯅ ꯍꯥꯏꯔꯝꯕꯒꯤ ꯃꯇꯨꯡ ꯏꯟꯅ ꯁꯨꯟꯖꯣꯏꯗꯤ ꯈꯪꯂꯕꯅꯤ꯫ ꯑꯗꯨꯕꯨ ꯅꯥꯎꯕꯤꯗꯤ ꯀꯔꯤꯃꯠꯇ ꯈꯪꯕ ꯅꯠꯇꯦ꯫ ꯃꯇꯝ ꯑꯗꯨꯗ ꯁꯨꯟꯖꯣꯏꯅ, "ꯆꯥꯛꯇꯣ ꯈꯔ ꯉꯟꯅ ꯊꯣꯡꯂꯣ, ꯑꯩ ꯆꯥꯛ ꯌꯥꯝꯅ ꯂꯥꯝꯃꯤ꯫ ꯑꯗꯨꯒꯅꯦ, ꯍꯣꯔꯦꯟ ꯅꯨꯃꯤꯗꯥꯡꯗꯤ ꯏꯕꯥꯅꯤ ꯁꯤꯅꯦꯃꯥ ꯌꯦꯡꯕ ꯆꯠꯂꯨꯁꯤ꯫" ꯑꯁꯨꯝꯅ ꯍꯥꯏꯔꯛꯄꯗ ꯅꯥꯎꯕꯤꯗꯤ ꯌꯥꯝꯅ ꯍꯔꯥꯎꯖꯔꯤ꯫ ꯑꯁꯨꯝꯅ ꯇꯧꯗꯨꯅ ꯑꯌꯨꯛ ꯅꯨꯡꯊꯤꯜꯒꯤ ꯃꯇꯝ ꯑꯗꯨ ꯂꯣꯏꯁꯤꯟꯈꯤꯗꯨꯅ ꯅꯨꯃꯤꯗꯥꯡꯒꯤ ꯃꯇꯝ ꯑꯣꯏꯁꯤꯜꯂꯛꯂꯕꯗ ꯁꯨꯟꯖꯣꯏꯅ ꯅꯥꯎꯕꯤꯕꯨ ꯄꯨꯗꯨꯅ ꯁꯤꯅꯦꯃꯥ ꯌꯦꯡꯕ ꯆꯠꯈ꯭ꯔꯤ꯫ ꯃꯁꯤꯒꯤ ꯃꯇꯨꯡ ꯃꯈꯣꯏꯅ ꯍꯜꯂꯛꯀꯗꯧꯔꯤꯕꯁꯤ ꯄꯨꯡ 9:30 ꯑꯗꯨꯋꯥꯏꯗꯅꯤ꯫ ꯑꯁꯨꯝꯅ ꯇꯧꯗꯨꯅ ꯍꯧꯖꯤꯛꯇꯤ ꯅꯥꯎꯕꯤ ꯑꯃꯗꯤ ꯁꯨꯟꯖꯣꯏ ꯁꯤꯅꯦꯃꯥ ꯌꯦꯡꯕ ꯆꯠꯈꯤꯕ ꯃꯇꯨꯡ ꯌꯨꯝ ꯑꯁꯤꯗꯅ ꯑꯃꯨꯛꯇ ꯑꯣꯏꯕ ꯇꯝꯅꯕꯅ ꯂꯣꯏꯔꯤ꯫ ꯑꯗꯨꯕꯨ ꯁꯨꯟꯖꯣꯏ ꯑꯃꯗꯤ ꯅꯥꯎꯕꯤꯗꯤ ꯌꯨꯝ ꯑꯁꯤꯗ ꯂꯩꯇꯕꯅ ꯀꯔꯤ ꯑꯃꯠꯇ ꯈꯪꯗ꯭ꯔꯕꯅꯤ꯫ ꯌꯨꯝ ꯑꯗꯨꯒꯤ ꯂꯩꯔꯤꯕ ꯎꯄꯨꯁꯤꯡ ꯃꯁꯥ ꯃꯇꯣꯝꯇ ꯑꯃꯨꯛ ꯍꯥꯡꯗꯣꯛ ꯑꯃꯨꯛ ꯊꯤꯡꯖꯤꯟ ꯇꯧꯗꯨꯅ ꯂꯩꯔꯤ꯫ ꯑꯗꯨꯒ ꯃꯤ ꯑꯃꯅ ꯌꯥꯝꯅ ꯀꯟꯅ ꯂꯥꯎꯕꯒꯤ ꯈꯣꯟꯖꯦꯜꯁꯨ ꯂꯦꯞꯄ ꯂꯩꯇꯅ ꯇꯥꯔꯤꯕꯅꯤ꯫ ꯑꯗꯨꯕꯨ ꯌꯨꯝ ꯑꯗꯨꯗ ꯀꯅꯥꯁꯨ ꯂꯩꯇꯕꯅ ꯇꯧꯔꯤꯕꯁꯤꯡ ꯑꯗꯣ ꯀꯅꯥ ꯑꯃꯠꯇꯅ ꯎꯔꯝꯗꯦ, ꯇꯥꯔꯝꯗꯦ꯫ ꯁꯣꯝꯗꯅ ꯀꯝꯗꯧꯔꯤ ꯈꯥꯕ? "ꯀꯔꯤꯅꯣꯅꯦ ꯑꯩꯉꯣꯟꯗ ꯇꯧꯔꯛꯂꯤꯕꯁꯤꯕꯣ? ꯃꯥꯒꯤ ꯃꯨꯈꯤ ꯍꯥꯏꯔꯤꯕꯤ ꯃꯥꯏꯕꯤ ꯑꯗꯨꯅ ꯑꯩꯉꯣꯟꯗ ꯀꯥꯞꯁꯤꯜꯂꯛꯄ ꯁꯣꯏꯗꯅ ꯑꯣꯏꯔꯝꯒꯅꯤ꯫ ꯃꯥꯒꯤꯁꯤꯕꯨ ꯂꯥꯏꯍꯟ ꯇꯧꯔꯛꯂꯤꯕ ꯖꯥꯠꯂꯥ? ꯑꯩꯒꯤ ꯏꯁꯥꯁꯤ ꯑꯣꯟꯊꯣꯛꯅ ꯍꯩꯅꯗꯕ ꯍꯥꯏꯕꯗꯨ ꯑꯣꯏꯔꯦ꯫ ꯀꯔꯤꯅꯣꯗ ꯄꯨꯛꯁꯤꯅ ꯃꯔꯣꯜ ꯑꯃ ꯊꯤꯜꯂꯤꯕ? ꯑꯗꯨꯒ ꯑꯕꯨ ꯀꯥꯕꯒꯨꯝ ꯖꯤꯔꯤ ꯖꯤꯔꯤ ꯀꯟꯈꯠꯂꯛꯂꯤꯕꯁꯤꯅ ꯀꯔꯤꯅꯣ? ꯂꯦꯡꯉꯝ ꯁꯥꯡꯉꯝꯗ꯭ꯔꯦ ꯏꯁꯥ ꯑꯁꯤꯁꯨ꯫ ꯉꯥꯏꯍꯥꯛꯇꯪ ꯑꯩꯁꯤ ꯂꯣꯡꯅ ꯍꯤꯞꯂꯒ ꯈꯔ ꯐꯕ꯭ꯔꯥ ꯌꯦꯡꯒꯦ꯫ ꯑꯁꯨꯝꯅ ꯈꯜꯂꯒ ꯑꯃꯥꯏꯕ ꯃꯨꯈꯤ ꯑꯗꯨ ꯐꯃꯨꯡꯗ ꯂꯣꯡꯅ ꯍꯤꯞꯂꯒ ꯂꯩꯔꯤ꯫ ꯑꯗꯨꯗꯨꯒ ꯃꯍꯥꯛꯀꯤ ꯃꯕꯨꯛꯇ ꯅꯨꯡꯁꯤꯠ ꯀꯥꯔꯤꯕꯗꯨ ꯐꯅꯅꯕꯒꯤ ꯂꯩꯋꯥ ꯀꯌꯥꯁꯨ ꯁꯣꯜꯂꯒ ꯃꯈꯨꯠꯅ ꯇꯞꯅ ꯇꯞꯅ ꯅꯥꯟꯊꯔꯤ꯫ ꯑꯗꯨꯕꯨ ꯊꯣꯏꯗꯣꯛꯅ ꯏꯀꯥꯟ ꯀꯥꯟꯅꯔꯝꯗꯦ꯫ ꯃꯁꯤꯒꯤ ꯃꯇꯨꯡꯗ ꯈꯥꯕꯅ ꯃꯍꯥꯛꯀꯤ ꯂꯩꯔꯤꯕ ꯃꯆꯥꯁꯤꯡ ꯑꯗꯨꯗ ꯏꯁꯤꯡ ꯈꯔ ꯄꯨꯔꯛꯅꯕꯒꯤꯗꯃꯛꯇ ꯂꯥꯎꯗꯨꯅ ꯍꯥꯏꯈ꯭ꯔꯤ꯫ ꯉꯥꯏꯍꯥꯛ ꯂꯩꯔꯒ ꯈꯥꯕꯒꯤ ꯃꯆꯥꯅꯨꯄꯥ ꯑꯗꯨꯅ ꯏꯁꯤꯡ ꯈꯔ ꯄꯨꯗꯨꯅ ꯆꯪꯉꯛꯄꯗ ꯈꯥꯕꯅ ꯍꯧꯖꯤꯛ ꯑꯣꯏꯔꯤꯕ ꯁꯛꯇꯝ ꯑꯗꯨ ꯎꯔꯤ꯫ ꯃꯇꯝ ꯑꯗꯨꯗ ꯑꯃꯥꯏꯕ ꯈꯥꯕꯒꯤ ꯃꯆꯥꯅꯨꯄꯥ ꯑꯗꯨꯅ, "ꯑꯦ, ꯄꯥꯕ, ꯀꯔꯤꯅꯣ ꯇꯧꯔꯤꯕꯁꯤꯗꯤ? ꯄꯨꯛꯁꯤꯗꯤ ꯍꯨꯏꯇ꯭ꯔꯤꯃꯨꯛ ꯀꯪꯉꯦꯗꯅ꯫ ꯅꯠꯇꯦ, ꯄꯥꯕꯕꯨ ꯍꯋꯥꯏ ꯃꯪꯒꯜꯒ ꯌꯥꯝꯅ ꯆꯥꯁꯤꯜꯂꯨꯔꯕ꯭ꯔꯣ? ꯑꯕꯨ ꯀꯥꯔꯕ꯭ꯔꯕ?" "ꯑꯩ, ꯀꯗꯥꯏꯗꯒꯤ ꯑꯩꯅ ꯍꯋꯥꯏ ꯃꯪꯒꯜ ꯆꯥꯒꯗꯧꯔꯤꯕꯅꯣ? ꯌꯥ ꯁꯛꯇꯥ ꯑꯁꯤꯗꯕꯣ꯫ ꯀꯩꯗꯧꯔꯕꯅꯣ ꯈꯪꯗ꯭ꯔꯦ꯫ ꯑꯩ ꯏꯁꯤꯡꯗꯣ ꯄꯤꯔꯧꯅꯦ, ꯁꯣꯝꯗ ꯄꯤꯔꯧꯅꯦ꯫" ꯑꯁꯨꯝꯅ ꯍꯥꯏꯗꯨꯅ ꯏꯁꯤꯡ ꯑꯗꯣ ꯂꯧꯁꯤꯜꯂꯤ꯫ ꯑꯗꯨꯒ ꯇꯞꯅ ꯑꯃꯨꯛꯇꯪ ꯐꯝꯒꯠꯀꯦ ꯍꯥꯏꯗꯨꯅ ꯃꯆꯥꯅꯨꯄꯥꯕꯨ ꯀꯧꯁꯤꯟꯗꯨꯅ ꯇꯞꯅ ꯉꯥꯝ ꯉꯥꯝ ꯇꯧꯗꯨꯅ ꯐꯝꯂꯤ꯫ ꯉꯥꯏꯍꯥꯛꯇꯪ ꯐꯝꯕꯗꯨ ꯐꯥꯎꯗ ꯑꯃꯨꯛꯇꯣꯏꯕ ꯈꯥꯕꯒꯤ ꯃꯕꯨꯛ ꯑꯗꯣ ꯀꯪꯃꯟꯈꯤꯕꯅ ꯋꯥꯕꯅ ꯃꯁꯥ ꯑꯗꯨ ꯂꯣꯏꯔꯕꯅꯤ꯫ ꯑꯗꯨꯕꯨ ꯇꯉꯥꯏ ꯐꯗꯕꯅ ꯃꯍꯥꯛ ꯏꯁꯤꯡ ꯑꯗꯨꯒꯤꯗꯃꯛ ꯈꯜꯂꯒ ꯍꯧꯒꯠꯂꯛꯂꯒ ꯂꯩꯋꯥ ꯈꯔ ꯏꯁꯤꯡ ꯑꯗꯨꯗ ꯁꯣꯟꯖꯤꯜꯂꯤ꯫ ꯑꯗꯨꯒ ꯃꯍꯥꯛꯅ ꯏꯁꯤꯡ ꯑꯗꯣ ꯊꯛꯆꯟꯈ꯭ꯔꯦ꯫ ꯑꯗꯨꯗꯨꯒ ꯃꯍꯥꯛ ꯑꯃꯨꯛ ꯍꯤꯞꯊꯗꯨꯅ ꯃꯍꯥꯛꯀꯤ ꯃꯆꯥꯅꯨꯄꯥꯗ ꯍꯥꯏꯔꯤ, "ꯍꯥꯏ, ꯉꯁꯤꯒꯤ ꯑꯍꯤꯡ ꯑꯁꯤꯃꯗꯤ ꯅꯈꯣꯏ ꯀꯅꯥ ꯑꯃꯠꯇ ꯌꯨꯝꯗꯒꯤ ꯃꯄꯥꯟ ꯊꯣꯛꯀꯅꯨꯀꯣ꯫ ꯑꯩꯉꯣꯟꯗ ꯇꯧꯔꯛꯂꯤꯕꯁꯤ ꯃꯤꯅ ꯄꯣꯠꯁꯦꯝ ꯊꯥꯔꯛꯄ ꯃꯥꯜꯂꯤ꯫ ꯀꯔꯤꯒꯨꯝꯕꯗ ꯑꯩꯅ ꯐꯠꯇ ꯅꯨꯡꯗꯒ ꯊꯣꯛꯈ꯭ꯔꯕꯗꯤ, ꯅꯈꯣꯏꯅ ꯇꯧꯒꯗꯕ ꯊꯕꯛꯁꯤꯡ ꯑꯗꯨ ꯑꯩ ꯂꯣꯏꯅꯃꯛ ꯍꯥꯏꯔꯝꯒꯦ꯫ ꯑꯗꯨꯒ ꯉꯁꯤꯒꯤ ꯑꯍꯤꯡ ꯑꯁꯤꯃꯗꯤ ꯅꯈꯣꯏ ꯀꯅꯥꯝꯇ ꯃꯄꯥꯟ ꯊꯣꯛꯀꯅꯨ꯫ ꯌꯨꯝ ꯑꯁꯤꯒꯤ ꯑꯀꯣꯏꯕꯗ ꯇꯤꯃꯨ ꯂꯩꯃꯨ ꯃꯌꯥꯝꯅ ꯁꯧ ꯁꯥꯕ ꯃꯈꯩ ꯆꯠꯀꯗꯧꯔꯤꯕꯅꯤ꯫" ꯑꯗꯨꯝꯅ ꯍꯥꯏꯔꯛꯄꯗ ꯈꯥꯕꯒꯤ ꯃꯆꯥꯅꯨꯄꯥ ꯑꯗꯨꯅ, "ꯄꯥꯕꯨꯡꯅ ꯃꯥꯏꯕ ꯁꯥꯔꯤꯅꯦꯅ ꯇꯧꯔꯤꯁꯤꯅ ꯃꯔꯣꯜ ꯑꯃ, ꯌꯨꯝꯗ ꯊꯣꯏꯗꯣꯛꯅ ꯀꯥꯟꯅꯕꯁꯨ ꯅꯠꯇꯦ꯫ ꯑꯩꯗꯤ ꯃꯁꯤ ꯇꯣꯛꯄꯤꯔꯣ ꯍꯥꯏꯔꯤꯕꯅꯤ꯫ ꯈꯜꯂꯒ ꯑꯃꯨꯛꯇꯪ ꯌꯦꯡꯕꯤꯌꯨꯅꯦ ꯄꯥꯕꯨꯡ, ꯃꯁꯤꯕꯨ ꯍꯧꯅꯔꯤꯕ꯭ꯔꯣ? ꯂꯥꯏ ꯇꯤꯟꯒꯤ ꯊꯕꯛꯁꯤꯕꯨ ꯑꯩꯈꯣꯏꯅ ꯀꯔꯤꯗ ꯅꯨꯡꯉꯥꯏꯒꯗꯧꯔꯤꯕꯅꯣ?" "ꯍꯥꯏ, ꯑꯩꯅ ꯅꯈꯣꯏꯗ ꯍꯧꯖꯤꯛ ꯍꯥꯏꯈꯤꯕꯗꯨ ꯅꯪ ꯀꯥꯎꯔꯦꯅꯦ꯫ ꯃꯤꯅ ꯄꯣꯠꯁꯦꯝ ꯊꯥꯔꯛꯂꯕ꯭ꯔꯥ ꯈꯪꯗ꯭ꯔꯦ꯫ ꯑꯩꯈꯣꯏꯒꯤ ꯏꯃꯨꯡꯁꯤ ꯍꯣꯔꯦꯟꯗꯤ ꯀꯩꯅꯣꯝꯃ ꯁꯣꯏꯗꯅ ꯊꯣꯛꯂꯔꯒꯅꯤ ꯍꯥꯏꯈꯤꯕꯗꯨ ꯅꯪꯕꯨ ꯇꯥꯍꯧꯗꯕ꯭ꯔꯣ? ꯑꯩꯅ ꯂꯥꯏ ꯁꯥꯟꯅꯕ ꯅꯠꯇꯦꯅꯦ, ꯃꯤꯅ ꯄꯣꯠꯁꯦꯝ ꯊꯥꯔꯛꯄꯅꯤꯅꯦ꯫ ꯑꯩꯁꯨ ꯍꯧꯖꯤꯛ ꯄꯨꯛꯀꯥꯁꯤ ꯀꯟꯈꯠꯂꯒ ꯂꯩꯔꯤꯕꯁꯤ ꯎꯔꯦꯗꯅ꯫ ꯑꯩꯒꯤ ꯃꯥꯡꯅꯕꯕꯨ ꯑꯩꯅ ꯁꯤꯟꯒꯗ꯭ꯔꯣ?" ꯍꯥꯏꯗꯨꯅ ꯆꯩꯔꯛꯄꯗ ꯈꯥꯕꯒꯤ ꯃꯆꯥꯅꯨꯄꯥꯅ, "ꯐꯔꯦ ꯄꯥꯕꯨꯡ, ꯄꯥꯕꯨꯡꯅ ꯁꯤ ꯐꯩ ꯍꯥꯏꯕꯗꯣ ꯑꯗꯨꯝ ꯇꯧꯕꯤꯔꯣ"꯫ ꯑꯁꯨꯝꯅ ꯍꯥꯏꯔꯝꯂꯒ ꯆꯠꯈ꯭ꯔꯦ꯫ ꯃꯇꯝꯗꯤ ꯑꯁꯨꯝ ꯑꯁꯨꯝ ꯊꯦꯡꯖꯤꯜꯂꯛꯂꯤ꯫ ꯄꯨꯡꯗꯤ 12 ꯍꯦꯟꯖꯤꯟꯈ꯭ꯔꯦ꯫ ꯌꯨꯝꯒꯤ ꯃꯤ ꯄꯨꯝꯅꯃꯛ ꯂꯣꯏꯅꯃꯛ ꯇꯨꯝꯅꯈ꯭ꯔꯕꯅꯤ꯫ ꯍꯧꯖꯤꯛ ꯇꯨꯝꯗ꯭ꯔꯤꯕ ꯍꯥꯏꯕꯕꯨ ꯈꯥꯕ ꯃꯇꯣꯝꯇꯅꯤ꯫ ꯁꯣꯝꯗꯅ ꯀꯝꯗꯧꯔꯤ? ꯁꯨꯟꯖꯣꯏ ꯑꯃꯗꯤ ꯅꯥꯎꯕꯤ ꯃꯈꯣꯏꯁꯨ ꯁꯤꯅꯦꯃꯥ ꯌꯦꯡꯕ ꯍꯜꯂꯛꯂꯕ ꯃꯇꯨꯡꯗ ꯌꯨꯝꯗ ꯆꯪꯂꯛꯄ ꯃꯇꯝꯗꯗꯤ ꯑꯃꯨꯛꯇ ꯑꯣꯏꯕ ꯄꯨꯡꯂꯣꯏ ꯂꯣꯏꯔꯦ꯫ ꯌꯨꯝꯗꯣ ꯄꯨꯡꯆꯥꯏ ꯆꯥꯏꯔꯒ ꯂꯩꯔꯝꯂꯕꯅꯤ꯫ ꯃꯗꯣ ꯄꯨꯝꯅꯃꯛ ꯁꯦꯡꯗꯣꯛꯄ ꯑꯃꯗꯤ ꯇꯥꯁꯤꯟꯕ ꯂꯣꯏꯔꯒ ꯃꯈꯣꯏ ꯀꯔꯤ ꯀꯔꯤꯅꯣ ꯈꯔ ꯆꯥꯔꯒ ꯆꯥꯛꯇꯤ ꯆꯥꯗꯕꯤꯗ ꯇꯨꯝꯅꯅꯕꯒꯤꯗꯃꯛꯇ ꯃꯈꯣꯏ ꯐꯃꯨꯡꯗ ꯆꯪꯉꯛꯇꯨꯅ ꯍꯤꯞꯇꯨꯅ ꯂꯩꯔꯤꯕꯅꯤ꯫ ꯁꯣꯝꯗꯅ ꯀꯝꯗꯧꯔꯤ? ꯈꯥꯕ ꯃꯕꯨꯛ ꯑꯗꯣ ꯑꯁꯨꯝ ꯑꯁꯨꯝ ꯀꯟꯈꯠꯂꯛꯄꯗꯒꯤ ꯂꯦꯡꯉꯝ ꯁꯥꯉꯝꯗ꯭ꯔꯦ꯫ ꯃꯁꯥꯗꯣ ꯋꯥꯕꯅꯁꯨ ꯂꯣꯏꯔꯦ, ꯑꯗꯨꯒ ꯅꯥꯕꯅꯁꯨ ꯂꯣꯏꯔꯕꯅꯤ꯫ ꯃꯕꯨꯛ ꯑꯗꯨꯅ ꯑꯁꯨꯝ ꯑꯁꯨꯝ ꯀꯟꯈꯠꯂꯛꯄꯒꯤ꯫ ꯃꯇꯝ ꯑꯗꯨꯗ ꯈꯥꯕꯅ ꯃꯍꯥꯛꯀꯤ ꯃꯆꯥꯁꯤꯡꯕꯨ ꯌꯥꯝꯅ ꯀꯟꯅ ꯀꯟꯅ ꯀꯧꯔꯤ꯫ "ꯅꯈꯣꯏ ꯀꯅꯥꯅꯣ ꯑꯃ ꯆꯠꯂꯒ ꯑꯃꯥꯏꯕꯤ ꯃꯨꯈꯤꯗꯨ ꯑꯃꯨꯛꯇ ꯂꯥꯛꯑꯣ ꯍꯥꯏꯗꯨꯁꯨ ꯃꯍꯥꯛꯀꯤ ꯃꯈꯣꯡ ꯁꯣꯛꯅ ꯑꯩ ꯈꯨꯔꯨꯝꯖꯔꯒ ꯂꯥꯜꯂꯦ ꯍꯥꯏꯖꯒꯦ, ꯅꯠꯇ꯭ꯔꯕꯗꯤ ꯑꯩꯒꯤ ꯑꯋꯥꯕꯁꯦ ꯀꯣꯛꯂꯔꯣꯏ" ꯍꯥꯏꯗꯨꯅ ꯃꯆꯥꯁꯤꯡꯗ ꯍꯥꯏꯔꯤ꯫ ꯑꯃꯥꯏꯕ ꯈꯥꯕꯒꯤ ꯋꯥꯐꯝ ꯑꯗꯨ ꯇꯥꯕꯗ ꯃꯥꯒꯤ ꯃꯆꯥꯁꯤꯡ ꯑꯗꯨꯅ ꯀꯔꯤꯒꯨꯝꯕ ꯑꯃꯗꯤ ꯃꯈꯣꯏꯒꯤ ꯃꯄꯥꯕꯨꯡ ꯈꯥꯕ ꯑꯗꯨꯅ ꯃꯨꯈꯤꯗ ꯂꯥꯟꯈ꯭ꯔꯦ ꯍꯥꯏꯕꯁꯤ ꯈꯪꯕꯗꯒꯤ ꯑꯃꯥꯏꯕꯤ ꯃꯨꯈꯤꯒꯤ ꯃꯅꯥꯛꯇ ꯆꯠꯇꯨꯅ ꯋꯥꯐꯝ ꯑꯗꯣ ꯍꯥꯏꯔꯨꯅꯕꯒꯤꯗꯃꯛꯇ ꯃꯈꯣꯏ ꯀꯅꯥ ꯆꯠꯁꯤꯒꯦ ꯍꯥꯏꯗꯨꯅ ꯍꯥꯏꯅꯔꯤ꯫ ꯃꯇꯝ ꯑꯗꯨꯗ ꯑꯃꯥꯏꯕ ꯈꯥꯕꯒꯤ ꯃꯆꯥꯅꯨꯄꯥ ꯑꯍꯜ ꯑꯗꯨꯅ, "ꯑꯩ ꯑꯣꯏꯅ ꯆꯠꯂꯨꯔꯒꯦ, ꯄꯥꯕꯅ ꯇꯧꯔꯤꯕꯁꯦ ꯌꯥꯝꯅꯗꯤ ꯂꯥꯟꯕꯅꯤꯀꯣ" ꯍꯥꯏꯔꯝꯂꯒ ꯃꯄꯥ ꯀꯧꯕꯅꯤꯅ ꯐꯍꯟꯅꯤꯡꯕ ꯑꯃꯗꯤ ꯑꯋꯥꯕꯗꯨ ꯀꯟꯅꯤꯡꯕꯗꯒꯤ ꯑꯃꯥꯏꯕꯤ ꯃꯨꯈꯤꯒꯤ ꯃꯅꯥꯛꯇ ꯂꯥꯛꯂꯤ꯫ ꯑꯁꯨꯝꯅ ꯇꯧꯗꯨꯅ ꯑꯃꯥꯏꯕꯤ ꯃꯨꯈꯤꯒꯤ ꯃꯅꯥꯛꯇ ꯂꯥꯛꯂꯕꯗ ꯑꯃꯥꯏꯕꯤ ꯃꯨꯈꯤꯒ ꯋꯥꯔꯤ ꯄꯨꯝꯅꯃꯛ ꯁꯥꯟꯅꯔꯕ ꯃꯇꯨꯡ ꯑꯃꯥꯏꯕꯤ ꯃꯨꯈꯤꯅ, "ꯐꯔꯦ ꯐꯔꯦ, ꯑꯩ ꯉꯥꯏꯍꯥꯛꯇꯪ ꯂꯩꯔꯒ ꯂꯥꯛꯂꯒꯦ, ꯅꯄꯥꯕꯨꯡꯗꯣ ꯀꯩꯁꯨ ꯇꯧꯔꯣꯏ ꯍꯥꯏꯌꯨ꯫" ꯑꯁꯨꯝꯅ ꯍꯥꯏꯔꯛꯄꯗꯨꯗ ꯈꯥꯕꯒꯤ ꯃꯆꯥꯅꯨꯄꯥ ꯑꯍꯜ ꯑꯗꯣ ꯄꯔꯞ ꯄꯔꯞ ꯃꯄꯥ ꯈꯥꯕꯒꯤ ꯃꯅꯥꯛꯇ ꯂꯥꯛꯂꯤ꯫ ꯑꯁꯨꯝꯅ ꯂꯥꯛꯇꯨꯅ ꯋꯥꯔꯤ ꯄꯨꯝꯅꯃꯛ ꯇꯝꯂꯕꯗ ꯑꯃꯥꯏꯕ ꯈꯥꯕꯅ "ꯑꯣꯟꯊꯣꯛꯅꯁꯨ ꯏꯀꯥꯏꯈ꯭ꯔꯦꯗ" ꯍꯥꯏꯗꯨꯅ ꯃꯍꯥꯛꯇꯣ ꯌꯥꯝꯅ ꯅꯨꯡꯁꯨ ꯅꯨꯡꯖꯥꯅꯅ ꯂꯩꯔꯤ꯫ ꯉꯥꯏꯍꯥꯛ ꯂꯩꯔꯒ ꯑꯃꯥꯏꯕꯤ ꯃꯨꯈꯤꯁꯨ ꯈꯥꯕꯒꯤ ꯃꯅꯥꯛꯇ ꯂꯥꯛꯂꯤ꯫ ꯃꯇꯝ ꯑꯗꯨꯗ ꯈꯥꯕ ꯌꯥꯝꯅ ꯏꯀꯥꯏꯅ, "ꯑꯍꯥ, ꯑꯃꯥꯏꯕꯤ, ꯂꯦꯡꯁꯤꯜꯂꯣ, ꯂꯦꯡꯁꯤꯜꯂꯣ꯫ ꯑꯥꯏ, ꯀꯅꯥ ꯀꯅꯥ ꯂꯩ? ꯐꯤꯗꯥ ꯊꯥꯎꯅꯦꯍꯦ꯫" ꯃꯇꯝ ꯑꯗꯨꯗ ꯃꯨꯈꯤꯅ, "ꯌꯥꯔꯦꯗ, ꯌꯥꯔꯦꯗ, ꯑꯃꯥꯏꯕ꯫ ꯀꯔꯝꯍꯥꯏꯅ ꯇꯧꯔꯤꯕꯅꯣꯅꯦ? ꯀꯌꯥꯝ ꯀꯟꯅ ꯉꯝꯗ꯭ꯔꯤꯕꯅꯣ?" ꯍꯥꯏꯗꯨꯅ ꯍꯪꯂꯤ꯫ ꯃꯇꯝ ꯑꯗꯨꯗ ꯈꯥꯕꯅ, "ꯑꯩꯅ ꯇꯧꯖꯔꯨꯕ ꯑꯗꯨꯅ ꯑꯩꯅ ꯐꯪꯉꯦ ꯍꯥꯏꯕꯗꯨꯅꯤ꯫ ꯏꯁꯥꯅ ꯊꯥꯛꯆꯕ ꯂꯥꯡꯗ ꯏꯁꯥꯅ ꯊꯨꯏ ꯍꯥꯏꯕꯗꯨꯅꯤ꯫ ꯃꯤꯆꯥ ꯁꯤꯁꯅꯨ ꯈꯜꯂꯒ ꯏꯆꯥ ꯁꯤꯕ, ꯃꯤ ꯁꯤꯁꯅꯨ ꯈꯜꯂꯒ ꯑꯩ ꯁꯤ ꯍꯥꯏꯕꯗꯨꯅꯤ꯫ ꯑꯗꯣ ꯁꯥꯎꯅꯕ ꯈꯠꯅꯕ ꯑꯃꯠꯇ ꯌꯥꯎꯗꯕꯤꯗ, ꯑꯩꯒꯤꯁꯤ ꯑꯃꯨꯛꯇꯪ ꯂꯣꯏꯁꯤꯜꯂꯨꯅꯦ, ꯑꯃꯥꯏꯕꯤ꯫" ꯑꯗꯨꯝꯅ ꯍꯥꯏꯔꯛꯄꯗꯨꯗ ꯃꯨꯈꯤꯅ ꯈꯥꯕꯒꯤ ꯃꯅꯥꯛꯇ ꯂꯩꯔꯤꯕ ꯃꯆꯥ ꯃꯃꯧꯁꯤꯡ ꯑꯗꯨꯗ, "ꯅꯈꯣꯏꯗꯨ ꯀꯔꯤ ꯀꯔꯤꯅꯣ ꯊꯕꯛ ꯈꯔ ꯇꯧꯖꯔꯨꯔꯣ, ꯑꯗꯨꯒ ꯂꯥꯏ ꯈꯨꯔꯨꯝꯅꯅꯕꯒꯤꯗꯃꯛꯇ ꯄꯣꯠꯂꯝ ꯆꯩꯔꯝ ꯈꯔ ꯂꯥꯡꯁꯤ꯫ ꯇꯥꯏꯔꯦꯜ ꯄꯨꯡꯐꯥꯏ, ꯇꯤꯡꯊꯧ ꯃꯅꯥ ꯑꯃꯗꯤ ꯊꯣꯏꯗ꯭ꯔꯤꯡ, ꯍꯪꯒꯥꯝ ꯃꯔꯨꯅꯆꯤꯡꯕ ꯈꯔ ꯂꯥꯡꯉꯨ, ꯑꯗꯨꯒ ꯍꯩ ꯃꯅꯝ ꯅꯥꯏꯕ ꯈꯔꯁꯨ ꯂꯥꯡꯉꯨ, ꯑꯗꯨꯒ ꯂꯩ ꯑꯉꯥꯡꯕ, ꯂꯩ ꯑꯉꯧꯕꯁꯨ ꯂꯥꯡꯉꯨ꯫ ꯃꯗꯨꯒꯤ ꯃꯇꯨꯡꯗꯅꯦ ꯍꯦ, ꯃꯆꯨꯒꯅꯦ, ꯊꯨꯝꯒꯁꯨ, ꯑꯗꯒꯤ ꯆꯦꯡ ꯈꯔꯒꯁꯨ ꯂꯥꯡꯉꯨ꯫" ꯑꯗꯨꯝꯅ ꯍꯥꯏꯔꯛꯄ ꯑꯗꯨꯗ ꯈꯥꯕꯒꯤ ꯃꯆꯥꯅꯨꯄꯥ ꯌꯥꯏꯃ ꯑꯗꯨꯅ, "ꯃꯆꯨꯒ ꯊꯨꯝꯒ ꯍꯥꯏꯔꯤꯁꯤꯅ ꯀꯔꯤ ꯑꯣꯏꯔꯕꯖꯥꯠꯅꯣ? ꯄꯥꯕꯨꯡꯁꯨ ꯊꯣꯡꯗꯣꯔꯤꯖꯥꯠꯂꯥ?" ꯑꯁꯨꯝꯅ ꯍꯥꯏꯔꯝꯂꯒ ꯄꯔꯞ ꯄꯔꯞ ꯊꯣꯛꯈ꯭ꯔꯦ꯫ ꯃꯁꯤꯒꯤ ꯃꯇꯨꯡ ꯍꯧꯖꯤꯛꯇꯤ ꯑꯃꯥꯏꯕꯤ ꯃꯨꯈꯤꯅ ꯈꯥꯕꯗ, "ꯀꯔꯤꯒꯤꯗꯃꯛꯇ ꯁꯨꯟꯖꯣꯏ ꯑꯃꯗꯤ ꯅꯥꯎꯕꯤ ꯃꯈꯣꯏꯒꯤ ꯏꯃꯨꯡꯗ ꯅꯍꯥꯛꯅ ꯑꯁꯤꯒꯨꯝꯂꯕ ꯊꯕꯛ ꯑꯗꯨ ꯇꯧꯔꯨꯔꯤꯕꯅꯣ?" ꯍꯥꯏꯗꯨꯅ ꯍꯪꯉꯛꯂꯤ꯫ ꯃꯇꯝ ꯑꯗꯨꯗ ꯈꯥꯕꯅ, "ꯃꯁꯤ ꯄꯨꯝꯅꯃꯛ ꯋꯥꯐꯝ ꯑꯃꯒꯤꯅꯤ꯫ ꯉꯍꯥꯟꯋꯥꯏꯒꯤ ꯃꯇꯝꯗ ꯁꯨꯟꯖꯣꯏꯒ ꯑꯩꯒ ꯂꯧ ꯊꯪꯅꯩ꯫ ꯃꯗꯨꯗ ꯏꯕꯥꯅꯤ ꯈꯔ ꯅꯨꯡꯉꯥꯏꯅꯗꯕ ꯑꯃ ꯂꯩꯈ꯭ꯔꯦ꯫ ꯑꯩꯅ ꯈꯥꯕꯗ ꯏꯁꯤꯡ ꯈꯔ ꯐꯥꯊꯔꯛꯅꯕꯒꯤꯗꯃꯛꯇ ꯍꯥꯏꯔꯤ꯫ ꯑꯩꯒꯤ ꯂꯧꯗꯨ ꯈꯔ ꯈꯔ ꯀꯪꯉꯦ ꯍꯥꯏꯗꯅ꯫ ꯍꯣꯏ, ꯌꯥꯝꯅ ꯀꯥ ꯍꯦꯟꯅ ꯀꯪꯕꯕꯨꯗꯤ ꯅꯠꯇꯦ꯫ ꯑꯗꯨꯗ ꯁꯨꯟꯖꯣꯏꯅ ꯃꯥꯒꯤ ꯂꯧꯐꯝꯗ ꯑꯩꯒꯤ ꯏꯁꯤꯡꯁꯤ ꯍꯞꯇꯥ ꯑꯃꯅꯤ ꯂꯩꯔꯒ ꯊꯥꯗꯖꯔꯛꯀꯦ, ꯍꯧꯖꯤꯛ ꯄꯨꯡꯇꯦꯡ ꯇꯦꯡꯅ ꯏꯁꯤꯡ ꯂꯩꯇꯕꯁꯨ ꯅꯠꯇꯦ꯫ ꯑꯩꯒꯤꯁꯤꯗꯤ ꯉꯔꯥꯡꯗ ꯍꯥꯔ ꯆꯥꯏꯕꯗ ꯉꯥꯏꯔꯤꯕꯅꯤꯅ ꯅꯨꯡꯉꯥꯏꯒꯗꯕ ꯃꯥꯟꯗ꯭ꯔꯦ" ꯍꯥꯏꯗꯨꯅ ꯍꯥꯏ꯫ ꯑꯗꯨꯗ ꯑꯩꯅ, "ꯅꯪꯒꯤ ꯍꯞꯇꯥ ꯑꯃꯅꯤꯗꯨ ꯉꯥꯏꯕ ꯍꯣꯠꯅꯕꯗ ꯑꯩꯒꯤ ꯂꯧ ꯑꯁꯤꯗꯤ ꯈꯔ ꯈꯔ ꯀꯪꯗꯅ ꯂꯣꯏꯅꯃꯛ ꯉꯥꯡꯁꯤꯜꯂꯒ ꯂꯣꯏꯅꯃꯛ ꯃꯥꯡꯕ ꯇꯥꯔꯦ" ꯍꯥꯏꯗꯅ ꯑꯩꯅ ꯍꯥꯏꯕꯅꯤ꯫ ꯑꯗꯩꯗ ꯃꯥꯅ, "ꯑꯗꯨ ꯑꯣꯏꯔꯒꯅ ꯍꯥꯔꯒꯤ ꯄꯩꯁꯥꯗꯨ ꯇꯪꯈꯥꯏ ꯇꯪꯈꯥꯏ ꯌꯦꯟꯅꯔꯁꯤ, ꯑꯗꯨꯗꯨꯒ ꯏꯁꯤꯡ ꯊꯥꯗꯔꯛꯂꯒꯦꯗꯅ" ꯍꯥꯏ꯫ ꯑꯗꯨꯗ ꯑꯩꯅ, "ꯅꯪꯒꯤ ꯍꯥꯔ ꯆꯥꯏꯖꯕꯗꯨꯕꯨ ꯑꯩꯉꯣꯟꯗ ꯀꯔꯤ ꯀꯥꯟꯅꯗꯅ?" ꯍꯥꯏꯗꯅ ꯌꯥꯝꯅ ꯀꯟꯅ ꯌꯦꯠꯅꯈꯤ꯫ ꯑꯗꯨꯃꯥꯏꯅ ꯇꯧꯗꯨꯅ ꯃꯥꯅ ꯉꯝꯗꯅ ꯆꯠꯈ꯭ꯔꯕ ꯃꯇꯨꯡ, ꯑꯩꯅ ꯑꯌꯨꯛ ꯉꯟꯇꯥ ꯃꯝꯂꯤꯉꯩꯗ ꯂꯥꯛꯂꯒ ꯃꯥꯒꯤ ꯏꯁꯤꯡꯗꯨ ꯑꯩꯉꯣꯟꯗ ꯐꯥꯊꯈꯤꯕꯅꯤ꯫ ꯅꯨꯃꯤꯠꯇꯣ ꯑꯩꯒꯤ ꯂꯥꯏꯕꯛ ꯊꯤꯕ ꯍꯥꯏꯒꯗ꯭ꯔꯥ, ꯀꯔꯤ ꯍꯥꯏꯒꯗꯕꯅꯣ ꯈꯪꯗ꯭ꯔꯦ꯫ ꯑꯩ ꯀꯣꯛ ꯌꯥꯝꯅ ꯉꯥꯎꯔꯛꯄ, ꯀꯩꯅꯣꯝꯃ ꯇꯧꯔꯛꯄꯗꯒꯤ ꯏꯁꯥ ꯅꯨꯡꯉꯥꯏꯃꯟꯗꯗꯨꯅ ꯇꯧꯔꯛꯄꯗꯒꯤ ꯑꯩꯁꯤ ꯋꯥꯟꯊꯔꯕ ꯖꯥꯠꯅꯤ꯫ ꯃꯅꯥꯛ ꯑꯗꯨꯗ ꯂꯩꯔꯝꯕ ꯃꯤꯁꯤꯡꯅ ꯑꯩꯁꯤ ꯌꯨꯝꯗ ꯄꯣꯔꯛꯈꯤ꯫ ꯑꯩꯁꯨ ꯏꯁꯤꯡꯗꯣ ꯂꯣꯏꯅꯃꯛ ꯐꯥꯠꯇꯣꯛꯈꯤꯗꯤ ꯈꯟꯈꯤꯗꯕꯅꯤ꯫ ꯑꯗꯨꯕꯨ ꯑꯩꯅ ꯊꯤꯡꯉꯝꯗ꯭ꯔꯕꯅꯤꯅ ꯏꯁꯤꯡꯗꯣ ꯇꯦꯡꯕ ꯃꯈꯩ ꯐꯥꯠꯇꯣꯛꯂꯕ ꯖꯥꯠꯅꯤ꯫ ꯅꯨꯡꯊꯤꯜ ꯅꯨꯡꯗꯥꯡ ꯋꯥꯏꯔꯝ ꯑꯗꯨꯗ ꯑꯩꯁꯤ ꯋꯥꯈꯜ ꯇꯥꯔꯛꯂꯦ, ꯀꯩꯁꯨ ꯊꯣꯏꯗꯣꯛꯄ ꯇꯧꯗ꯭ꯔꯦ꯫ ꯑꯗꯨꯗꯒꯤꯗꯤ ꯑꯩꯁꯨ ꯏꯄꯥ ꯄꯥꯈꯠꯅ ꯑꯩꯅ ꯇꯧꯈꯤꯕ ꯐꯠꯂꯝ ꯑꯗꯨ ꯈꯪꯅꯤꯡ ꯅꯤꯡꯁꯤꯡꯂꯛꯇꯅ ꯂꯧꯕꯨꯛ ꯇꯝꯅ ꯆꯦꯟꯊꯔꯛꯄꯗꯗꯤ ꯁꯟꯖꯣꯏꯗꯨ ꯌꯥꯝꯅ ꯁꯥꯎꯅ ꯂꯧꯕꯨꯛ ꯂꯣꯝꯗꯒꯤ ꯀꯥꯔꯛꯄꯒ ꯑꯩꯒ ꯍꯦꯛ ꯊꯦꯡꯅꯔꯦ꯫ ꯑꯩꯅ ꯃꯉꯣꯟꯗ, "ꯑꯩ ꯁꯨꯃꯥꯏꯅ ꯇꯧꯗꯅ ꯈꯤꯇꯪ ꯐꯥꯊꯒꯦ ꯇꯧꯕꯅꯤ, ꯑꯗꯨꯃꯥꯏꯅ ꯇꯧꯗꯅ ꯇꯧꯕꯅꯤ, ꯑꯩ ꯀꯣꯛ ꯉꯥꯎꯔꯛꯇꯅ ꯄꯨꯈꯠꯄꯅꯤ" ꯍꯥꯏꯗꯅ ꯍꯥꯏꯒꯦ ꯇꯧꯕꯅꯤ꯫ ꯑꯗꯨꯕꯨ ꯃꯥ ꯁꯥꯎꯃꯟꯈꯤꯕꯅ ꯑꯩꯒꯤ ꯋꯥ ꯇꯥꯗꯕꯗꯒꯤ ꯏꯕꯥꯅꯤ ꯈꯨꯠ ꯊꯥꯗꯨꯅ ꯐꯨꯅꯈꯤ꯫ ꯃꯥꯅꯗꯤ ꯈꯔ ꯅꯍꯥ ꯑꯣꯏꯕꯅꯤꯅ ꯑꯩꯁꯦ ꯄꯨꯡ ꯄꯣꯞ ꯄꯣꯞꯄ ꯃꯈꯩ ꯐꯨꯈꯤꯕꯅꯤ꯫ ꯊꯥ ꯑꯃ ꯃꯈꯥꯏꯃꯨꯛꯇꯤ ꯑꯩꯁꯦ ꯍꯧꯒꯠ ꯀꯥꯡꯈꯠ ꯉꯝꯗꯕꯅꯤ, ꯁꯔꯨ ꯁꯔꯥꯡ ꯄꯨꯝꯅꯃꯛ ꯍꯨꯝ ꯅꯥꯟꯊꯣꯛꯇꯅ꯫ ꯃꯗꯨꯗꯒꯤꯗꯤ ꯃꯥꯅ ꯈꯔ ꯀꯜꯂꯦ ꯍꯥꯏꯗꯅ ꯑꯩꯕꯨ ꯑꯁꯨꯝꯅ ꯇꯧꯕ ꯍꯥꯏꯗꯅ ꯑꯩꯁꯨ ꯑꯩꯒꯤ ꯍꯩꯖꯕ ꯂꯥꯏꯋꯥ ꯃꯟꯇ꯭ꯔꯁꯤꯡ ꯄꯨꯊꯣꯛꯇꯨꯅ ꯃꯥꯕꯨ ꯂꯥꯛꯅꯕꯅꯤ꯫ ꯑꯗꯣ ꯃꯁꯤꯅꯤ ꯋꯥꯔꯤ ꯑꯕꯨ꯫ ꯍꯧꯖꯤꯛꯇꯤ ꯑꯩꯁꯨ ꯃꯉꯣꯟꯗ ꯇꯧꯔꯔꯣꯏ꯫ ꯑꯗꯨꯒ ꯃꯥꯏꯕꯤꯅ ꯑꯩꯉꯣꯟꯗ ꯍꯜꯂꯛꯂꯤꯕ ꯂꯥꯏꯍꯠ ꯇꯧꯔꯤꯕ ꯑꯁꯤꯁꯨ ꯇꯤꯡꯀꯣꯛꯄꯤꯔꯣ, ꯂꯥꯏꯀꯣꯛꯄꯤꯔꯣ꯫ ꯁꯨꯃꯥꯏꯅ ꯁꯨꯝ ꯇꯧꯔꯕꯗꯤ ꯑꯩ ꯄꯪꯀꯨꯏ ꯀꯨꯏꯒꯗꯕ ꯃꯥꯟꯗ꯭ꯔꯦ꯫ ꯑꯗꯨꯝꯅ ꯍꯥꯏꯔꯛꯄꯗ ꯃꯨꯈꯤꯅ, "ꯑꯃꯥꯏꯕꯤ ꯑꯃꯥꯏꯕ ꯑꯩꯈꯣꯏꯅ ꯁꯤꯖꯤꯟꯅꯔꯤꯕ ꯂꯥꯏꯋꯥ ꯃꯟꯇ꯭ꯔꯁꯤꯡ ꯑꯁꯤ ꯃꯐꯝ ꯃꯇꯝ ꯆꯥꯅ ꯁꯤꯖꯤꯟꯅꯒꯗꯕꯅꯤ꯫ ꯑꯗꯨꯗꯤ ꯅꯠꯇ꯭ꯔꯗꯅ ꯃꯅꯨꯡ ꯃꯇꯝ ꯆꯥꯗꯅ ꯏꯈꯥ ꯊꯥꯕ ꯀꯔꯤꯁꯨ ꯈꯪꯗꯕ ꯃꯤꯗ ꯑꯗꯨꯃꯥꯏꯅ ꯇꯧꯁꯤꯟꯕ ꯍꯥꯏꯕꯁꯦ ꯌꯥꯝꯅꯗꯤ ꯐꯠꯇꯕꯅꯤ ꯃꯥꯏꯕ꯫ "ꯐꯔꯦ, ꯐꯔꯦ, ꯂꯥꯏ ꯈꯣꯏꯔꯝ ꯊꯣꯛꯂꯒꯅꯦ ꯀꯩꯁꯨ ꯇꯧꯔꯔꯣꯏ꯫ ꯂꯥꯏꯍꯟꯗꯣ ꯁꯠꯆꯔꯒꯦ꯫ ꯇꯧꯕꯇꯕꯨ ꯀꯧꯔꯨꯔꯤꯕ, ꯁꯥꯟꯅꯔꯨꯔꯤꯕ ꯂꯥꯏꯁꯤꯡ ꯑꯁꯤꯗꯤ ꯑꯣꯖꯥ ꯑꯃꯥꯏꯕꯒꯤ ꯑꯣꯏꯕꯅꯤꯅ ꯑꯃꯥꯏꯕꯅ ꯑꯗꯨꯃꯛ ꯍꯣꯠꯅꯕꯤꯕ ꯇꯥꯕꯅꯤ꯫ ꯑꯩꯗꯤ ꯃꯁꯤꯒꯤ ꯀꯔꯤꯝꯇ ꯉꯝꯖꯔꯣꯏ꯫" "ꯍꯣꯏꯗ, ꯍꯣꯏꯗ, ꯏꯕꯦꯝꯃ꯫ ꯑꯩꯉꯣꯟꯗ ꯇꯧꯔꯤꯕ ꯑꯁꯤꯗꯪ ꯁꯠꯂꯨ꯫ ꯑꯗꯨꯒꯗꯤ ꯃꯈꯥ ꯇꯥꯕꯗꯣ ꯑꯩ ꯑꯗꯨꯝ ꯇꯧꯖꯔꯒꯦ꯫" ꯑꯗꯨꯝꯅ ꯍꯥꯏꯅꯔꯗꯨꯅ ꯍꯧꯖꯤꯛꯇꯤ ꯃꯨꯈꯤꯅ ꯉꯁꯥꯏ ꯆꯪꯒꯗꯕ ꯄꯣꯠꯂꯝ ꯆꯔꯝ ꯃꯌꯥꯝ ꯑꯃ ꯍꯥꯏꯈꯤꯕꯗꯨ ꯄꯨꯝꯅꯃꯛ ꯁꯦꯝ ꯁꯥꯗꯨꯅ ꯁꯨꯃꯥꯡꯗ ꯊꯦꯟꯗꯨꯅ ꯊꯝꯂꯤ꯫ ꯊꯨꯝꯒ ꯃꯆꯨꯒ ꯄꯨꯝꯅꯃꯛ ꯍꯥꯏꯈꯤꯕꯗꯨ ꯆꯦꯡ ꯈꯔ ꯌꯥꯎꯔꯛꯂꯤꯕ ꯍꯪꯒꯥꯝ ꯃꯔꯨ, ꯊꯣꯏꯗꯤꯡ ꯃꯔꯨ ꯑꯗꯨꯒ ꯄꯨꯡꯇꯣꯠ ꯇꯣꯠꯁꯟꯅꯔꯤ꯫ ꯑꯗꯨꯒ ꯈꯥꯕꯗ ꯃꯗꯣ ꯄꯤꯖꯅꯕꯒꯤꯗꯃꯛ ꯍꯥꯏꯔꯤ꯫ ꯃꯃꯤꯡꯇꯒꯤ ꯑꯣꯏꯅ ꯆꯥꯒꯗꯕꯅꯤ ꯍꯥꯏꯕꯁꯤ ꯈꯥꯕꯅꯁꯨ ꯑꯗꯨꯃꯛ ꯈꯪꯂꯤꯕꯅꯤ꯫ ꯑꯗꯨꯅ ꯃꯍꯥꯛ ꯈꯖꯤꯛꯇꯪ ꯆꯥꯔꯕ ꯃꯇꯨꯡꯗ ꯌꯥꯔꯦ ꯍꯥꯏꯗꯨꯅ ꯄꯨꯊꯣꯔꯛꯂꯤ꯫ ꯃꯗꯨꯒꯤ ꯃꯇꯨꯡ ꯃꯍꯥꯛꯅ ꯂꯦꯝꯍꯧꯔꯤꯕ ꯑꯈꯥꯛꯄ ꯑꯗꯣ ꯍꯧꯖꯤꯛꯇꯤ ꯌꯨꯝꯒꯤ ꯑꯀꯣꯏꯕꯗ ꯂꯣꯏꯅꯃꯛ ꯆꯥꯏꯊꯣꯛꯈ꯭ꯔꯦ꯫ ꯑꯗꯨꯒ ꯂꯩ ꯃꯆꯨ ꯅꯥꯏꯕ ꯍꯩꯔꯝꯁꯤꯡ ꯑꯃꯗꯤ ꯑꯇꯩ ꯑꯇꯩ ꯄꯣꯠꯂꯝꯁꯤꯡ ꯑꯗꯣ ꯄꯨꯝꯅꯃꯛ ꯊꯦꯟꯗꯨꯅ ꯂꯥꯏ ꯈꯨꯔꯨꯝꯂꯕ ꯃꯇꯨꯡꯗ ꯈꯥꯕꯒꯤ ꯃꯁꯥꯗ ꯄꯣꯠꯂꯝ ꯆꯩꯔꯝ ꯀꯌꯥ ꯑꯃꯁꯨ ꯃꯥꯒꯤ ꯂꯨꯈꯨꯝꯗ, ꯈꯨꯌꯥꯗ, ꯃꯣꯝꯄꯥꯛ ꯃꯈꯥꯗ ꯊꯝꯂꯤꯕꯅꯤ ꯂꯩꯁꯤꯡ ꯑꯗꯣ꯫ ꯑꯗꯨꯝꯅ ꯇꯧꯗꯨꯅ ꯂꯥꯏ ꯈꯨꯔꯨꯝꯂꯕ ꯃꯇꯨꯡꯗ ꯃꯨꯈꯤ ꯍꯧꯖꯤꯛꯇꯤ ꯁꯠꯆꯔꯕꯅꯤ꯫ ꯑꯗꯨꯅ ꯀꯔꯤꯁꯨ ꯊꯣꯏꯗꯣꯛꯄꯗꯤ ꯇꯧꯔꯛꯂꯔꯣꯏ꯫ ꯑꯗꯨꯅ ꯍꯧꯖꯤꯛ ꯇꯧꯔꯛꯀꯗꯧꯔꯤꯕ ꯂꯥꯏꯁꯤꯡ ꯑꯁꯤ ꯑꯣꯖꯥ ꯑꯃꯥꯏꯕꯅ ꯁꯤꯟꯅꯕꯤꯕ ꯇꯥꯕꯅꯤ ꯍꯥꯏꯔꯝꯂꯒ ꯑꯗꯨꯃꯛ ꯆꯠꯈ꯭ꯔꯤ꯫ ꯃꯇꯝ ꯑꯗꯨꯗ ꯈꯥꯕꯅ ꯃꯆꯥꯅꯨꯄꯥꯗ ꯗꯣꯈꯤꯅꯥ ꯈꯔ ꯇꯧꯈꯤꯅꯕ ꯍꯥꯏꯔꯛꯄꯗꯒꯤꯗꯤ ꯇꯥꯟꯅꯗꯨꯅ ꯑꯉꯝꯕ ꯇꯔꯦꯠ ꯁꯦꯟꯖꯥ ꯈꯔ ꯀꯠꯈꯤ꯫ ꯃꯨꯈꯤꯁꯨ ꯑꯗꯨꯃꯛ ꯆꯠꯈ꯭ꯔꯦ꯫ ꯃꯁꯤꯒꯤ ꯃꯇꯨꯡ ꯁꯣꯝꯗꯅ ꯀꯝꯗꯧꯔꯤ? ꯁꯨꯟꯖꯣꯏ ꯑꯃꯗꯤ ꯅꯥꯎꯕꯤ ꯌꯨꯝ ꯑꯗꯨꯗ ꯀꯩꯁꯨ ꯊꯣꯏꯗꯣꯛꯄ ꯇꯧꯔꯛꯂꯔꯣꯏꯗ꯭ꯔꯥ ꯍꯥꯏꯗꯨꯅ ꯑꯗꯨꯃꯛ ꯂꯩꯔꯤꯕꯅꯤ꯫ ꯃꯁꯤꯒꯤ ꯃꯇꯨꯡ ꯑꯌꯨꯛꯀꯤ ꯃꯇꯝꯅꯤ꯫ ꯑꯌꯨꯛ ꯑꯉꯟꯕ ꯑꯗꯨꯗ ꯈꯥꯕ ꯃꯁꯥ ꯈꯔ ꯅꯨꯡꯉꯥꯏꯔꯦ, ꯃꯕꯨꯛ ꯀꯟꯈꯠꯂꯝꯕ ꯑꯗꯨ ꯃꯌꯦꯡ ꯈꯔ ꯇꯥꯔꯦ ꯍꯥꯏꯗꯨꯅ ꯃꯍꯥꯛ ꯐꯝꯗꯨꯅ ꯂꯩꯔꯤꯕꯅꯤ꯫ ꯑꯗꯨꯒ ꯃꯍꯥꯛꯅ ꯁꯥꯟꯅꯈꯤꯕ ꯂꯥꯏꯁꯤꯡ ꯑꯗꯨ, ꯀꯧꯊꯣꯛꯈꯤꯕ ꯂꯥꯏꯁꯤꯡ ꯑꯗꯨ ꯀꯝꯗꯧꯅ ꯂꯣꯏꯁꯤꯟꯁꯤꯒꯦ ꯍꯥꯏꯗꯨꯅ ꯈꯟꯗꯨꯅ ꯂꯩꯔꯤ꯫ ꯍꯧꯖꯤꯛꯇꯤ ꯀꯩꯁꯨ ꯊꯣꯏꯗꯣꯛꯄ ꯇꯧꯔꯛꯈꯤꯗ꯭ꯔꯕꯅꯤꯅ ꯁꯨꯟꯖꯣꯏ ꯑꯃꯗꯤ ꯅꯥꯎꯕꯤꯁꯨ ꯌꯨꯝ ꯑꯗꯨꯗ ꯇꯪꯗꯨ ꯂꯩꯇꯥꯅ ꯂꯩꯔꯤꯕꯅꯤ꯫ ꯑꯗꯨꯕꯨ ꯃꯈꯣꯏꯒꯤ ꯏꯃꯨꯡ ꯑꯁꯤꯗ ꯇꯧꯔꯤꯕꯁꯤ ꯄꯨꯡꯀꯣꯛ ꯀꯣꯛꯂꯕ꯭ꯔꯥ ꯍꯥꯏꯕꯗꯣ ꯍꯪꯂꯨꯅꯕꯒꯤꯗꯃꯛꯇ ꯑꯃꯥꯏꯕꯤ ꯃꯨꯈꯤꯒꯤ ꯃꯅꯥꯛꯇ ꯂꯥꯛꯇꯨꯅ ꯍꯪꯅꯔꯤ꯫ ꯃꯇꯝ ꯑꯗꯨꯗ ꯑꯃꯥꯏꯕꯤ ꯃꯨꯈꯤꯅ, "ꯍꯧꯖꯤꯛꯇꯤ ꯄꯨꯝꯅꯃꯛ ꯐꯔꯒꯅꯤ, ꯅꯈꯣꯏꯒꯤ ꯏꯃꯨꯡꯗ ꯇꯧꯔꯝꯕ ꯊꯥꯖꯤꯜꯂꯝꯕ ꯑꯗꯨꯁꯨ ꯂꯣꯏꯅꯃꯛ ꯀꯣꯛꯂꯒꯅꯤ꯫ ꯑꯗꯨꯅ ꯑꯩ ꯍꯣꯔꯦꯟ ꯂꯩꯈꯥꯏ ꯇꯧꯕꯤꯔꯒꯦ, ꯂꯥꯏ ꯑꯔꯣꯏꯕ ꯑꯣꯏꯅ ꯈꯨꯔꯨꯝ ꯊꯣꯛꯂꯁꯤ" ꯍꯥꯏꯗꯨꯅ ꯂꯥꯏ ꯈꯨꯔꯨꯝ ꯊꯣꯛꯂꯤ꯫ ꯃꯁꯤꯗꯒꯤꯗꯤ ꯌꯨꯝ ꯑꯗꯨꯗ ꯀꯔꯤꯁꯨ ꯊꯣꯏꯗꯣꯛꯄ ꯇꯧꯔꯛꯈꯤꯗ꯭ꯔꯦ꯫ ꯁꯣꯝꯗꯅ ꯀꯝꯗꯧꯔꯤ? ꯑꯃꯥꯏꯕ ꯈꯥꯕ ꯃꯍꯥꯛꯅ ꯀꯧꯊꯣꯛꯇꯨꯅ ꯁꯥꯟꯅꯈꯤꯕ ꯂꯥꯏ ꯑꯗꯨ ꯀꯝꯗꯧꯅ ꯂꯣꯏꯁꯤꯟꯁꯤꯒꯦ ꯍꯥꯏꯗꯨꯅ ꯈꯟꯕ ꯌꯥꯕ ꯈꯜꯂꯤ꯫ ꯑꯃꯥꯏꯕ ꯑꯃꯅ ꯀꯧꯊꯣꯛꯈꯤꯕ ꯂꯥꯏ ꯑꯁꯤ ꯆꯍꯤ 4ꯗꯒꯤꯅ 5, 6, 7 ꯐꯥꯎꯕ ꯁꯥꯟꯅꯒꯗꯕꯅꯤ꯫ ꯑꯗꯨꯕꯨ ꯃꯍꯥꯛꯅ ꯁꯥꯟꯅꯔꯤꯕ ꯑꯁꯤꯗꯤ ꯁꯨꯞꯅꯒꯤ ꯊꯥ 3, 4, 5ꯃꯨꯛꯇꯃꯛ ꯉꯥꯏꯔꯤꯕꯅꯤ꯫ ꯑꯗꯨꯕꯨ ꯂꯣꯏꯁꯤꯟꯗꯕꯗꯤ ꯌꯥꯗꯦ ꯈꯜꯂꯗꯨꯅ ꯃꯍꯥꯛꯅ ꯂꯥꯏ ꯇꯥꯏꯅꯅꯕꯒꯤꯗꯃꯛꯇ ꯄꯣꯠꯂꯝ ꯆꯩꯔꯝ ꯄꯨꯝꯅꯃꯛ ꯁꯦꯝꯕ ꯁꯥꯕ ꯍꯧꯈ꯭ꯔꯦ꯫ ꯅꯨꯃꯤꯠꯇꯣ ꯅꯣꯡꯊꯤ ꯅꯣꯡꯃꯪꯕ ꯂꯥꯏ ꯇꯤꯟ ꯊꯣꯛꯀꯗꯕ ꯅꯨꯃꯤꯠꯅꯤ꯫ ꯑꯃꯝꯕ ꯑꯍꯤꯡ ꯑꯗꯨꯗ ꯈꯥꯕ ꯀꯅꯥꯁꯨ ꯌꯥꯎꯗꯅ ꯈꯨꯜꯒꯤ ꯂꯧꯀꯣꯜ ꯑꯗꯨꯒꯤ ꯃꯇꯥꯏꯗ ꯍꯧꯔꯤꯕ ꯆꯥꯎꯔꯕ ꯎ ꯄꯥꯝꯕꯤ ꯑꯗꯨꯒꯤ ꯃꯅꯥꯛꯇ ꯂꯥꯛꯂꯤ꯫ ꯃꯐꯝ ꯑꯁꯤꯗꯅꯤ ꯃꯍꯥꯛꯅ ꯂꯥꯏ ꯀꯧꯊꯣꯛꯈ꯭ꯔꯤꯕꯗꯨ꯫ ꯃꯐꯝꯁꯤ ꯂꯧꯕꯨꯛ ꯃꯄꯥꯟꯒ ꯑꯣꯏꯕꯒ ꯃꯤ ꯀꯅꯥꯁꯨ ꯆꯠꯅꯗꯦ꯫ ꯂꯧꯕꯨꯛꯇ ꯀꯨꯝꯂꯛꯄ ꯃꯤꯁꯤꯡꯅ ꯀꯥꯊꯣꯛ ꯀꯥꯁꯤꯟ ꯇꯧꯕ ꯂꯝꯕꯤ ꯑꯣꯏꯕꯅ ꯑꯌꯨꯛ ꯅꯨꯡꯊꯤꯜꯒꯤ ꯃꯇꯝꯗ ꯅꯠꯇ꯭ꯔꯒꯁꯨ ꯂꯧꯔꯥꯡ ꯁꯨꯔꯝꯗꯥꯏꯗ ꯀꯨꯝꯊꯣꯛ ꯀꯨꯝꯁꯤꯟ ꯇꯧꯕ ꯅꯠꯇꯅ ꯃꯤ ꯀꯅꯥꯁꯨ ꯆꯠꯅꯗꯕ ꯂꯝꯕꯤꯅꯤ꯫ ꯂꯝꯕꯤ ꯑꯗꯨꯗ ꯈꯥꯕ ꯃꯍꯥꯛꯅ ꯀꯧꯊꯣꯛꯈꯤꯕ ꯂꯥꯏ ꯑꯗꯣ ꯂꯣꯏꯁꯤꯟꯅꯕꯒꯤꯗꯃꯛꯇ ꯂꯥꯛꯂꯤ꯫ ꯃꯤꯔꯛ ꯅꯥꯔꯛ ꯌꯦꯡꯂꯒ ꯎ ꯑꯗꯨꯒꯤ ꯃꯈꯣꯡꯗ ꯐꯝꯊꯔꯤ꯫ ꯑꯗꯨꯗꯨꯒ ꯃꯍꯥꯛꯅ ꯂꯩꯋꯥ ꯃꯨꯔꯨꯝ ꯃꯨꯔꯨꯝ ꯁꯣꯟꯗꯨꯅ ꯂꯥꯏ ꯈꯨꯔꯨꯝꯂꯛꯄ ꯍꯧꯔꯛꯂꯤ꯫ ꯑꯗꯨꯝꯅ ꯂꯥꯏ ꯈꯨꯔꯨꯝꯂꯛꯂꯕ ꯃꯇꯨꯡꯗ ꯍꯧꯖꯤꯛꯇꯤ ꯎ ꯑꯗꯨꯒꯤ ꯎꯁꯥ ꯃꯔꯛꯇꯒꯤ ꯃꯨꯁꯤꯟ ꯃꯨꯅ ꯀꯅꯥꯅꯣ ꯑꯃ ꯃꯃꯥꯏꯅ ꯂꯩꯈꯥꯗ ꯑꯣꯟꯗꯨꯅ ꯇꯞꯅ ꯇꯞꯅ ꯅꯨꯃꯤꯠ ꯌꯨꯡꯕꯤ ꯀꯨꯝꯊꯔꯛꯄꯗꯧꯅ ꯀꯨꯝꯊꯔꯛꯂꯤ꯫ ꯃꯨꯁꯤꯟ ꯃꯨꯔꯕ ꯃꯤꯒꯤ ꯃꯑꯣꯡ ꯃꯥꯟꯕ ꯁꯛꯇꯝ ꯑꯃꯅ ꯅꯨꯃꯤꯠ ꯌꯨꯡꯕꯤꯅ ꯀꯨꯝꯊꯔꯛꯄꯒꯨꯝ ꯃꯀꯣꯛꯅ ꯂꯩꯃꯥꯏꯗ ꯑꯣꯟꯊꯔꯒ ꯃꯨꯁꯤꯟ ꯃꯨꯅ ꯃꯔꯦꯡ ꯃꯔꯦꯡ ꯀꯨꯝꯊꯔꯛꯄ ꯑꯗꯨ ꯎꯕꯗ ꯈꯥꯕꯗꯤ ꯁ꯭ꯋꯥꯏ ꯂꯥꯎꯈ꯭ꯔꯦ꯫ ꯃꯌꯨꯝ ꯌꯧꯅꯅꯕ ꯆꯦꯜꯍꯧꯔꯁꯤꯔꯥ ꯍꯥꯏꯅ ꯐꯥꯎꯕ ꯈꯜꯂꯤꯕꯅꯤ, ꯃꯍꯥꯛ ꯉꯁꯤ ꯁꯤꯒꯗꯧꯔꯤꯕ꯭ꯔꯥ ꯍꯥꯏꯗꯨꯅ꯫ ꯃꯇꯝ ꯑꯗꯨꯗ ꯀꯨꯝꯊꯔꯛꯂꯤꯕ ꯑꯗꯨꯅ ꯈꯥꯕꯒꯤ ꯃꯃꯥꯡꯗ ꯐꯝꯂꯒ, "ꯀꯔꯤꯒꯤꯅꯣ ꯅꯍꯥꯛꯅ ꯑꯩꯕꯨ ꯀꯧꯔꯤꯕꯁꯦ?" ꯍꯥꯏꯗꯨꯅ ꯍꯪꯉꯛꯂꯤ꯫ ꯃꯇꯝ ꯑꯗꯨꯗ ꯈꯥꯕꯅ, "ꯍꯥꯏ, ꯅꯪꯒ ꯑꯩꯒ ꯂꯣꯏꯅꯔꯛꯂꯤꯕꯁꯤ ꯐꯅ ꯀꯨꯏꯔꯦ꯫ ꯑꯗꯨꯅ ꯅꯪꯁꯨ ꯅꯪꯒꯤ ꯅꯥꯍꯟꯐꯝꯗ ꯍꯟꯈ꯭ꯔꯣ, ꯑꯩꯁꯨ ꯑꯩꯒꯤ ꯏꯍꯟꯐꯝꯗ ꯍꯟꯈ꯭ꯔꯒꯦ꯫ ꯏꯕꯥꯅꯤ ꯉꯁꯤꯗꯒꯤ ꯈꯥꯏꯅꯔꯁꯤ꯫ ꯅꯪꯁꯨ ꯅꯪꯒꯤ ꯊꯣꯛꯄ ꯆꯠꯈ꯭ꯔꯣ, ꯑꯩꯁꯨ ꯑꯩꯒꯤ ꯊꯣꯛꯄ ꯆꯠꯈ꯭ꯔꯒꯦ꯫ ꯃꯗꯨꯒꯤꯗꯃꯛ ꯅꯪꯕꯨ ꯈꯥꯏꯅꯅꯕꯒꯤꯗꯃꯛꯇ ꯑꯩ ꯂꯥꯛꯂꯤꯕꯅꯤ꯫" ꯑꯗꯨꯝꯅ ꯍꯥꯏꯔꯨꯕꯗ ꯈꯥꯕꯒꯤ ꯃꯃꯥꯡꯗ ꯂꯩꯔꯤꯕ ꯃꯨꯁꯤꯟ ꯃꯨꯕ ꯂꯥꯏꯃꯨ ꯑꯗꯨꯅ ꯌꯥꯝꯅ ꯍꯧꯅ ꯍꯧꯅ ꯅꯣꯛꯂꯒ ꯑꯃꯥꯏꯕ ꯈꯥꯕꯗ ꯑꯣꯟꯁꯤꯜꯂꯛꯇꯨꯅ, "ꯅꯍꯥꯛꯅ ꯑꯩ ꯑꯁꯤꯕꯨ ꯀꯔꯤꯅꯤ ꯍꯥꯏꯅ ꯈꯟꯕꯒꯦ? ꯅꯍꯥꯛꯅ ꯁꯥꯟꯅꯅꯤꯡꯕ ꯃꯇꯝꯗꯅ ꯍꯦꯛꯇꯃꯛ ꯁꯥꯟꯅꯕ, ꯑꯗꯨꯒ ꯁꯥꯟꯅꯅꯤꯡꯉꯛꯇ꯭ꯔꯕ ꯃꯇꯝꯗꯅ ꯍꯦꯛꯇꯃꯛ ꯂꯣꯏꯁꯤꯟꯒꯦ ꯍꯥꯏꯕꯗ ꯑꯩꯅ ꯌꯥꯒꯗꯕ ꯃꯥꯟꯕ꯭ꯔꯥ? ꯅꯍꯥꯛꯅ ꯈꯪꯒꯗꯕꯗꯤ ꯅꯪꯒ ꯑꯩꯒꯁꯦ ꯀꯅꯥꯅ ꯍꯦꯟꯅ ꯃꯄꯥꯡꯒꯜ ꯀꯟꯕꯒꯦ ꯍꯥꯏꯕꯗꯣ ꯅꯪ ꯅꯤꯡꯁꯤꯡꯉꯨ꯫ ꯅꯪꯕꯨꯁꯨ ꯑꯩꯅ ꯈꯨꯗꯛ ꯑꯁꯤꯗ ꯍꯥꯠꯇꯣꯛꯇꯨꯅ ꯄꯨꯈꯤꯕ ꯉꯝꯃꯤ꯫ ꯑꯗꯨꯕꯨ ꯑꯩ ꯇꯧꯔꯣꯏ꯫ ꯅꯍꯥꯛꯅ ꯑꯩꯒꯤ ꯆꯥꯛꯊꯥꯛ ꯅꯨꯃꯤꯠ ꯈꯨꯗꯤꯡꯒꯤ ꯆꯍꯤ 3 ꯊꯥꯛꯇꯨꯅ ꯑꯩꯕꯨ ꯌꯣꯛꯀꯗꯕꯅꯤ꯫ ꯑꯗꯨꯒ ꯅꯍꯥꯛꯅ ꯄꯥꯝꯕ ꯊꯕꯛ ꯈꯨꯗꯤꯡꯃꯛ ꯑꯩꯅꯁꯨ ꯄꯥꯡꯊꯣꯛꯀꯅꯤ꯫ ꯃꯇꯝ ꯑꯗꯨ ꯌꯧꯗ꯭ꯔꯤꯕ ꯐꯥꯎꯕꯗꯤ ꯑꯩꯕꯨ ꯂꯣꯏꯁꯤꯟꯅꯕꯒꯤ ꯋꯥ ꯍꯥꯏꯔꯛꯀꯅꯨ꯫" ꯑꯁꯨꯝꯅ ꯍꯥꯏꯔꯝꯂꯒ ꯂꯥꯏꯃꯨ ꯑꯗꯣ ꯆꯠꯈꯤꯒꯦ ꯇꯧꯔꯛꯄꯗ ꯈꯥꯕꯅ, "ꯏꯌꯥ, ꯑꯩꯉꯣꯟꯗꯒꯁꯨ ꯇꯝꯀꯥ ꯇꯧꯔꯤꯅꯤ, ꯅꯪ ꯈꯪꯒꯅꯤ" ꯍꯥꯏꯔꯝꯂꯒ ꯃꯍꯥꯛꯀꯤ ꯃꯃꯥꯡꯗ ꯂꯩꯔꯤꯕ ꯃꯍꯥꯛꯅ ꯄꯨꯗꯨꯅ ꯂꯥꯛꯂꯤꯕ ꯑꯉꯥꯡꯕ ꯁꯤꯟꯗꯨꯔ ꯑꯗꯨꯗ ꯃꯍꯥꯛꯅ ꯂꯩꯋꯥ ꯑꯃ ꯁꯣꯜꯂꯒ ꯃꯨꯁꯤꯟ ꯃꯨꯅ ꯎ ꯑꯗꯨꯒꯤ ꯃꯊꯛꯇ ꯀꯥꯈꯠꯈ꯭ꯔꯤꯕ ꯑꯗꯨꯗ ꯃꯍꯥꯛꯅ ꯆꯥꯏꯈꯠꯂꯤ꯫ ꯑꯗꯨꯝꯅ ꯇꯧꯔꯛꯄꯗꯨꯗ ꯎ ꯑꯗꯨꯒꯤ ꯃꯊꯛꯇ ꯐꯅꯌꯥꯝ ꯋꯥꯡꯅ ꯀꯥꯈꯠꯂꯨꯔꯕ ꯃꯨꯁꯤꯟ ꯃꯨꯕ ꯁꯛꯇꯝ ꯑꯗꯨꯅ ꯆꯣꯡꯊꯔꯛꯂꯒ ꯈꯥꯕꯒꯤ ꯊꯥꯖꯤꯟꯗ ꯐꯝꯗꯨꯅ ꯂꯩꯈ꯭ꯔꯦ꯫ ꯈꯣꯡꯒ꯭ꯔꯥꯏ ꯆꯠꯂꯒ ꯐꯝꯂꯤꯕ꯭ꯔꯥ, ꯅꯠꯇ꯭ꯔꯒꯅ ꯈꯨꯗꯨ ꯈꯨꯗꯨ ꯀꯨꯜꯂꯒ ꯐꯝꯂꯤꯕ꯭ꯔꯥ ꯈꯪꯗꯦ, ꯃꯇꯨꯝ ꯇꯥꯁꯜꯂꯒ ꯃꯨꯁꯤꯟ ꯃꯨꯅ ꯃꯩꯈꯨ ꯀꯥꯗꯨꯅ ꯐꯝꯂꯤ꯫ ꯍꯧꯖꯤꯛ ꯈꯥꯕ ꯂꯦꯡꯕ ꯑꯣꯠꯄ ꯑꯃꯠꯇ ꯉꯝꯈꯤꯗ꯭ꯔꯦ꯫ ꯍꯨꯃꯥꯡ ꯑꯅꯞꯄꯤ ꯀꯥꯡꯉꯛꯂꯤ꯫ ꯃꯍꯥꯛꯅ ꯉꯝꯂꯤꯕ ꯍꯥꯏꯕꯕꯨ ꯀꯟꯅ ꯀꯟꯅ ꯂꯥꯎꯕ ꯑꯁꯤ ꯈꯛꯇꯅꯤ꯫ ꯃꯇꯝ ꯑꯗꯨꯗ ꯈꯥꯕꯅ, "ꯅꯪꯅ ꯉꯝꯂꯒꯅ ꯑꯩꯕꯨ ꯍꯥꯠꯂꯣ, ꯑꯩꯅ ꯉꯝꯂꯒꯅ ꯅꯪꯕꯨ ꯅꯝꯁꯤꯜꯂꯒꯦ" ꯍꯥꯏꯗꯨꯅ ꯃꯈꯣꯏ ꯑꯅꯤꯗꯣ ꯌꯥꯝꯅ ꯀꯟꯅ ꯃꯨꯛꯅꯔꯛꯂꯤ꯫ ꯑꯗꯨꯝꯅ ꯃꯨꯛꯅꯔꯛꯄ ꯑꯗꯨꯗ ꯂꯥꯏꯃꯨ ꯑꯗꯨꯅ ꯈꯥꯕꯕꯨ ꯂꯥꯛꯁꯤꯟꯕ ꯍꯦꯜꯂꯛꯈꯤ꯫ ꯃꯁꯤꯗꯒꯤꯗꯤ ꯈꯥꯕꯅ ꯌꯥꯔꯔꯣꯏ ꯍꯥꯏꯔꯗꯨꯅ ꯂꯥꯏꯃꯨ ꯑꯗꯨꯗ, "ꯐꯔꯦ, ꯑꯩ ꯅꯪꯅ ꯍꯥꯏꯕꯗꯨ ꯌꯥꯔꯒꯦ꯫ ꯅꯪꯕꯨ ꯑꯩꯅ ꯆꯍꯤ 3 ꯁꯨꯡꯁꯣꯏ ꯁꯣꯏꯗꯅ ꯁꯥꯟꯅꯔꯒꯅꯤ꯫ ꯑꯩꯕꯨ ꯊꯥꯗꯣꯛꯎ" ꯍꯥꯏꯔꯛꯄꯗꯒꯤ ꯂꯥꯏꯃꯨ ꯑꯗꯨꯅ ꯈꯥꯕꯕꯨ ꯂꯥꯛꯇꯨꯅ ꯂꯪꯊꯣꯔꯛꯈꯤ꯫ ꯑꯗꯨꯝꯅ ꯂꯥꯛꯇꯨꯅ ꯂꯪꯊꯣꯔꯛꯄꯗ ꯈꯥꯕ ꯃꯍꯥꯛ ꯌꯥꯝꯅ ꯁꯥꯊꯤꯅ ꯂꯣꯡꯈ꯭ꯔꯥꯛ ꯂꯣꯡꯅ ꯇꯨꯗꯨꯅ ꯂꯩꯃꯥꯏꯗ ꯁꯨꯇꯦꯛ ꯉꯥꯇꯦꯛ ꯇꯥꯔꯤ꯫ ꯍꯤꯞꯂꯝꯕ ꯈꯥꯕꯅ ꯋꯥꯡꯅ ꯄꯥꯏꯈꯠꯂꯒ ꯁ꯭ꯔꯣꯠ ꯁ꯭ꯔꯣꯠ ꯂꯥꯛꯇꯨꯅ ꯆꯦꯟꯊꯨꯔꯒ ꯇꯨꯕ ꯑꯗꯨꯗ ꯈꯥꯕ ꯐꯅꯌꯥꯝ ꯊꯤꯅ ꯁꯣꯛꯈꯤ꯫ ꯃꯁꯤꯗꯒꯤꯗꯤ ꯈꯥꯕꯗꯣ ꯃꯌꯨꯝꯂꯣꯝꯗ ꯑꯗꯨꯃꯛ ꯍꯟꯈ꯭ꯔꯦ꯫ ꯀꯔꯤꯁꯨ ꯍꯥꯏꯔꯝꯗ꯭ꯔꯤ꯫ ꯂꯥꯏꯃꯨ ꯑꯗꯨꯁꯨ ꯎ ꯑꯗꯨꯒꯤ ꯃꯊꯛꯇ ꯀꯥꯈꯠꯈꯤ꯫ ꯑꯁꯨꯝꯅ ꯇꯧꯗꯨꯅ ꯈꯥꯕꯅ ꯂꯥꯏꯃꯨ ꯑꯗꯨꯕꯨ ꯃꯍꯥꯛꯅ ꯈꯪꯖ ꯍꯩꯖꯕ ꯂꯩꯋꯥ ꯃꯟꯇ꯭ꯔ ꯀꯌꯥ ꯁꯣꯟꯗꯨꯅ ꯂꯣꯏꯁꯤꯟꯅꯕ ꯍꯣꯠꯅꯔꯕꯁꯨ ꯎꯄꯥꯏ ꯂꯩꯇꯕꯗꯒꯤ ꯆꯍꯤ 3 ꯃꯍꯥꯛꯀꯤ ꯆꯥꯛꯊꯥꯛ ꯄꯤꯗꯨꯅ ꯁꯥꯟꯅꯕꯗ ꯇꯥꯈꯤ꯫ ꯃꯇꯧ ꯑꯁꯨꯝꯅ ꯈꯥꯕꯅ ꯂꯥꯏꯃꯨ ꯑꯗꯨꯕꯨ ꯆꯍꯤ 3 ꯆꯨꯞꯅ ꯁꯥꯟꯅꯈꯤ, ꯑꯗꯨꯕꯨ ꯂꯥꯏꯃꯨ ꯑꯗꯣ ꯃꯍꯥꯛꯅ ꯀꯩꯗꯧꯅꯨꯡꯗ ꯑꯃꯨꯛꯇ ꯐꯥꯎꯕꯗꯤ ꯁꯤꯖꯤꯟꯅꯈꯤꯗ꯭ꯔꯤ꯫ ꯑꯁꯨꯝꯅ ꯇꯧꯗꯨꯅ ꯈꯥꯕꯅ ꯃꯨꯈꯤꯒ ꯇꯥꯟꯅꯔꯕ ꯃꯇꯨꯡꯗ ꯃꯨꯈꯤꯅꯁꯨ ꯃꯍꯥꯛꯀꯤ ꯈꯪꯖ ꯍꯩꯖꯕ ꯂꯩꯋꯥ ꯃꯟꯇ꯭ꯔ ꯑꯃꯗꯤ ꯃꯍꯥꯛꯀꯤ ꯋꯥꯈꯜꯂꯣꯟ ꯀꯌꯥ ꯑꯃ ꯄꯨꯊꯣꯔꯛꯄꯗꯒꯤ ꯆꯍꯤ 3 ꯐꯥꯗ꯭ꯔꯤꯉꯩ ꯆꯍꯤ 2ꯒ ꯊꯥ 8-9 ꯁꯨꯖꯤꯜꯂꯛꯄꯗ ꯂꯥꯏꯃꯨ ꯑꯗꯣ ꯅꯝꯗꯨꯅ ꯃꯨꯈꯤ ꯑꯃꯗꯤ ꯈꯥꯕꯒ ꯇꯧꯗꯨꯅ ꯂꯥꯏ ꯑꯗꯣ ꯂꯣꯏꯁꯤꯟꯈꯤ꯫ ꯃꯁꯤꯗꯒꯤꯗꯤ ꯈꯥꯕꯗꯣ ꯃꯁꯤꯒꯨꯝꯕ ꯊꯕꯛꯁꯤ ꯑꯃꯨꯛ ꯍꯟꯅ ꯇꯧꯕ ꯌꯥꯕ ꯅꯠꯇꯦ ꯍꯥꯏꯗꯨꯅ ꯃꯍꯥꯛ ꯊꯕꯛ ꯑꯗꯨꯗꯒꯤ ꯑꯃꯨꯛ ꯍꯟꯅ ꯇꯧꯈꯤꯗ꯭ꯔꯤ꯫ ꯃꯇꯧ ꯑꯁꯨꯝꯅ ꯈꯥꯕꯁꯨ ꯃꯁꯥꯗ ꯇꯤꯟꯌꯦꯠ ꯂꯥꯏꯌꯦꯠꯂꯝꯕꯗꯣ ꯄꯨꯡꯀꯣꯛ ꯀꯣꯛꯆꯗꯨꯅ ꯃꯍꯧꯁꯥꯒꯤ ꯄꯨꯟꯁꯤꯗ ꯂꯩꯈ꯭ꯔꯤ꯫ ꯑꯗꯨꯒ ꯃꯍꯥꯛꯅ ꯁꯟꯖꯣꯏꯕꯨ ꯍꯦꯛ ꯎꯕ ꯈꯨꯗꯤꯡꯒꯤ ꯁꯟꯖꯣꯏꯗ ꯅꯤꯡꯊꯤꯅ ꯀꯧꯕ ꯉꯥꯡꯕ ꯑꯃꯗꯤ ꯀꯔꯝ ꯀꯔꯝ ꯄꯥꯜꯂꯤ ꯍꯥꯏꯗꯨꯅ ꯐꯖꯅ ꯅꯤꯡꯊꯤꯅ ꯂꯣꯏꯅꯕꯤꯈꯤ꯫ ꯁꯟꯖꯣꯏꯁꯨ ꯈꯥꯕꯅ ꯑꯗꯨꯝꯅ ꯗ꯭ꯔꯣ ꯗ꯭ꯔꯣ ꯇꯧꯔꯛꯂꯕꯅꯤꯅ, "ꯃꯥꯃꯗ ꯑꯩꯅ ꯐꯨꯈꯤ ꯆꯩꯈꯤꯕ ꯇꯧꯈꯤꯕꯗꯨ ꯁꯥꯎꯅꯤꯡꯕꯗꯒꯤ ꯄꯪꯇꯧ ꯇꯧꯈꯤꯕꯅꯤ, ꯑꯩꯕꯨ ꯉꯥꯛꯄꯤꯌꯨ" ꯍꯥꯏꯗꯨꯅ ꯃꯈꯣꯏ ꯑꯅꯤꯗꯣ ꯆꯝꯊꯣꯛꯅꯈꯤ꯫ ꯃꯇꯧ ꯑꯁꯨꯝꯅ ꯃꯈꯣꯏ ꯑꯅꯤ ꯏꯪꯅ ꯆꯤꯛꯅ ꯅꯨꯡꯉꯥꯏ ꯌꯥꯏꯐꯅ ꯄꯥꯟꯈ꯭ꯔꯦ꯫ ꯋꯥꯔꯤ ꯑꯁꯤ ꯃꯇꯥꯡ ꯑꯁꯤꯗ ꯂꯣꯏꯁꯤꯟꯖꯔꯤ꯫ ꯋꯥꯔꯤ ꯑꯁꯤ ꯄꯥꯊꯣꯛꯆꯔꯛꯄ ꯃꯇꯝꯗ ꯁꯣꯏꯈꯤꯕ ꯂꯥꯟꯈꯤꯕ ꯑꯔꯥꯟ ꯑꯍꯨꯏ ꯌꯥꯎꯔꯕꯁꯨ ꯇꯥꯕꯤꯔꯤꯕ ꯄꯨꯝꯅꯃꯛꯅ ꯄꯨꯛꯆꯦꯜ ꯆꯥꯎꯅ ꯉꯥꯛꯄꯤꯒꯅꯤ꯫ ꯃꯌꯥꯝꯕꯨ ꯑꯔꯣꯏꯕꯗ ꯑꯃꯨꯛꯀ ꯍꯟꯅ ꯈꯨꯔꯨꯝꯖꯔꯤ꯫